ꯃꯌꯥꯝ ꯄꯨꯝꯅꯃꯛꯄꯨ ꯁꯟꯖꯤꯠ ꯁꯔꯃꯅ ꯇꯔꯥꯝꯅ ꯑꯣꯛꯆꯔꯤ꯫ ꯃꯨꯚꯤ ꯁ꯭ꯇꯣꯔꯤ ꯃꯅꯤꯄꯨꯔꯅ ꯉꯁꯤ ꯑꯃꯨꯛ ꯄꯨꯗꯨꯅ ꯂꯥꯛꯆꯔꯤꯕꯁꯤ ꯁꯤ-ꯍꯜꯛꯀꯤ ꯏꯄꯤꯁꯣꯗ 6ꯅꯤ꯫ ꯍꯧꯖꯤꯛ ꯐꯥꯎꯕꯗ ꯔꯤꯂꯤꯁ ꯇꯧꯈ꯭ꯔꯕ, ꯍꯥꯏꯕꯗꯤ ꯏꯄꯤꯁꯣꯗ 5 ꯐꯥꯎꯕꯒꯤ ꯑꯦꯛꯁꯄ꯭ꯂꯦꯅꯦꯁꯟꯒꯤ ꯚꯤꯗꯤꯑꯣꯗꯤ ꯑꯩꯒꯤ ꯆꯦꯅꯦꯜ ꯑꯁꯤꯗ ꯃꯃꯥꯡꯗꯒꯤ ꯂꯩꯈ꯭ꯔꯕꯅꯤ꯫ ꯀꯅꯥꯒꯨꯝꯕꯅ ꯃꯃꯥꯡꯒꯤ ꯏꯄꯤꯁꯣꯗꯁꯤꯡꯒꯤ ꯑꯦꯛꯁꯄ꯭ꯂꯦꯅꯦꯁꯟꯒꯤ ꯚꯤꯗꯤꯑꯣ ꯌꯦꯡꯕꯤꯗꯕ ꯌꯥꯎꯔꯒꯗꯤ ꯚꯤꯗꯤꯑꯣ ꯑꯁꯤꯒꯤ ꯗꯤꯁꯀ꯭ꯔꯤꯞꯁꯟꯗ ꯂꯤꯡꯛ ꯄꯤꯊꯣꯛꯆꯔꯝꯒꯦ, ꯃꯗꯨꯗ ꯆꯪꯂꯒ ꯌꯦꯡꯕꯤꯌꯨ ꯍꯥꯏꯕ ꯋꯥꯐꯝ ꯊꯝꯖꯔꯤ꯫ ꯐꯔꯦ ꯃꯌꯥꯝ, ꯑꯩ ꯍꯧꯖꯤꯛ ꯁꯦꯔꯤꯁ ꯑꯁꯤꯒꯤ ꯋꯥꯔꯤ ꯂꯤꯕ ꯍꯧꯖꯔꯒꯦ꯫ ꯑꯩꯅ ꯍꯥꯏꯕꯗ ꯁꯣꯏꯈꯤꯕ ꯂꯥꯟꯈꯤꯕ ꯑꯃꯗꯤ ꯆꯤꯊꯍꯧꯕ ꯌꯥꯎꯕ ꯃꯇꯝꯗ ꯃꯌꯥꯝꯗ ꯉꯥꯛꯄꯤꯌꯨ ꯍꯥꯏꯕ ꯋꯥꯐꯝ ꯊꯝꯖꯔꯤ꯫ ꯁꯦꯔꯤꯁ ꯑꯁꯤꯒꯤ ꯋꯥꯔꯤ ꯂꯤꯕ ꯍꯧꯗ꯭ꯔꯤꯉꯩ ꯐꯥꯏꯇꯣ ꯂꯥꯏꯐ ꯀꯝꯄꯅꯤꯒꯤ ꯃꯒꯨꯟ ꯂꯩꯔꯕ ꯄ꯭ꯔꯗꯛꯁꯤꯡꯒꯤ ꯃꯔꯝꯗ ꯈꯔ ꯈꯪꯃꯤꯟꯅꯈꯤꯁꯤ꯫ ꯂꯥꯡꯃꯩꯊꯦꯛ ꯃꯊꯛ ꯂꯩꯀꯥꯏ ꯍꯥꯏꯔꯤꯕ ꯃꯐꯝ ꯑꯗꯨꯗ ꯑꯩꯈꯣꯏꯒꯤ ꯍꯥꯔꯠ ꯄꯦꯁꯦꯟ, ꯑꯩꯒꯤ ꯅꯥꯀꯟꯗ ꯂꯩꯕꯤꯔꯤꯕ ꯏꯆꯜ ꯑꯁꯤꯒꯤ ꯏꯆꯥꯅꯨꯄꯥ ꯑꯇꯣꯝꯕ ꯇꯣꯝꯊꯤꯟ ꯍꯥꯏꯔꯤꯕ ꯑꯉꯥꯡ ꯑꯁꯤ ꯑꯩꯈꯣꯏ ꯍꯥꯔꯠꯇ 4.2 mm ꯍꯣꯗꯨꯅ ꯑꯩꯈꯣꯏ ꯂꯩꯔꯝꯕ, ꯑꯗꯣ ꯗꯣꯛꯇꯔꯁꯤꯡꯅ ꯑꯣꯄꯔꯦꯁꯟ ꯇꯧꯔꯁꯤ ꯍꯥꯏꯅ ꯃꯇꯝ ꯊꯥꯗꯨꯅ ꯂꯩꯔꯕ ꯑꯗꯨꯒꯨꯝꯕ ꯑꯉꯥꯡ ꯑꯁꯤ ꯍꯥꯏꯔꯤꯕ ꯑꯩꯈꯣꯏꯒꯤ ꯐꯥꯏꯇꯣ ꯂꯥꯏꯐ ꯅꯦꯆꯔꯦꯜ ꯁꯦꯜ ꯑꯁꯤꯅ ꯂꯥꯌꯦꯡ ꯄꯊꯥꯞ ꯆꯠꯊꯕꯗꯒꯤ ꯍꯧꯖꯤꯛ ꯐꯗꯨꯅ ꯌꯥꯝꯅ ꯍꯧꯖꯤꯛ ꯏꯝꯄ꯭ꯔꯨꯞ ꯑꯣꯏꯔꯕ ꯑꯗꯨꯒꯨꯝꯂꯕ ꯃꯐꯝ ꯑꯗꯨꯅꯤ꯫ ꯍꯧꯖꯤꯛ ꯑꯉꯥꯡꯁꯤꯒꯤ ꯍꯥꯟꯅ ꯑꯩꯈꯣꯏꯒꯤ ꯁꯦꯜ ꯑꯁꯤꯅ ꯆꯥꯗ꯭ꯔꯤꯉꯩ ꯃꯃꯥꯡ ꯑꯃꯗꯤ ꯆꯥꯔꯕ ꯃꯇꯨꯡꯗ ꯃꯗꯨꯒꯤ ꯐꯪꯉꯛꯄ ꯔꯤꯌꯦꯛꯁꯟ ꯀꯥꯟꯅꯕꯗꯨ ꯃꯃꯥꯗꯒꯤ ꯈꯔ ꯇꯥꯃꯤꯟꯅꯁꯤ꯫ ꯑꯩꯒꯤ ꯏꯆꯥꯁꯦ ꯍꯧꯖꯤꯛ ꯁ꯭ꯀꯥꯏ ꯍꯣꯁꯄꯤꯇꯥꯜꯗ ꯂꯥꯌꯦꯡꯖꯕꯅꯤ꯫ ꯃꯥꯁꯦ ꯑꯣꯄꯔꯦꯁꯟ ꯇꯧꯁꯦꯅ ꯍꯥꯏ꯫ ꯑꯣꯄꯔꯦꯁꯟ ꯇꯧꯁꯦ ꯍꯥꯏꯕꯁꯦ ꯑꯩꯅ ꯑꯉꯥꯡ ꯑꯣꯏꯃꯗꯤ ꯑꯩꯅ ꯈꯔ ꯂꯩꯔꯒ ꯇꯧꯒꯦꯅ ꯈꯜꯂꯒ ꯑꯩ ꯁꯨꯝ ꯂꯩꯕꯗꯒꯤ ꯐꯥꯏꯇꯣꯂꯥꯏꯐꯁꯦ ꯊꯦꯡꯅꯕꯗꯒꯤ ꯐꯥꯏꯇꯣꯂꯥꯏꯐꯀꯤ ꯍꯤꯗꯥꯛꯁꯦ ꯄꯤꯖꯔꯒ ꯑꯩꯒꯤ ꯏꯆꯥꯁꯦ ꯅꯥꯕ ꯐꯔꯦ꯫ ꯀꯔꯤꯝꯇ ꯇꯧꯗ꯭ꯔꯦ꯫ ꯍꯥꯟꯅꯗꯤ ꯁꯥꯟꯅꯕꯗ ꯑꯣꯏꯁꯅꯨ, ꯑꯃꯗ ꯑꯣꯏꯁꯅꯨ, ꯃꯆꯤꯟꯕꯥꯟ ꯃꯨꯁꯟꯗꯅ, ꯈꯨꯖꯤꯟ ꯃꯨꯁꯜꯂꯛꯇꯅ, ꯌꯥꯝ ꯋꯥꯅ ꯑꯍꯤꯡ ꯀꯌꯥ ꯇꯨꯝꯗꯅ, ꯑꯗꯒꯤ ꯁꯣꯔ ꯐꯨꯟꯒꯠꯂꯛꯇꯅ, ꯑꯩꯒꯤ ꯍꯤꯗꯥꯛꯁꯦ ꯊꯦꯡꯅꯕꯗ ꯍꯤꯗꯥꯛꯁꯦ ꯄꯤꯖꯔ ꯃꯇꯨꯡꯗꯗꯤ ꯑꯩꯈꯣꯏ ꯇꯨꯝꯕ ꯍꯥꯏꯔꯣ ꯑꯗꯨꯝ ꯐꯖꯅ ꯇꯨꯝꯃꯦ꯫ ꯆꯥꯕ ꯊꯛꯄ, ꯁꯥꯟꯅꯕ ꯈꯣꯠꯅꯕꯗ ꯑꯗꯨꯝ ꯑꯀꯥꯏꯕ ꯀꯔꯤꯝꯇ ꯂꯩꯇ꯭ꯔꯦ꯫ ꯀꯔꯤꯒꯨꯝꯕ ꯄ꯭ꯔꯣꯕ꯭ꯂꯦꯝ ꯑꯝꯇ ꯂꯩꯇꯗꯅ ꯃꯥ ꯍꯧꯖꯤꯛ ꯌꯥꯝ ꯅꯨꯡꯉꯥꯏꯅꯁꯨ ꯂꯩꯔꯦ, ꯑꯩꯁꯨ ꯑꯗꯨꯝ ꯅꯨꯡꯉꯥꯏꯅ ꯂꯩꯔꯦ ꯍꯥꯏꯇꯥꯔꯦ꯫ ꯆꯥꯕꯁꯦ ꯍꯧꯖꯤꯛꯀꯤ ꯁꯤꯒꯤ ꯐꯥꯏꯇꯣ ꯂꯥꯏꯐ ꯅꯦꯆꯔꯦꯜ ꯁꯦꯜꯁꯦ ꯊꯥ ꯀꯌꯥ ꯁꯨꯕꯤꯔꯦ ꯑꯉꯥꯡꯒꯤ ꯄꯤꯖꯕꯤꯔꯛꯄꯁꯦ? ꯍꯟꯗꯛꯀ ꯊꯥ 2 ꯁꯨꯔꯦ꯫ ꯃꯥꯁꯦ ꯊꯥ 3ꯅꯦꯕ ꯆꯥꯒꯗꯕ ꯃꯇꯝꯁꯦ꯫ ꯍꯧꯖꯤꯛꯁꯦ ꯊꯥ 1 ꯄꯨꯔꯥ ꯋꯥꯠꯂꯤꯀꯣ꯫ ꯋꯥꯠꯂꯤ꯫ ꯊꯥ 1 ꯋꯥꯠꯂꯤꯁꯤꯗ ꯑꯩꯈꯣꯏ ꯑꯁꯨꯛꯀꯤ ꯃꯇꯤꯛ ꯐꯔꯕꯅꯦꯕ꯫ ꯑꯗꯨ ꯊꯥ 1ꯒ ꯆꯥꯁꯤꯜꯂꯒꯗꯤ ꯑꯗꯨꯝ ꯀ꯭ꯌꯣꯔ ꯑꯣꯏꯕꯒꯤ ꯆꯥꯟꯁ ꯌꯥꯝ ꯋꯥꯡꯉꯦꯅ ꯑꯩꯈꯣꯏꯅꯁꯨ ꯂꯧꯖꯩꯀꯣ꯫ ꯃꯈꯥ ꯇꯥꯕ ꯍꯦꯟꯅ ꯑꯀꯨꯞꯄ ꯃꯔꯣꯜꯒꯤꯗꯃꯛ ꯄꯤꯖꯔꯤꯕ ꯅꯝꯕꯔ ꯑꯁꯤꯗ ꯄꯥꯎ ꯐꯥꯎꯕꯤꯌꯨ ꯑꯃꯗꯤ ꯇꯥꯟꯅꯕꯤꯌꯨ꯫ ꯁꯦꯔꯤꯁ ꯑꯁꯤꯒꯤ ꯑꯍꯥꯟꯕ ꯁꯤꯟꯃꯛꯇꯗ ꯎꯕ ꯐꯪꯂꯤꯕꯁꯤ ꯃꯃꯥꯡꯒꯤ ꯁꯦꯔꯤꯁꯁꯤꯡꯗ ꯊꯣꯛꯈ꯭ꯔꯕ ꯊꯧꯗꯣꯛꯁꯤꯡ ꯍꯟꯒꯠꯇꯨꯅ ꯑꯩꯈꯣꯏꯗ ꯑꯃꯨꯛ ꯎꯍꯜꯂꯤ꯫ ꯁꯤ-ꯍꯜꯛꯀꯤ ꯀꯖꯟ ꯑꯣꯏꯔꯤꯕ ꯕ꯭ꯔꯨꯁꯅ ꯍꯥꯏꯈꯤꯕꯅꯤ, "ꯅꯪꯒꯤ ꯕ꯭ꯂꯗ ꯁꯦꯝꯄꯜꯁꯤꯡ ꯑꯁꯤ ꯀꯅꯥꯒꯨꯝꯕ ꯃꯤꯐꯠꯇꯁꯤꯡꯅ ꯐꯪꯈꯤꯕ ꯇꯥꯔꯕꯗꯤ ꯃꯁꯤꯅ ꯁꯪꯁꯥꯔ ꯑꯁꯤꯗ ꯑꯃꯥꯡ ꯑꯇꯥ ꯀꯌꯥ ꯑꯃ ꯊꯣꯛꯍꯜꯂꯛꯀꯅꯤ꯫ ꯃꯔꯝ ꯑꯁꯤꯅ ꯁꯦꯝꯄꯜ ꯑꯁꯤ ꯃꯥꯡꯍꯟꯗꯕ ꯌꯥꯗꯦ" ꯍꯥꯏꯗꯨꯅ ꯕ꯭ꯂꯗ ꯁꯦꯝꯄꯜꯁꯤꯡ ꯑꯁꯤ ꯂꯣꯏꯅ ꯃꯥꯡꯍꯟꯈꯤꯕꯅꯤ꯫ ꯒꯦꯡꯁꯇꯔ ꯀꯥꯡꯕꯨ ꯑꯃꯅꯁꯨ ꯁꯤ ꯍꯛꯇ ꯑꯦꯇꯦꯛ ꯇꯧꯁꯤꯟꯗꯨꯅ ꯃꯆꯤꯟ ꯇꯨꯝꯅꯕ ꯗꯤꯚꯥꯏꯁ ꯑꯃ ꯁꯤꯖꯤꯟꯅꯗꯨꯅ ꯀꯔꯤꯒꯨꯝꯕ ꯏꯟꯖꯦꯛꯁꯟ ꯑꯃ ꯀꯥꯞꯁꯤꯟꯅꯕꯁꯨ ꯍꯣꯠꯅꯈꯤꯕꯅꯤ꯫ ꯑꯗꯨꯕꯨ ꯁꯤ ꯍꯛꯀꯤ ꯀꯜꯂꯕ ꯎꯟꯁꯥ ꯑꯁꯤ ꯐꯥꯎꯗꯠꯄ ꯉꯝꯈꯤꯗꯕꯅꯤ꯫ ꯃꯁꯤꯗꯒꯤ ꯃꯈꯣꯏꯅ ꯁꯤꯖꯤꯟꯅꯔꯤꯕ ꯈꯨꯠꯂꯥꯏ ꯑꯁꯤꯒꯤ ꯅꯤꯗꯜ ꯑꯁꯤ ꯈꯣꯏꯈꯤꯕꯅꯤ꯫ ꯇꯥꯏꯇꯦꯅꯤꯌꯥ ꯀꯧꯕꯤ ꯅꯨꯄꯤ ꯑꯁꯤꯅ ꯁꯤ ꯍꯜꯛ ꯍꯥꯏꯕ ꯃꯤꯡ ꯑꯁꯤꯗ ꯃꯥꯅ ꯍꯥꯟꯅ ꯇ꯭ꯔꯦꯗꯃꯥꯔꯛ ꯇꯧꯈꯤꯕꯗꯒꯤ ꯃꯁꯤꯒꯤ ꯈꯨꯗꯣꯡꯆꯥꯕ ꯂꯧꯗꯨꯅ ꯖꯦꯟꯗ ꯀꯦꯁ ꯊꯥꯡꯒꯠꯂꯛꯈꯤꯕꯅꯤ꯫ ꯃꯁꯤꯗꯒꯤ ꯖꯦꯟꯅ ꯇꯥꯏꯇꯦꯅꯤꯌꯥꯒꯤ ꯃꯅꯥꯛꯇ ꯆꯠꯇꯨꯅ ꯃꯥꯅ ꯇꯧꯔꯤꯕ ꯊꯕꯛꯁꯤꯡ ꯑꯁꯤ ꯂꯦꯞꯅꯅꯕꯁꯨ ꯈꯪꯍꯟꯈꯤꯕꯅꯤ꯫ ꯑꯗꯨꯕꯨ ꯇꯥꯏꯇꯦꯅꯤꯌꯥꯅ ꯌꯥꯈꯤꯗꯦ꯫ ꯃꯁꯤꯗꯒꯤ ꯃꯈꯣꯏ ꯑꯅꯤ ꯀꯣꯔꯠꯇ ꯌꯥꯝꯅ ꯀꯟꯅ ꯀꯦꯁꯁꯨ ꯊꯦꯡꯒꯥꯏꯅꯈꯤꯕꯅꯤ꯫ ꯁꯤ ꯍꯜꯛꯅ ꯃꯥꯏꯊꯤꯒꯗꯕꯒꯤ ꯁꯝꯅꯥꯗ ꯂꯤꯠꯈꯤꯕꯅꯤ꯫ ꯑꯗꯨꯕꯨ ꯃꯥꯅ ꯃꯦꯆꯔ ꯑꯦꯞꯀꯤ ꯈꯨꯠꯊꯥꯡꯗ ꯗꯦꯇꯤꯡ ꯄ꯭ꯔꯣꯐꯥꯏꯜ ꯁꯦꯝꯈꯤꯕꯗ ꯁꯤ ꯍꯜꯛ ꯍꯥꯏꯅ ꯁꯦꯝꯈꯤꯕꯗꯨꯅ ꯃꯔꯝ ꯑꯣꯏꯗꯨꯅ ꯃꯥꯒ ꯗꯦꯠ ꯇꯧꯅꯈꯤꯕ ꯅꯨꯄꯥꯁꯤꯡ ꯑꯗꯨꯅ ꯀꯣꯔꯠꯇ ꯂꯥꯛꯇꯨꯅ ꯃꯈꯣꯏꯒꯤ ꯑꯣꯏꯕ ꯖꯕꯥꯟ ꯄꯤꯕꯗꯒꯤ ꯀꯦꯁ ꯑꯁꯤ ꯃꯥꯅ ꯃꯥꯏ ꯄꯥꯛꯈ꯭ꯔꯦ ꯍꯥꯏꯕꯁꯤꯗꯤ ꯃꯌꯥꯝꯅꯁꯨ ꯃꯃꯥꯡꯗ ꯈꯪꯕꯤꯈ꯭ꯔꯦ꯫ ꯑꯗꯨꯒ ꯁꯤ ꯍꯜꯛꯀꯤꯗꯃꯛ ꯂꯨꯛ ꯀꯧꯕ ꯅꯨꯄꯥ ꯑꯃꯅ ꯃꯥꯒꯤ ꯐꯖꯔꯕ ꯗ꯭ꯔꯦꯁ ꯁꯦꯝꯅꯅꯕꯒꯤꯗꯃꯛꯇ ꯊꯧꯔꯥꯡ ꯀꯌꯥꯁꯨ ꯇꯧꯈꯤ꯫ ꯑꯁꯨꯝꯅ ꯃꯃꯥꯡꯒꯤ ꯏꯄꯤꯁꯣꯗꯁꯤꯡꯗ ꯊꯣꯛꯈ꯭ꯔꯕ ꯊꯧꯗꯣꯛꯁꯤꯡ ꯃꯊꯪ ꯃꯊꯪ ꯑꯣꯏꯅ ꯍꯟꯒꯠꯇꯨꯅ ꯑꯩꯈꯣꯏꯗ ꯎꯍꯜꯂꯕ ꯃꯇꯨꯡꯗ ꯍꯧꯖꯤꯛ ꯑꯃꯨꯛ ꯏꯄꯤꯁꯣꯗ 6ꯀꯤ ꯋꯥꯔꯤ ꯍꯧꯔꯦ꯫ ꯖꯦꯟ ꯍꯧꯖꯤꯛ ꯃꯥꯒꯤ ꯃꯤꯡꯗ ꯊꯥꯔꯛꯄ ꯁꯔꯄ꯭ꯔꯥꯏꯖ ꯕꯣꯛꯁ ꯑꯃ ꯊꯦꯡꯅꯔꯦ꯫ ꯃꯁꯤꯕꯨ ꯃꯥꯅ ꯍꯥꯡꯗꯣꯛꯇꯨꯅ ꯌꯦꯡꯂꯨꯕ ꯃꯇꯝꯗ ꯑꯀꯟꯕ ꯃꯈꯣꯜ ꯑꯃꯒ ꯂꯣꯏꯅꯅ ꯄꯣꯛꯈꯥꯏꯗꯨꯅ ꯍꯥꯡꯗꯣꯔꯛꯂꯝꯃꯤ꯫ ꯃꯁꯤꯗ ꯃꯍꯥꯛ ꯈꯪꯄ꯭ꯔꯦꯛ ꯈꯪꯂꯝꯃꯤ꯫ ꯃꯇꯨꯡꯗ ꯃꯍꯥꯛꯅ ꯈꯪꯂꯦ, ꯕꯣꯛꯁ ꯑꯁꯤꯒꯤ ꯃꯅꯨꯡꯗ ꯌꯥꯎꯔꯝꯂꯤꯕꯁꯤ ꯏꯟꯚꯤꯇꯦꯁꯟ ꯀꯥꯔꯗꯅꯤ ꯍꯥꯏꯕꯁꯤ꯫ ꯃꯁꯤꯗꯒꯤ ꯀꯥꯔꯗ ꯑꯁꯤ ꯃꯥꯅ ꯍꯥꯡꯗꯣꯛꯇꯨꯅ ꯌꯦꯡꯂꯨꯔꯦ꯫ ꯃꯁꯤꯗ ꯏꯔꯝꯂꯤꯕꯁꯤ ꯃꯥꯕꯨ ꯕ꯭ꯔꯥꯏꯗꯁꯃꯦꯗ ꯑꯣꯏꯅꯅꯕꯒꯤ ꯋꯥꯐꯝꯅꯤ, ꯍꯥꯏꯕꯗꯤ ꯂꯨꯍꯣꯡꯒꯗꯧꯔꯤꯕꯤ ꯀꯩꯅꯥꯒꯤ ꯃꯃꯥꯟꯅꯕꯤ ꯑꯣꯏꯅꯅꯕ ꯋꯥꯐꯝꯅꯤ꯫ ꯃꯐꯝꯁꯤꯗ ꯏꯟꯚꯤꯇꯦꯁꯟ ꯀꯥꯔꯗ ꯊꯥꯔꯛꯂꯤꯕꯁꯤ ꯃꯥꯒꯤ ꯄꯤꯛꯂꯤꯉꯩꯒꯤ ꯁ꯭ꯀꯨꯜꯒꯤ ꯃꯃꯥꯟꯅꯕꯤ ꯑꯣꯏꯈꯤꯕꯤ ꯁꯣꯁꯣ ꯂꯨꯂꯨ ꯀꯧꯕꯤ ꯅꯨꯄꯤ ꯑꯃꯅ ꯊꯥꯔꯛꯄꯅꯤ ꯍꯥꯏꯕꯁꯤ ꯃꯥꯅꯁꯨ ꯈꯪꯂꯦ꯫ ꯃꯊꯪꯒꯤ ꯁꯤꯟꯗꯅ ꯖꯦꯟꯅ ꯃꯥꯒꯤ ꯃꯃꯥꯟꯅꯕꯤ ꯂꯨꯂꯨꯒꯤ ꯂꯨꯍꯣꯡꯕꯒꯤ ꯊꯧꯔꯝ ꯌꯥꯎꯔꯨꯅꯕꯒꯤꯗꯃꯛꯇ ꯁꯦꯝ ꯁꯥꯔꯤ꯫ ꯃꯃꯥꯟꯅꯕꯤ ꯅꯤꯀꯤꯅ ꯍꯥꯏꯔꯤ, ꯂꯨꯛꯅ ꯁꯦꯝꯂꯛꯈꯤꯕ ꯅꯪꯒꯤ ꯕꯤꯖꯤꯅꯦꯁ ꯁꯨꯠ ꯑꯁꯤ ꯁꯦꯠꯇꯨꯅ ꯂꯨꯍꯣꯡꯕꯗꯨꯗ ꯆꯠꯄ ꯌꯥꯔꯣꯏ꯫ ꯃꯗꯨꯒꯤ ꯃꯍꯨꯠꯇ ꯂꯨꯛꯅ ꯁꯦꯝꯂꯛꯈꯤꯕ ꯁꯨꯄꯔ ꯁꯨꯠ ꯑꯗꯨ ꯑꯣꯏꯅ ꯁꯦꯠꯇꯨꯅ ꯆꯠꯂꯨ ꯍꯥꯏꯔꯛꯂꯝꯃꯤ꯫ ꯀꯔꯤꯒꯨꯝꯕ ꯅꯪꯅ ꯁꯨꯄꯔ ꯁꯨꯠ ꯑꯗꯨ ꯁꯦꯠꯂꯒ ꯆꯠꯂꯕꯗꯤ ꯂꯨꯍꯣꯡꯐꯝ ꯑꯗꯨꯗ ꯇꯤꯜꯂꯤꯕ ꯃꯤꯌꯥꯝ ꯑꯗꯨ ꯅꯪꯅ ꯄꯨꯔꯥ ꯅꯩꯈꯥꯏꯒꯗꯧꯔꯤꯕꯅꯤ꯫ ꯑꯗꯨꯅ ꯕꯤꯖꯤꯅꯦꯁ ꯁꯨꯠ ꯁꯦꯠꯂꯒ ꯆꯠꯈꯤꯅꯨ, ꯁꯨꯄꯔ ꯁꯨꯠꯁꯤ ꯑꯣꯏꯅ ꯁꯦꯠꯂꯒ ꯆꯠꯂꯨ ꯍꯥꯏꯕ ꯋꯥꯐꯝ ꯑꯁꯤ ꯅꯤꯀꯤꯅ ꯌꯥꯝꯅ ꯀꯟꯅ ꯉꯥꯡꯂꯝꯃꯤ꯫ ꯑꯗꯨꯕꯨ ꯃꯥꯅ ꯍꯥꯏꯔꯤꯕ ꯋꯥꯐꯝ ꯑꯁꯤꯗ ꯖꯦꯟ ꯌꯥꯕ ꯀꯧꯕ ꯂꯩꯇ꯭ꯔꯦ꯫ ꯃꯁꯤꯗꯒꯤ ꯅꯤꯀꯤꯅ ꯍꯥꯏꯔꯛꯏ, ꯅꯪꯒꯤꯁꯤꯗꯤ ꯑꯩꯕꯨ ꯍꯥꯠꯀꯗꯧꯔꯤ꯫ ꯀꯔꯤꯒꯨꯝꯕ ꯃꯃꯥꯟꯅꯕꯤꯕꯨ ꯍꯥꯠꯂꯕꯗꯤ ꯃꯗꯨꯒꯤ ꯄꯥꯞꯇꯤ ꯁꯔꯨꯛ ꯑꯅꯤ ꯅꯣꯠꯂꯒ ꯐꯪꯕꯅꯤ ꯍꯥꯏꯗꯨꯅ ꯃꯍꯥꯛꯅ ꯐꯥꯒꯤ ꯑꯣꯏꯅ ꯐꯣꯡꯗꯣꯛꯂꯝꯃꯤ꯫ ꯑꯗꯨꯕꯨ ꯖꯦꯟꯅ ꯃꯥꯒꯤ ꯕꯤꯖꯤꯅꯦꯁ ꯁꯨꯠ ꯑꯁꯤꯒꯤ ꯃꯅꯨꯡꯗꯒꯤ ꯑꯇꯣꯞꯄ ꯐꯤꯖꯣꯜ ꯑꯃꯁꯨ ꯆꯤꯡꯊꯣꯛꯇꯨꯅ ꯎꯠꯂꯛꯂꯦ꯫ ꯃꯁꯤꯒꯤ ꯐꯤꯖꯣꯜ ꯑꯁꯤ ꯂꯨꯛꯅ ꯔꯤꯍꯔꯁꯦꯜ ꯗꯤꯅꯔꯗ ꯁꯦꯠꯅꯅꯕꯅꯤ ꯍꯥꯏꯅ ꯄꯤꯔꯛꯈꯤꯕꯅꯤ ꯍꯥꯏꯕ ꯋꯥꯐꯝꯁꯤ ꯐꯣꯡꯗꯣꯛꯂꯝꯃꯤ꯫ ꯃꯁꯤ ꯎꯕꯗ ꯅꯤꯀꯤ ꯑꯁꯤꯁꯨ ꯉꯛꯄꯗ ꯂꯣꯏꯈ꯭ꯔꯦ꯫ ꯑꯗꯨꯒ ꯃꯍꯥꯛꯅ ꯍꯥꯏꯔꯛꯏ, ꯃꯁꯤꯒꯤ ꯐꯤꯖꯣꯜ ꯑꯁꯤ ꯁꯦꯠꯂꯕꯗꯤ ꯅꯪ ꯐꯖꯕꯗ ꯂꯣꯏꯔꯒꯅꯤ꯫ ꯑꯗꯨꯅ ꯍꯧꯖꯤꯛꯇꯤ ꯂꯨꯍꯣꯡꯕꯁꯤ ꯆꯠꯇꯕ ꯌꯥꯔꯔꯣꯏ ꯍꯥꯏꯔꯛꯂꯝꯃꯤ꯫ ꯅꯤꯀꯤꯅ ꯃꯈꯥ ꯇꯥꯅ ꯍꯪꯂꯛꯏ, ꯊꯔꯁꯗꯦ ꯅꯨꯃꯤꯠꯇ ꯂꯨꯍꯣꯡꯂꯤꯕꯁꯤꯕꯨ ꯀꯅꯥꯅꯣ ꯍꯥꯏꯕꯅꯤ꯫ ꯖꯦꯟ ꯍꯥꯏꯔꯛꯏ, ꯑꯩꯒꯤ ꯄꯤꯛꯂꯤꯉꯩꯒꯤ ꯁ꯭ꯀꯨꯜ ꯇꯝꯂꯤꯉꯩꯒꯤ ꯏꯃꯥꯟꯅꯕꯤ ꯑꯣꯏꯔꯛꯈꯤꯕꯤ ꯂꯨꯂꯨ ꯀꯧꯕꯤ ꯅꯨꯄꯤ ꯑꯃꯅꯤ ꯍꯥꯏꯕꯅꯤ꯫ ꯑꯩꯈꯣꯏꯒꯤ ꯏꯃꯨꯡ ꯃꯅꯨꯡꯒꯁꯨ ꯂꯣꯏꯅ ꯃꯈꯣꯏꯒ ꯈꯪꯅꯩ꯫ ꯑꯗꯨꯒ ꯋꯥꯐꯝ ꯑꯃꯅ, ꯑꯩꯈꯣꯏꯒꯤ ꯁꯥꯒꯩ ꯑꯣꯏꯔꯤꯕ ꯆꯦꯠꯁꯨ ꯃꯥꯒꯤ ꯂꯨꯍꯣꯡꯕꯒꯤ ꯄꯥꯔꯇꯤꯗꯨꯗ DJ ꯁꯛꯀꯗꯧꯔꯤꯕꯅꯤ ꯍꯥꯏꯔꯛꯏ꯫ ꯖꯦꯟꯅ ꯃꯈꯥ ꯇꯥꯔꯛꯏ, ꯂꯨꯂꯨ ꯍꯥꯏꯔꯤꯕꯤ ꯅꯨꯄꯤꯁꯤꯒ ꯑꯩꯒ ꯅꯍꯥꯟꯋꯥꯏ ꯌꯥꯝꯅ ꯂꯨꯅ ꯇꯤꯟꯅꯔꯝꯂꯕꯁꯨ ꯍꯧꯖꯤꯛꯇꯤ ꯂꯥꯞꯊꯣꯛꯅꯕ ꯍꯥꯏꯕꯗꯨ ꯑꯣꯏꯈ꯭ꯔꯦ, ꯑꯗꯨꯅ ꯋꯥꯔꯤ ꯋꯥꯇꯥꯏꯁꯨ ꯁꯥꯟꯅꯈꯤꯗ꯭ꯔꯦ꯫ ꯅꯤꯀꯤꯅ ꯍꯥꯏꯔꯛꯏ, ꯑꯗꯨ ꯑꯣꯏꯔꯕꯗꯤ ꯀꯔꯤꯒꯤ ꯅꯪꯕꯨ ꯀꯩꯅꯥꯒꯤ ꯃꯃꯥꯟꯅꯕꯤ ꯑꯣꯏꯅꯅꯕ ꯍꯥꯏꯔꯛꯂꯤꯕꯅꯣ ꯍꯥꯏꯗꯨꯅ꯫ ꯖꯦꯟꯅ ꯍꯥꯏꯔꯛꯏ, ꯅꯍꯥꯟꯋꯥꯏ ꯇꯤꯟꯅꯈꯤꯕ ꯏꯃꯥꯟꯅꯕꯤꯁꯤꯡꯕꯨ ꯅꯤꯡꯁꯤꯡꯂꯛꯇꯨꯅ ꯃꯍꯥꯛꯅ ꯕꯥꯔꯇꯣꯟ ꯇꯧꯔꯛꯂꯤꯕ ꯑꯣꯏꯔꯝꯒꯅꯤ꯫ ꯑꯗꯨꯒ ꯑꯩꯅꯁꯨ ꯀꯩꯅꯥꯒꯤ ꯃꯃꯥꯟꯅꯕꯤ ꯑꯣꯏꯕ ꯍꯥꯏꯕꯁꯤ ꯌꯥꯝꯅ ꯄꯥꯝꯖꯩ, ꯑꯗꯨꯅ ꯂꯨꯍꯣꯡꯕꯁꯤ ꯆꯠꯇꯕ ꯌꯥꯗꯦ ꯍꯥꯏꯔꯛꯏ꯫ ꯅꯤꯀꯤꯅ ꯍꯥꯏꯔꯛꯏ, ꯅꯍꯥꯟ ꯃꯈꯩꯗꯤ ꯑꯁꯤꯒꯨꯝꯕ ꯆꯠꯄ ꯄꯥꯝꯗꯕꯗꯥꯏꯅꯦ, ꯑꯗꯨꯒ ꯍꯧꯖꯤꯛꯅ ꯂꯨꯔꯕ ꯑꯣꯐꯤꯁꯀꯤ ꯊꯕꯛ ꯀꯌꯥ ꯂꯪꯊꯣꯛꯑꯝꯂꯒ ꯆꯠꯀꯦ ꯇꯧꯔꯤꯕꯗꯨ ꯀꯔꯤꯒꯤꯅꯣ ꯍꯪꯂꯛꯏ꯫ ꯖꯦꯟꯅ ꯍꯥꯏꯔꯛꯏ, ꯑꯩꯅ ꯄꯥꯏꯒꯗꯕ ꯀꯦꯁ ꯑꯗꯨ ꯑꯩꯉꯣꯟꯗꯒꯤ ꯂꯧꯊꯣꯛꯂꯒ ꯃꯦꯂꯣꯔꯤ ꯕꯨꯛꯇ ꯑꯣꯏꯅ ꯄꯤꯈꯤꯕꯅꯤ, ꯑꯗꯨꯅ ꯇꯧꯔꯤꯕ ꯊꯧꯑꯣꯡ ꯑꯗꯨ ꯑꯩꯅ ꯈꯔ ꯅꯨꯡꯉꯥꯏꯇꯦ ꯍꯥꯏꯅ ꯐꯣꯡꯗꯣꯛꯂꯝꯃꯤ꯫ ꯅꯤꯀꯤꯅ ꯍꯥꯏꯔꯛꯏ, ꯄꯥꯏꯒꯗꯧꯔꯤꯕ ꯀꯦꯁ ꯑꯗꯨ ꯏꯆꯝ ꯆꯝꯕ ꯅꯨꯄꯥ ꯅꯨꯄꯤ ꯈꯥꯏꯅꯕꯒꯤ ꯀꯦꯁꯅꯤ꯫ ꯑꯗꯨꯒ ꯅꯤꯀꯤꯅ ꯌꯥꯝꯅ ꯍꯔꯥꯎꯅ ꯍꯥꯏꯔꯛꯏ, ꯍꯟꯗꯛꯀꯤ ꯇꯥꯟꯖꯥꯁꯤꯗ ꯃꯦꯂꯣꯔꯤ ꯕꯨꯛꯀ ꯊꯕꯛ ꯇꯧꯃꯤꯟꯅꯕꯒꯤ ꯇꯥꯟꯖꯥ ꯑꯃꯁꯨ ꯑꯩꯗꯤ ꯐꯪꯂꯒꯅꯤ ꯍꯥꯏꯗꯨꯅ꯫ ꯃꯁꯤꯒꯤ ꯃꯇꯨꯡꯗ ꯖꯦꯟꯅ ꯐꯣꯔꯠ ꯋꯥꯜ ꯕ꯭ꯔꯦꯛ ꯇꯧꯔꯒ ꯑꯩꯈꯣꯏꯗ ꯑꯣꯟꯁꯤꯟꯗꯨꯅ ꯍꯥꯏꯔꯛꯏ, ꯉꯁꯤꯒꯤ ꯏꯄꯤꯁꯣꯗ ꯑꯁꯤꯗꯗꯤ ꯂꯨꯍꯣꯡꯕꯒꯤ ꯋꯥꯐꯝꯁꯨ ꯌꯥꯎꯔꯤ꯫ ꯑꯗꯨꯒ ꯑꯗꯣꯝꯅ ꯈꯟꯕꯤꯔꯝꯒꯅꯤ, ꯇꯥꯟꯖꯥ ꯑꯁꯤꯗ ꯀꯗꯥꯏꯗꯒꯤ ꯂꯨꯍꯣꯡꯕꯒꯤ ꯋꯥꯐꯝ ꯑꯃꯨꯛ ꯂꯥꯛꯂꯤꯕꯅꯣ ꯍꯥꯏꯗꯨꯅ꯫ ꯇꯧꯕꯇꯕꯨ ꯂꯨꯍꯣꯡꯕꯒꯤ ꯊꯧꯔꯝ ꯍꯥꯏꯕꯁꯤꯗꯤ ꯃꯁꯤꯅꯤ, ꯃꯊꯣꯡ ꯃꯔꯝ ꯈꯪꯍꯧꯗꯅ ꯍꯦꯛꯇ ꯂꯥꯛꯄꯅꯤ꯫ ꯑꯗꯨꯕꯨ ꯑꯃꯕꯨ ꯑꯣꯏꯔꯕꯁꯨ ꯑꯃꯕꯨ ꯑꯣꯏꯔꯕꯁꯨ ꯉꯁꯤꯗꯤ ꯑꯩꯁꯤ ꯌꯥꯝꯅ ꯁꯨꯄꯔ ꯍꯣꯠ ꯑꯣꯏꯅ ꯎꯒꯗꯧꯔꯤꯕꯅꯤ꯫ ꯃꯥꯅ ꯍꯥꯏꯔꯤꯕꯁꯤꯒꯤ ꯑꯥꯔꯊꯗꯤ ꯃꯥꯁꯤ ꯌꯥꯝꯅ ꯐꯖꯅ ꯎꯒꯗꯧꯔꯤꯕꯅꯤ ꯍꯥꯏꯕ ꯋꯥꯐꯝꯗꯨ ꯐꯣꯡꯗꯣꯛꯄꯅꯤ꯫ ꯃꯊꯪꯒꯤ ꯁꯤꯟꯗꯅ ꯖꯦꯟ ꯑꯁꯤ ꯁꯤ ꯍꯜꯛꯀꯤ ꯑꯕꯇꯥꯔꯗ ꯂꯨꯍꯣꯡꯐꯝꯗ ꯂꯥꯛꯂꯦ꯫ ꯃꯥ ꯉꯁꯤꯗꯤ ꯈꯨꯅꯤꯡ ꯋꯥꯡꯕꯤꯒꯤ ꯈꯣꯡꯎꯞ ꯇꯣꯡꯗꯨꯅ ꯂꯥꯛꯂꯦ꯫ ꯑꯗꯨꯒ ꯃꯥꯅ ꯁꯦꯠꯂꯛꯂꯤꯕ ꯗ꯭ꯔꯦꯁ ꯑꯁꯤꯁꯨ ꯂꯨꯛꯅ ꯁꯦꯝꯂꯛꯈꯤꯕ ꯗ꯭ꯔꯦꯁꯁꯤꯡ ꯑꯗꯨꯒꯤ ꯃꯅꯨꯡꯗꯒꯤ ꯑꯃꯅꯤ꯫ ꯐꯤꯖꯣꯜ ꯑꯁꯤ ꯃꯉꯣꯟꯗꯗꯤ ꯌꯥꯝꯅ ꯄꯛꯆꯕ ꯍꯥꯏꯕꯗꯨ ꯑꯣꯏꯔꯦ꯫ ꯑꯁꯨꯝꯅ ꯑꯁꯤꯒꯨꯝꯕ ꯐꯤꯖꯣꯜ ꯑꯁꯤ ꯃꯥꯅ ꯁꯦꯠꯇꯨꯅ ꯂꯥꯛꯄꯁꯤꯗ ꯃꯃꯥꯟꯅꯕꯤ ꯂꯨꯂꯨꯒꯤ ꯃꯌꯨꯝꯗ ꯂꯩꯔꯝꯂꯤꯕ ꯃꯤꯑꯣꯏꯁꯤꯡ ꯑꯁꯤ ꯉꯛꯇꯨꯅ ꯃꯤꯠꯐꯝ ꯍꯣꯡꯗꯕ ꯃꯈꯩ ꯃꯉꯣꯟꯗ ꯌꯦꯡꯗꯨꯅ ꯂꯩꯅꯔꯝꯃꯤ꯫ ꯍꯧꯖꯤꯛ ꯃꯐꯝꯁꯤꯗ ꯂꯨꯂꯨ ꯍꯥꯏꯔꯤꯕꯤ ꯃꯃꯥꯟꯅꯕꯤ ꯑꯁꯤꯁꯨ ꯂꯩꯔꯦ꯫ ꯃꯍꯥꯛꯅꯗꯤ ꯁꯤ ꯍꯜꯛꯁꯤ ꯎꯕꯗ ꯀꯂꯛ ꯃꯤꯠꯌꯦꯡꯗ ꯌꯦꯡꯂꯝꯃꯤ꯫ ꯍꯧꯖꯤꯛ ꯁꯤ ꯍꯜꯛꯅ ꯆꯪꯁꯤꯜꯂꯛꯇꯨꯅ ꯃꯃꯥꯟꯅꯕꯤꯁꯤꯡ ꯑꯁꯤꯗ ꯍꯥꯏ ꯍꯥꯏꯅ ꯅꯣꯛꯇꯨꯅ ꯂꯥꯎꯔꯝꯃꯤ꯫ ꯂꯩꯔꯝꯂꯤꯕꯁꯤꯡ ꯑꯁꯤꯅꯁꯨ ꯃꯉꯣꯟꯗ ꯍꯥꯏꯔꯛꯏ, "ꯅꯪ ꯑꯁꯤ ꯉꯁꯤꯗꯤ ꯌꯥꯝꯅ ꯐꯖꯔꯦ, ꯅꯪꯉꯣꯟꯗꯒꯤ ꯍꯦꯟꯅ ꯐꯖꯕ ꯑꯃꯠꯇ ꯃꯐꯝꯁꯤꯗ ꯂꯩꯔꯔꯣꯏ" ꯍꯥꯏꯅ ꯐꯣꯡꯗꯣꯛꯂꯝꯃꯤ꯫ ꯑꯁꯨꯝꯅ ꯃꯌꯥꯝ ꯑꯁꯤꯅ ꯊꯥꯒꯠꯅꯔꯤꯉꯩ ꯂꯨꯂꯨ ꯀꯧꯕꯤ ꯅꯨꯄꯤꯁꯤꯅ ꯊꯣꯛꯂꯛꯇꯨꯅ ꯍꯥꯏꯔꯛꯏ, "ꯑꯩꯈꯣꯏ ꯑꯅꯤ ꯈꯛꯇ ꯁꯦꯀꯦꯟ ꯑꯃꯇꯪ ꯋꯥꯔꯤ ꯁꯥꯟꯅꯗꯕ ꯌꯥꯔꯔꯣꯏ" ꯍꯥꯏꯗꯨꯅ ꯃꯇꯥꯏꯗ ꯀꯧꯊꯣꯛꯇꯨꯅ ꯋꯥꯔꯤ ꯁꯥꯟꯅꯈ꯭ꯔꯦ꯫ ꯍꯧꯖꯤꯛ ꯂꯨꯂꯨꯅ ꯍꯥꯏꯔꯛꯏ, "ꯅꯪꯅ ꯉꯁꯤ ꯇꯧꯔꯤꯕꯁꯤꯕꯨ ꯀꯔꯤꯅꯣ? ꯉꯁꯤꯗꯤ ꯃꯌꯥꯝ ꯑꯁꯤꯒꯤ ꯃꯤꯠꯌꯦꯡ ꯑꯁꯤ ꯑꯩꯉꯣꯟꯗ ꯂꯩꯍꯟꯒꯗꯕꯅꯤ꯫ ꯑꯗꯨꯕꯨ ꯅꯪꯅ ꯁꯤ ꯍꯜꯛꯀꯤ ꯑꯕꯇꯥꯔꯗ ꯂꯥꯛꯄ ꯇꯥꯔꯕꯗꯤ ꯃꯌꯥꯝ ꯑꯁꯤꯒꯤ ꯃꯤꯠꯌꯦꯡ ꯑꯁꯤ ꯑꯩꯉꯣꯟꯗ ꯌꯦꯡꯕꯒꯤ ꯃꯍꯨꯠꯇ ꯅꯪꯉꯣꯟꯗ ꯑꯣꯏꯅ ꯂꯣꯏꯅ ꯌꯦꯡꯈ꯭ꯔꯒꯅꯤ꯫" ꯖꯦꯟꯅ ꯍꯥꯏꯔꯛꯏ, "ꯀꯅꯥꯅꯁꯨ ꯑꯩꯉꯣꯟꯗ ꯌꯦꯡꯂꯣꯏ, ꯂꯨꯍꯣꯡꯕꯁꯤ ꯅꯪꯒꯤꯅꯤ꯫" ꯑꯗꯨꯕꯨ ꯂꯨꯂꯨꯅ ꯁꯥꯎꯅ ꯍꯥꯏꯔꯛꯏ, "ꯍꯣꯏ ꯈꯪꯉꯤ, ꯂꯨꯍꯣꯡꯕꯁꯤ ꯑꯩꯒꯤꯅꯤ꯫ ꯇꯧꯕꯇꯕꯨ ꯅꯪꯅ ꯁꯤ ꯍꯜꯛ ꯑꯣꯏꯗꯨꯅ ꯂꯩꯕ ꯇꯥꯔꯕꯗꯤ ꯅꯪꯉꯣꯟꯗ ꯂꯣꯏꯅ ꯌꯦꯡꯉꯛꯈ꯭ꯔꯒꯅꯤ꯫ ꯑꯗꯨꯅ ꯑꯩꯒꯤꯗꯃꯛ ꯈꯟꯕꯤꯔꯒ ꯅꯪ ꯉꯁꯤꯗꯤ ꯁꯤ ꯍꯜꯛ ꯑꯣꯏꯔꯅꯨ꯫ ꯑꯗꯨꯅ ꯅꯪꯅ ꯑꯩꯉꯣꯟꯗ ꯄ꯭ꯔꯣꯃꯤꯁ ꯇꯧꯔꯣ, ꯃꯐꯝꯁꯤꯗ ꯁꯤ ꯍꯜꯛ ꯑꯣꯜꯂꯔꯣꯏ" ꯍꯥꯏꯗꯨꯅ꯫ ꯃꯁꯤꯗꯒꯤ ꯎꯄꯥꯏ ꯂꯩꯇꯗꯨꯅ ꯁꯤ ꯍꯜꯛꯅ ꯍꯥꯏꯔꯛꯏ, "ꯑꯩꯅ ꯋꯥꯁꯛꯂꯤꯕꯁꯤꯅꯤ, ꯃꯐꯝꯁꯤꯗ ꯁꯤ ꯍꯜꯛ ꯑꯃꯨꯛ ꯍꯟꯅ ꯑꯣꯜꯂꯔꯣꯏ꯫ ꯑꯩꯒꯤ ꯍꯥꯟꯅꯒꯤ ꯖꯦꯟꯒꯤ ꯐꯤꯕꯝ ꯑꯗꯨꯗ ꯑꯗꯨꯝ ꯂꯩꯔꯒꯦ" ꯍꯥꯏꯅ ꯐꯣꯡꯗꯣꯛꯂꯝꯃꯤ꯫ ꯑꯁꯨꯝꯅ ꯁꯤ-ꯍꯛꯅ ꯍꯥꯏꯔꯛꯄꯗꯒꯤꯗꯤ ꯂꯨꯂꯨꯅ ꯊꯥꯒꯠꯄ ꯐꯣꯡꯗꯣꯛꯄꯒ ꯂꯣꯏꯅꯅ ꯁꯤ-ꯍꯛꯇ ꯀꯣꯜꯂꯝꯃꯤ꯫ ꯇꯧꯕꯇꯕꯨ ꯃꯥꯅ ꯃꯐꯝꯁꯤꯗ ꯁꯤ-ꯍꯛꯇ ꯀꯣꯜꯂꯤꯕꯁꯤ ꯃꯁꯥꯗ ꯑꯇꯟꯕꯒꯤ ꯐꯤꯕꯝꯗ ꯇꯧꯕꯅꯤ꯫ ꯃꯁꯤꯒꯤ ꯃꯇꯨꯡꯗ ꯂꯨꯂꯨꯅ ꯃꯥꯏꯊꯣꯡꯗ ꯃꯣꯃꯣꯟ ꯅꯣꯛꯁꯤꯟꯅꯗꯨꯅ ꯁꯤ-ꯍꯛꯄꯨ ꯊꯦꯝꯂꯒ ꯃꯐꯝꯁꯤꯗꯒꯤ ꯆꯠꯈ꯭ꯔꯦ꯫ ꯍꯧꯖꯤꯛ ꯁꯤ-ꯍꯛꯅ ꯁꯦꯔꯤꯁ ꯑꯁꯤꯕꯨ ꯌꯦꯡꯂꯤꯕ ꯑꯩꯈꯣꯏꯗ ꯑꯣꯟꯁꯤꯟꯗꯨꯅ ꯍꯥꯏꯔꯛꯏ, "ꯄꯨꯟꯁꯤꯗ ꯑꯍꯥꯟꯕ ꯑꯣꯏꯅ ꯊꯃꯣꯏꯅꯨꯡꯗ ꯍꯔꯥꯎꯕ ꯄꯣꯛꯆꯔꯒ ꯁꯤ-ꯍꯛ ꯑꯣꯟꯕꯅꯤ꯫ ꯑꯗꯨꯕꯨ ꯀꯔꯤꯅꯣ ꯉꯁꯤ ꯑꯩꯉꯣꯟꯗ ꯊꯣꯛꯂꯤꯕꯁꯤꯕꯨ?" ꯍꯥꯏꯗꯨꯅ꯫ ꯃꯊꯪꯒꯤ ꯁꯤꯟꯗꯅ ꯖꯦꯟ ꯑꯁꯤ ꯑꯃꯨꯛ ꯎꯠꯂꯛꯂꯦ꯫ ꯉꯁꯥꯏ ꯃꯥꯅ ꯁꯤ-ꯍꯛ ꯑꯣꯜꯂꯒ ꯁꯦꯠꯄ ꯃꯇꯝꯗꯗꯤ ꯌꯥꯝꯅ ꯄꯛꯆꯈꯤꯕ ꯐꯤꯖꯣꯜ ꯑꯁꯤ ꯍꯧꯖꯤꯛꯇꯤ ꯃꯥꯒꯤ ꯍ꯭ꯌꯨꯃꯦꯟ ꯐꯣꯝꯗ ꯂꯩꯔꯕꯅꯤꯅ ꯃꯉꯣꯟꯗ ꯌꯥꯝꯅ ꯄꯛꯆꯗꯕ ꯍꯥꯏꯕꯗꯨ ꯑꯣꯏꯔꯦ꯫ ꯃꯥꯅ ꯑꯁꯨꯝꯅ ꯁꯦꯠꯂꯤꯕ ꯐꯤꯖꯣꯜ ꯑꯁꯤ ꯎꯕꯗ ꯁꯦꯔꯤꯁ ꯑꯁꯤꯕꯨ ꯌꯦꯡꯂꯤꯕ ꯑꯩꯈꯣꯏꯁꯨ ꯌꯥꯝꯅ ꯅꯣꯛꯄꯗ ꯂꯣꯏꯔꯦ꯫ ꯕꯣꯔꯒꯤ ꯃꯃꯥꯟꯅꯕꯁꯤꯡ ꯑꯃꯗꯤ ꯀꯩꯅꯥꯒꯤ ꯃꯃꯥꯟꯅꯕꯤ ꯀꯌꯥ ꯑꯃ ꯃꯐꯝꯁꯤꯗ ꯎꯔꯤ꯫ ꯂꯨꯂꯨꯒ ꯂꯨꯍꯣꯡꯒꯗꯧꯔꯤꯕ ꯕꯣꯔ ꯑꯁꯤꯒꯤ ꯃꯃꯤꯡꯅ ꯑꯦꯗꯝ ꯍꯥꯏꯅ ꯀꯧꯏ꯫ ꯍꯧꯖꯤꯛ ꯂꯨꯂꯨꯅ ꯍꯥꯏꯔꯤ, "ꯃꯐꯝꯁꯤꯗ ꯂꯩꯔꯤꯕ ꯖꯦꯛꯁꯟ, ꯁꯦꯝ, ꯒ꯭ꯔꯦꯒ, ꯃꯥꯔꯛ ꯍꯥꯏꯔꯤꯕꯁꯤꯡ ꯑꯁꯤ ꯑꯩꯒꯤ ꯕꯣꯔ ꯑꯣꯏꯒꯗꯧꯔꯤꯕ ꯑꯦꯗꯝꯒꯤ ꯃꯃꯥꯟꯅꯕ ꯉꯥꯛꯇꯅꯤ꯫ ꯑꯗꯨꯒ ꯑꯩꯒꯤ ꯏꯃꯥꯟꯅꯕꯤꯁꯤꯡ ꯑꯁꯤꯁꯨ ꯕꯣꯔꯒꯤ ꯃꯃꯥꯟꯅꯕ ꯑꯣꯏꯅ ꯂꯥꯛꯂꯤꯕꯁꯤꯡ ꯑꯁꯤꯒ ꯖꯨꯔꯥ ꯖꯨꯔꯥ ꯑꯣꯏꯅ ꯄꯥꯔꯠꯅꯔ ꯁꯦꯝꯈ꯭ꯔꯕ ꯉꯥꯛꯇꯅꯤ" ꯍꯥꯏꯔꯛꯏ꯫ ꯃꯁꯤꯗ ꯖꯦꯟꯅ ꯉꯛꯇꯨꯅ ꯍꯥꯏꯔꯛꯏ, "ꯅꯈꯣꯏ ꯃꯌꯥꯝꯗꯤ ꯂꯣꯏꯅ ꯖꯨꯔꯥ ꯁꯦꯝꯅꯈ꯭ꯔꯦ, ꯑꯗꯨꯒ ꯑꯩꯗꯤ ꯀꯅꯥꯒ ꯖꯨꯔꯥ ꯁꯦꯝꯒꯅꯤ? ꯑꯩ ꯏꯇꯣꯝ ꯈꯛꯇ ꯅꯥꯏꯇꯣꯝ ꯂꯩꯕ ꯇꯥꯔꯦ" ꯍꯥꯏꯔꯛꯏ꯫ ꯃꯁꯤꯗꯒꯤ ꯂꯨꯂꯨꯅ ꯅꯣꯛꯇꯨꯅ ꯍꯥꯏꯔꯛꯏ, "ꯅꯪ ꯃꯗꯨꯒꯤꯗꯃꯛꯇ ꯋꯥꯔꯨꯅꯨ, ꯅꯪꯒ ꯖꯨꯔꯥ ꯁꯦꯝꯅꯕꯒꯤꯗꯃꯛꯇ ꯅꯪꯒꯤ ꯄꯥꯔꯠꯅꯔ ꯑꯃ ꯑꯩꯅ ꯁꯣꯏꯗꯅ ꯊꯤꯕꯤꯒꯅꯤ" ꯍꯥꯏꯔꯛꯏ꯫ ꯂꯨꯂꯨꯅ ꯍꯥꯏꯔꯛꯏ, "ꯍꯌꯦꯡꯗꯤ ꯁꯦꯔꯦꯃꯣꯅꯤꯒꯤ ꯅꯨꯃꯤꯠꯅꯤ, ꯅꯨꯃꯤꯠ ꯑꯁꯤꯗ ꯅꯪꯒꯤ ꯄꯥꯔꯠꯅꯔ ꯑꯣꯏꯅꯕꯁꯤ ꯖꯣꯅꯥꯊꯟꯒ ꯑꯣꯏꯒꯅꯤ" ꯍꯥꯏꯔꯛꯏ꯫ ꯃꯁꯤꯗꯒꯤ ꯑꯇꯣꯞꯄ ꯃꯃꯥꯟꯅꯕꯤ ꯑꯃꯅ ꯅꯣꯛꯇꯨꯅ ꯍꯥꯏꯔꯛꯏ, "ꯀꯔꯤ ꯍꯥꯏꯕ ꯖꯣꯅꯥꯊꯟ ꯍꯥꯏꯕ? ꯃꯥꯗꯤ ꯌꯥꯝꯅ ꯐꯕꯅꯦ, ꯑꯩꯅꯁꯨ ꯃꯥꯕꯨ ꯌꯥꯝꯅ ꯅꯨꯡꯁꯤꯖꯩ꯫" ꯑꯗꯨꯒ ꯖꯦꯟꯗ ꯑꯣꯟꯁꯤꯜꯂꯛꯇꯨꯅ ꯍꯥꯏꯔꯛꯏ, "ꯅꯪꯗꯤ ꯅꯔꯥꯏꯕꯛ ꯐꯩ, ꯖꯣꯅꯥꯊꯟꯒꯨꯝꯕ ꯑꯃꯒ ꯄꯥꯔꯠꯅꯔ ꯑꯣꯏꯅ ꯐꯪꯖꯕꯁꯤ ꯅꯪꯒꯤꯗꯤ ꯃꯁꯤꯗꯒꯤ ꯍꯦꯟꯅ ꯐꯕ ꯂꯩꯇ꯭ꯔꯕꯅꯤ" ꯍꯥꯏꯅ ꯐꯣꯡꯗꯣꯛꯂꯝꯃꯤ꯫ ꯑꯁꯨꯝꯅ ꯃꯃꯥꯟꯅꯕꯤꯁꯤꯡ ꯑꯁꯤꯅ ꯍꯥꯏꯔꯛꯂꯤꯕ ꯋꯥꯐꯝꯁꯤꯡ ꯑꯁꯤ ꯇꯥꯔꯨꯕꯗꯒꯤ ꯖꯦꯟꯅ ꯈꯜꯂꯤꯕꯅ ꯃꯥꯒꯤꯁꯨ ꯅꯨꯄꯥ ꯑꯃ ꯐꯪꯖꯔꯒꯅꯤ, ꯍꯥꯏꯕꯗꯤ ꯃꯥꯒꯁꯨ ꯅꯨꯄꯥ ꯑꯃ ꯁꯣꯏꯗꯅ ꯈꯪꯅꯕ ꯐꯪꯖꯔꯒꯅꯤ ꯈꯜꯂꯨꯕꯗ ꯃꯍꯥꯛ ꯌꯥꯝꯅ ꯍꯔꯥꯎꯖꯔꯝꯃꯤ꯫ ꯅꯥꯀꯜ ꯑꯃꯗꯅ GLKN ꯑꯥꯏꯠꯁ ꯍꯥꯏꯔꯤꯕ ꯑꯁꯤꯒꯤ ꯁꯨꯄꯔ ꯍ꯭ꯌꯨꯃꯦꯟ ꯂꯣ ꯗꯤꯕꯤꯖꯟ ꯑꯁꯤꯗ ꯎꯠꯂꯛꯂꯦ꯫ ꯍꯧꯖꯤꯛ ꯃꯦꯂꯣꯔꯤ ꯕꯨꯛ ꯍꯥꯏꯔꯤꯕ ꯑꯁꯤꯒꯤ ꯃꯃꯥꯡꯗ ꯅꯨꯄꯥ ꯑꯃ ꯂꯥꯛꯇꯨꯅ ꯃꯥꯒꯤ ꯑꯣꯏꯕ ꯀꯦꯁ ꯑꯃ ꯊꯦꯡꯒꯥꯏꯅꯅꯕꯒꯤꯗꯃꯛꯇ ꯍꯥꯏꯖꯔꯝꯃꯤ꯫ ꯅꯨꯄꯥ ꯑꯁꯤꯒꯤ ꯃꯃꯤꯡ ꯑꯁꯤ ꯀ꯭ꯔꯦꯒ ꯍꯣꯂꯤꯁ ꯍꯥꯏꯅ ꯀꯧꯏ꯫ ꯑꯗꯨꯕꯨ ꯅꯨꯄꯥ ꯑꯁꯤꯅꯗꯤ ꯃꯁꯥꯅ ꯃꯁꯥꯕꯨ ꯃꯤꯁꯇꯔ ꯏꯃꯣꯔꯇꯦꯜ ꯀꯧꯕꯤꯌꯨ ꯍꯥꯏꯅ ꯍꯥꯏꯖꯔꯝꯃꯤ꯫ ꯍꯥꯏꯕꯒꯤ ꯑꯔꯊꯗꯤ ꯃꯍꯥꯛ ꯑꯁꯤ ꯁꯤꯕ ꯅꯥꯏꯗꯕ ꯃꯤ ꯑꯃꯅꯤ ꯍꯥꯏꯅ ꯀꯧꯕꯤꯌꯨ ꯍꯥꯏꯕ ꯋꯥꯐꯝꯗꯨ ꯐꯣꯡꯗꯣꯛꯄꯅꯤ꯫ ꯉꯁꯤꯗꯤ ꯅꯤꯀꯤ ꯑꯁꯤꯁꯨ ꯃꯦꯂꯣꯔꯤ ꯕꯨꯛꯀꯤ ꯃꯅꯥꯛꯇ ꯂꯥꯛꯇꯨꯅ ꯃꯥꯒꯤ ꯑꯣꯏꯕ ꯊꯕꯛ ꯇꯧꯒꯗꯧꯔꯤ꯫ ꯍꯧꯖꯤꯛ ꯅꯨꯄꯥ ꯑꯁꯤꯅ ꯍꯥꯏꯔꯛꯏ, "ꯑꯩꯒꯤ ꯀꯦꯁ ꯑꯁꯤꯗꯤ ꯏꯆꯝ ꯆꯝꯕ ꯅꯠꯇꯦ꯫ ꯃꯌꯥꯝꯒꯤ ꯑꯣꯏꯅ ꯂꯩꯔꯤꯕ ꯃꯇꯩ ꯃꯅꯥꯎ ꯈꯥꯏꯅꯕꯒꯤ ꯀꯦꯁ ꯑꯗꯨꯒ ꯑꯩꯒꯤꯒ ꯃꯥꯟꯅꯔꯣꯏ꯫ ꯑꯩꯒꯤ ꯂꯩꯖꯔꯤꯕ ꯂꯟ ꯊꯨꯝ ꯈꯨꯗꯤꯡꯃꯛ ꯃꯈꯣꯏꯅ ꯂꯣꯏꯅ ꯂꯧꯈ꯭ꯔꯒꯅꯤ꯫ ꯑꯩ ꯑꯁꯤ ꯂꯟ ꯊꯨꯝ ꯃꯆꯦꯠ ꯑꯃꯠꯇ ꯂꯩꯇꯕ ꯄꯨꯡꯀꯣꯛ ꯀꯣꯛꯄ ꯃꯤ ꯍꯥꯏꯕꯗꯨ ꯑꯣꯏꯍꯧꯒꯗꯣꯔꯦ꯫ ꯑꯗꯨꯅ ꯑꯩꯕꯨ ꯀꯟꯕꯤꯅꯕꯒꯤꯗꯃꯛꯇ ꯃꯐꯝꯁꯤꯗ ꯂꯥꯛꯆꯔꯤꯕꯅꯤ" ꯍꯥꯏꯔꯛꯂꯝꯃꯤ꯫ ꯃꯁꯤꯗ ꯅꯤꯀꯤꯅ ꯍꯥꯏꯔꯛꯏ, "ꯗꯤꯚꯣꯔꯁꯀꯤ ꯀꯦꯁ ꯍꯥꯏꯕꯁꯤꯗꯤ ꯃꯁꯤ ꯉꯥꯛꯇꯅꯤ" ꯍꯥꯏꯔꯛꯏ꯫ ꯑꯗꯨꯒ ꯅꯨꯄꯥꯁꯤꯅ ꯍꯥꯏꯔꯛꯏ, "ꯑꯩꯅꯗꯤ ꯈꯥꯏꯅꯕ ꯄꯥꯝꯗꯕꯅꯤ꯫ ꯑꯩꯅ ꯂꯨꯍꯣꯡꯈ꯭ꯔꯤꯕ ꯅꯨꯄꯤꯁꯤꯡ ꯑꯁꯤꯕꯨ ꯑꯃꯠꯇ ꯀꯥꯏꯅꯕ ꯄꯥꯝꯗꯦ꯫ ꯃꯈꯣꯏꯒꯤ ꯊꯃꯣꯏ ꯊꯨꯒꯥꯏꯕꯁꯨ ꯄꯥꯝꯗꯦ, ꯑꯩꯒꯤ ꯊꯃꯣꯏ ꯀꯥꯏꯍꯟꯕꯁꯨ ꯄꯥꯝꯗꯦ꯫ ꯇꯧꯕꯇꯕꯨ ꯊꯃꯣꯏ ꯍꯥꯏꯕꯁꯤꯗꯤ ꯃꯤꯡꯁꯦꯜꯒꯨꯝꯕꯅꯤ, ꯀꯥꯏꯗꯅꯕ ꯌꯥꯝꯅ ꯀꯟꯅ ꯍꯣꯠꯅꯔꯕꯁꯨ ꯍꯦꯛꯇ ꯀꯥꯏ" ꯍꯥꯏꯅ ꯐꯣꯡꯗꯣꯛꯂꯝꯃꯤ꯫ ꯑꯩꯉꯣꯟꯗ ꯊꯣꯛꯈꯤꯕ ꯀꯦꯁꯁꯤꯡ ꯑꯁꯤ ꯂꯣꯏꯅ ꯃꯁꯤꯡ ꯊꯤꯕ ꯇꯥꯔꯕꯗꯤ ꯋꯥꯔꯜꯗ ꯔꯦꯀꯣꯔꯗ ꯈꯨꯗꯤꯡꯃꯛ ꯑꯩꯅ ꯂꯣꯏꯅ ꯊꯨꯒꯥꯏꯔꯝꯂꯒꯅꯤ꯫ ꯇꯁꯦꯡꯅ ꯑꯩꯁꯤ ꯌꯥꯝꯅ ꯐꯕ, ꯌꯥꯝꯅ ꯆꯝꯖꯕ, ꯊꯃꯣꯏ ꯁꯦꯡꯕ ꯅꯨꯄꯥ ꯑꯃꯅꯤ꯫ ꯑꯗꯨꯅ ꯑꯇꯣꯞꯄ ꯀꯅꯥꯒꯨꯝꯕ ꯑꯃꯒꯤ ꯊꯃꯣꯏ ꯊꯨꯒꯥꯏꯕꯁꯨ ꯄꯥꯝꯗꯦ꯫ ꯑꯗꯨꯕꯨ ꯑꯩꯅ ꯑꯁꯣꯏꯕ ꯑꯔꯥꯟꯕ ꯀꯌꯥ ꯑꯃ ꯊꯣꯛꯇꯅꯕ ꯐꯅ ꯀꯟꯅ ꯍꯣꯠꯅꯖꯔꯕꯁꯨ ꯃꯗꯨ ꯉꯝꯗꯦ꯫ ꯃꯁꯤꯗꯒꯤ ꯂꯩꯃꯤꯟꯅꯔꯤꯕ ꯅꯨꯄꯤꯒ ꯈꯟꯅꯔꯛꯄꯗꯒꯤ ꯄꯨꯕ ꯊꯥꯡꯕ ꯉꯝꯂꯛꯇꯗꯨꯅ ꯐꯨꯜ ꯁ꯭ꯄꯤꯗꯇ ꯊꯧꯔꯛꯂꯤꯕ ꯇ꯭ꯔꯛ ꯑꯃꯒꯤ ꯃꯃꯥꯡꯗ ꯆꯣꯡꯁꯤꯟꯗꯨꯅ ꯏꯁꯥꯅ ꯏꯁꯥꯕꯨ ꯁꯤꯗꯣꯛꯆꯕꯅꯤ꯫ ꯃꯁꯤꯗꯒꯤ ꯍꯦꯟꯕ ꯑꯇꯣꯞꯄ ꯄꯥꯝꯕꯩ ꯑꯃꯁꯨ ꯂꯩꯇ꯭ꯔꯦ ꯍꯥꯏꯅ ꯑꯩꯅ ꯈꯜꯂꯤ꯫ ꯑꯁꯨꯝꯅ ꯑꯩ ꯑꯁꯤ ꯀꯌꯥꯔꯛ ꯍꯟꯅ ꯁꯤꯈ꯭ꯔꯕ ꯃꯤꯁꯛ ꯑꯃꯅꯤ ꯍꯥꯏꯅ ꯐꯣꯡꯗꯣꯛꯂꯝꯃꯤ꯫ ꯑꯁꯨꯝꯅ ꯃꯥꯅ ꯍꯥꯏꯔꯛꯂꯤꯕ ꯋꯥꯐꯝꯁꯤꯡ ꯑꯁꯤ ꯇꯥꯕꯗ ꯃꯦꯂꯣꯔꯤ ꯕꯨꯀꯅꯤꯀꯤ ꯑꯁꯤ ꯉꯛꯄꯗ ꯂꯣꯏꯈ꯭ꯔꯦ꯫ ꯃꯦꯂꯣꯔꯤꯅ ꯍꯥꯏꯔꯛꯏ, "ꯀꯔꯤꯅꯣ ꯁꯥꯔꯅ ꯍꯥꯏꯕꯤꯔꯤꯕꯗꯨꯕꯨ? ꯌꯨꯝꯒꯤ ꯏꯇꯩ ꯏꯅꯥꯎ ꯑꯣꯏꯕꯒꯤ ꯃꯔꯤ ꯀꯥꯏꯗꯅꯕꯒꯤꯗꯃꯛꯇ ꯅꯨꯄꯤꯒ ꯅꯨꯡꯁꯤꯅꯅ ꯋꯥꯔꯤ ꯁꯥꯟꯅꯒꯦꯗꯤ ꯍꯥꯏꯗ꯭ꯔꯗꯅ ꯁꯨꯁꯥꯏꯗ ꯇꯧꯗꯨꯅ ꯁꯤꯗꯣꯛꯆꯩ ꯍꯥꯏꯕ ꯋꯥꯐꯝ ꯑꯁꯤꯕꯨ ꯀꯔꯤꯅꯣ?" ꯍꯥꯏꯅ ꯍꯪꯂꯛꯂꯝꯃꯤ꯫ ꯃꯁꯤꯗ ꯅꯨꯄꯥꯁꯤꯅ ꯍꯥꯏꯔꯛꯏ, "ꯑꯗꯣꯝꯅ ꯂꯥꯟꯅ ꯂꯧꯕꯤꯈꯤꯅꯨ, ꯋꯥꯍꯩꯗ ꯑꯩꯅ ꯁꯨꯁꯥꯏꯗ ꯇꯧꯏ ꯍꯥꯏꯖꯕꯒꯤ ꯋꯥꯅꯤ, ꯑꯩꯗꯤ ꯁꯤꯕ ꯅꯥꯏꯗꯦ꯫ ꯑꯩꯗꯤ ꯑꯣꯃꯣꯔ ꯑꯣꯏꯅ ꯑꯗꯨꯝ ꯂꯩꯒꯗꯕ ꯃꯤꯁꯛꯅꯤ" ꯍꯥꯏꯅ ꯐꯣꯡꯗꯣꯛꯂꯝꯃꯤ꯫ ꯇꯧꯕꯇꯕꯨ ꯃꯥꯅ ꯍꯥꯏꯔꯤꯕ ꯋꯥꯐꯝ ꯑꯁꯤꯗ ꯃꯈꯣꯏ ꯑꯅꯤ ꯊꯥꯖꯕ ꯀꯧꯕ ꯂꯩꯇꯦ꯫ ꯃꯈꯣꯏꯅ ꯈꯜꯂꯤꯕꯅ ꯃꯈꯣꯏꯒꯤ ꯃꯃꯥꯡꯗ ꯐꯝꯂꯤꯕ ꯅꯨꯄꯥ ꯑꯁꯤ ꯑꯉꯥꯎꯕ, ꯅꯥꯇꯩ ꯆꯥꯗꯕ, ꯑꯣꯏꯗꯕ ꯉꯥꯡꯕ ꯃꯤꯁꯛꯅꯤ ꯍꯥꯏꯅ ꯂꯧꯏ꯫ ꯍꯧꯖꯤꯛ ꯅꯤꯀꯤꯅ ꯁꯥꯎꯅ ꯍꯥꯏꯔꯛꯏ, "ꯃꯐꯝꯁꯤꯗ ꯂꯩꯔꯤꯕ ꯑꯩꯈꯣꯏ ꯑꯁꯤ ꯂꯣꯒꯤ ꯑꯣꯏꯕ ꯗꯤꯒ꯭ꯔꯤ ꯄꯥꯏꯗꯨꯅ ꯂꯩꯔꯕꯅꯤ꯫ ꯅꯪꯅ ꯑꯩꯈꯣꯏꯁꯤꯕꯨ ꯌꯥꯝꯅ ꯄꯪꯕꯅꯤ ꯍꯥꯏꯅ ꯈꯜꯂꯤꯕꯔꯥ?" ꯍꯪꯂꯛꯏ꯫ ꯃꯁꯤꯗꯒꯤ ꯅꯨꯄꯥ ꯑꯁꯤꯅ ꯃꯈꯣꯏꯕꯨ ꯚꯥꯞ ꯇꯥꯍꯟꯅꯕꯒꯤꯗꯃꯛꯇ ꯌꯥꯝꯅ ꯀꯟꯅ ꯍꯣꯠꯅꯔꯝꯃꯤ꯫ ꯃꯍꯥꯛꯅ ꯍꯥꯏꯔꯛꯏ, "ꯇꯁꯦꯡꯕꯒꯤꯗꯤ ꯃꯌꯥꯝꯒꯤ ꯃꯤꯠꯌꯦꯡꯗꯗꯤ ꯑꯩꯁꯤ ꯁꯤꯈ꯭ꯔꯕꯅꯤ꯫ ꯇꯧꯕꯇꯕꯨ ꯑꯩ ꯑꯣꯃꯣꯔ ꯑꯣꯏꯕꯅꯤꯅ ꯁꯤꯗꯕꯒꯤ ꯋꯥꯅꯤ꯫ ꯑꯥꯏꯟꯒꯤ ꯑꯣꯏꯕ ꯃꯤꯠꯌꯦꯡꯗꯁꯨ, ꯍꯥꯏꯕꯗꯤ ꯂꯣꯒꯤ ꯑꯣꯏꯕ ꯗꯣꯀꯨꯃꯦꯟꯠꯁꯤꯡꯗꯁꯨ ꯑꯩꯁꯤ ꯁꯤꯈ꯭ꯔꯦ ꯍꯥꯏꯅ ꯂꯩꯈ꯭ꯔꯕꯅꯤ꯫ ꯑꯗꯨꯕꯨ ꯑꯩꯗꯤ ꯁꯤꯕ ꯅꯥꯏꯗꯦ" ꯍꯥꯏꯗꯨꯅ ꯃꯍꯥꯛ ꯍꯟꯖꯤꯟ ꯍꯟꯖꯤꯟꯅ ꯐꯣꯡꯗꯣꯛꯂꯝꯃꯤ꯫ ꯇꯧꯕꯇꯕꯨ ꯃꯥꯅ ꯍꯥꯏꯔꯤꯕ ꯋꯥꯐꯝ ꯑꯁꯤꯗ ꯃꯈꯣꯏ ꯑꯅꯤꯅ ꯒ꯭ꯌꯥꯟ ꯇꯥꯕ ꯉꯝꯗ꯭ꯔꯦ꯫ ꯍꯧꯖꯤꯛ ꯃꯦꯂꯣꯔꯤꯅ ꯁꯥꯎꯅ ꯍꯥꯏꯔꯛꯏ, "ꯑꯗꯣꯝꯅ ꯇꯧꯔꯤꯕ ꯅꯝꯊꯥꯛ ꯃꯌꯥꯝ ꯑꯁꯤꯗ ꯅꯪꯒꯤ ꯊꯃꯣꯏꯗ ꯅꯨꯡꯉꯥꯏꯇꯕ ꯑꯃꯠꯇ ꯄꯣꯛꯇꯕ꯭ꯔꯥ?" ꯍꯥꯏꯅ ꯍꯪꯂꯛꯏ꯫ ꯅꯨꯄꯥꯁꯤꯅ ꯍꯥꯏꯔꯛꯏ, "ꯑꯩꯅ ꯉꯁꯥꯏ ꯃꯃꯥꯡꯗꯁꯨ ꯍꯥꯏꯖꯈ꯭ꯔꯦ, ꯑꯩ ꯑꯁꯤ ꯌꯥꯝꯅ ꯆꯝꯖꯕ, ꯄꯨꯛꯆꯦꯜ ꯁꯦꯡꯕ, ꯃꯤꯉꯣꯟꯗ ꯑꯋꯥꯕ ꯄꯤꯅꯤꯡꯗꯕ ꯃꯤꯁꯛꯅꯤ ꯍꯥꯏꯖꯈ꯭ꯔꯦ꯫ ꯑꯗꯨꯅ ꯑꯩꯅ ꯇꯧꯔꯤꯕ ꯊꯕꯛ ꯑꯁꯤ ꯑꯔꯥꯟꯕ ꯅꯠꯇꯦ, ꯃꯤꯉꯣꯟꯗ ꯅꯝꯊꯥꯛ ꯇꯧꯕꯁꯨ ꯅꯠꯇꯦ꯫ ꯃꯁꯤꯒꯤ ꯊꯧꯑꯣꯡ ꯑꯁꯤ ꯁꯤꯖꯤꯟꯅꯗ꯭ꯔꯕꯗꯤ ꯑꯩꯉꯣꯟꯗ ꯎꯄꯥꯏ ꯑꯃꯠꯇ ꯂꯩꯇꯕꯗꯒꯤ ꯇꯧꯕꯅꯤ" ꯍꯥꯏꯅ ꯐꯣꯡꯗꯣꯛꯂꯝꯃꯤ꯫ ꯇꯁꯦꯡꯅ ꯍꯥꯏꯔꯕꯗ ꯏꯇꯩ ꯏꯅꯥꯎꯒꯤ ꯃꯔꯤ ꯊꯗꯠꯅꯕꯒꯤꯗꯃꯛꯇꯗꯤ ꯈꯠꯅ ꯆꯩꯅꯕ ꯌꯥꯎꯗꯅ, ꯏ ꯅꯥꯏ ꯇꯥꯅꯗꯅ ꯊꯕꯛ ꯑꯁꯤꯕꯨ ꯂꯣꯏꯁꯤꯟꯕ ꯌꯥꯕ ꯄꯥꯝꯕꯩ ꯑꯁꯤ ꯃꯁꯤ ꯅꯠꯇꯅꯗꯤ ꯂꯩꯇꯕ꯭ꯔꯥ ꯍꯥꯏꯅ ꯈꯟꯖꯩ ꯍꯥꯏꯔꯛꯂꯝꯃꯤ꯫ ꯃꯁꯤꯗꯒꯤ ꯅꯤꯀꯤꯅ ꯁꯥꯎꯅ ꯍꯥꯏꯔꯛꯂꯦ, "ꯅꯪ ꯑꯁꯤ ꯇꯨꯃꯤꯟꯅ ꯐꯝꯂꯒ ꯋꯥ ꯇꯥꯕꯁꯨ ꯍꯩꯇꯦ, ꯑꯗꯨꯒ ꯅꯪ ꯑꯁꯤ ꯋꯥ ꯉꯥꯡꯕꯁꯨ ꯍꯩꯇꯦ, ꯑꯗꯨꯅ ꯅꯪ ꯑꯁꯤ ꯅꯥꯇꯩ ꯆꯥꯕ ꯃꯤꯗꯤ ꯑꯣꯏꯔꯝꯂꯣꯏ" ꯍꯥꯏꯅ ꯐꯣꯡꯗꯣꯔꯛꯂꯦ꯫ ꯃꯁꯤꯗꯒꯤ ꯅꯨꯄꯥ ꯑꯁꯤꯅ ꯍꯥꯏꯔꯛꯏ, "ꯑꯩꯅ ꯂꯥꯛꯆꯔꯤꯕꯁꯤ ꯎꯀꯤꯜꯒꯤ ꯃꯅꯥꯛꯇꯅꯤ꯫ ꯎꯀꯤꯜꯅꯗꯤ ꯃꯥꯒꯤ ꯀ꯭ꯂꯥꯏꯟꯠꯁꯤꯡꯗ ꯋꯥꯌꯦꯜ ꯄꯤꯕꯗꯤ ꯇꯧꯅꯗꯦ" ꯍꯥꯏꯔꯛꯏ꯫ ꯅꯤꯀꯤꯅ ꯍꯥꯏꯔꯛꯏ, "ꯍꯣꯏ ꯆꯨꯝꯃꯤ, ꯎꯀꯤꯜ ꯑꯩꯈꯣꯏꯒꯤꯗꯤ ꯅꯪꯕꯨ ꯀꯣꯔꯠꯇ ꯄꯨꯊꯣꯛꯄꯅꯤ꯫ ꯇꯧꯕꯇꯕꯨ ꯅꯪ ꯑꯁꯤ ꯃꯊꯣꯡ ꯆꯥꯗꯕ ꯃꯤꯅꯤ ꯍꯥꯏꯕꯗꯨ ꯖꯖꯀꯤ ꯃꯃꯥꯡꯗ ꯂꯦꯞꯄꯨꯗ꯭ꯔꯕꯁꯨ ꯑꯩꯈꯣꯏꯅ ꯍꯥꯟꯅ ꯈꯪꯂꯦ ꯍꯥꯏꯕꯗꯨ ꯐꯣꯡꯗꯣꯛꯄꯅꯤ" ꯍꯥꯏꯅ ꯍꯥꯏꯔꯛꯂꯦ꯫ ꯑꯗꯨꯒ ꯃꯦꯂꯣꯔꯤ ꯕꯨꯛꯅꯁꯨ ꯍꯥꯏꯔꯛꯏ, "ꯅꯇꯩ ꯅꯅꯥꯎ ꯈꯥꯏꯅꯒꯦ ꯈꯜꯂꯕꯁꯨ ꯐꯖꯅ ꯋꯥꯔꯤ ꯋꯥꯇꯥꯏ ꯁꯥꯟꯅꯔꯒ ꯈꯥꯏꯅꯒꯗꯕꯅꯤ꯫ ꯑꯗꯨꯝꯅ ꯁꯨꯁꯥꯏꯗ ꯇꯧꯁꯤꯟꯅꯕꯒꯤ ꯑꯦꯛꯇꯤꯡ ꯇꯧꯔꯒ ꯈꯥꯏꯅꯒꯗꯕ ꯅꯠꯇꯦ" ꯍꯥꯏꯕ ꯋꯥꯐꯝꯁꯤꯡ ꯐꯣꯡꯗꯣꯔꯛꯂꯦ꯫ ꯇꯧꯕꯇꯕꯨ ꯃꯦꯂꯣꯔꯤ ꯕꯨꯛꯅ ꯍꯥꯏꯔꯤꯕꯁꯤꯁꯨ ꯅꯤꯛꯅ ꯇꯥꯗꯦ, ꯅꯤꯛꯅ ꯍꯥꯏꯔꯤꯕ ꯋꯥꯐꯝꯁꯤꯁꯨ ꯃꯦꯂꯣꯔꯤꯅ ꯇꯥꯗꯦ꯫ ꯅꯨꯄꯥꯁꯤꯒꯤ ꯃꯔꯝꯗ ꯃꯈꯣꯏ ꯃꯈꯣꯏꯒꯤ ꯑꯄꯥꯝꯕ ꯋꯥꯈꯜꯂꯣꯟ ꯐꯣꯡꯗꯣꯛꯅꯗꯨꯅ ꯑꯗꯨꯝ ꯂꯩꯔꯦ꯫ ꯑꯁꯨꯝꯅ ꯃꯈꯣꯏ ꯑꯅꯤꯅ ꯇꯧꯔꯤꯕ ꯊꯧꯑꯣꯡ ꯑꯁꯤ ꯎꯕꯗ ꯅꯨꯄꯥ ꯑꯁꯤꯗꯤ ꯉꯛꯄꯗ ꯂꯣꯏꯈ꯭ꯔꯦ꯫ ꯃꯁꯤꯗꯒꯤ ꯃꯍꯥꯛ ꯋꯥ ꯃꯆꯦꯠ ꯑꯃꯠꯇ ꯉꯥꯡꯗꯅ ꯃꯐꯝꯁꯤꯗꯒꯤ ꯍꯧꯒꯠꯈ꯭ꯔꯦ꯫ ꯑꯗꯨꯒ ꯈꯪꯍꯧꯗꯅ ꯆꯦꯟꯊꯣꯛꯈ꯭ꯔꯒ ꯃꯐꯝꯁꯤꯒꯤ ꯊꯣꯡꯅꯥꯎ ꯑꯁꯤ ꯊꯨꯒꯥꯏꯗꯨꯅ ꯋꯥꯡꯂꯕ ꯕꯤꯜꯗꯤꯡ ꯑꯁꯤꯗꯒꯤ ꯃꯍꯥꯛ ꯆꯣꯡꯊꯈ꯭ꯔꯦ꯫ ꯃꯁꯤꯗꯒꯤ ꯉꯁꯥꯏꯗꯒꯤ ꯋꯥ ꯉꯥꯡꯗꯨꯅ ꯂꯩꯔꯝꯂꯤꯕ ꯃꯈꯣꯏ ꯑꯅꯤꯁꯤ ꯋꯥ ꯉꯥꯡꯕ ꯆꯞ ꯂꯦꯞꯈ꯭ꯔꯦ꯫ ꯇꯧꯔꯤꯕ ꯊꯧꯑꯣꯡ ꯑꯁꯤꯗ ꯃꯈꯣꯏꯗꯤ ꯉꯛꯄꯗ ꯂꯣꯏꯈ꯭ꯔꯦ꯫ ꯃꯇꯨꯡꯗ ꯃꯈꯣꯏ ꯑꯅꯤꯅ ꯕꯤꯜꯗꯤꯡ ꯑꯁꯤꯒꯤ ꯊꯣꯡꯅꯥꯎꯗꯒꯤ ꯌꯦꯡꯊꯔꯛꯄ ꯃꯇꯝꯗꯗꯤ ꯀꯥ ꯃꯅꯨꯡꯗꯒꯤ ꯆꯣꯡꯊꯈ꯭ꯔꯤꯕ ꯅꯨꯄꯥ ꯑꯁꯤ ꯀꯥꯔ ꯑꯃꯒꯤ ꯃꯊꯛꯇ ꯇꯥꯁꯤꯟꯗꯨꯅ ꯂꯩꯔꯝꯂꯦ꯫ ꯀꯥꯔ ꯑꯁꯤꯁꯨ ꯄꯨꯡꯀꯣꯞ ꯀꯣꯞꯂꯦ꯫ ꯇꯧꯕꯇꯕꯨ ꯅꯨꯄꯥ ꯑꯁꯤꯗꯤ ꯀꯔꯤꯁꯨ ꯇꯧꯗꯅ ꯃꯐꯝꯁꯤꯗꯒꯤ ꯍꯧꯒꯠꯂꯛꯂꯦ꯫ ꯁꯣꯔꯣꯛꯇ ꯆꯠꯂꯝꯂꯤꯕ ꯃꯌꯥꯝ ꯑꯁꯤꯁꯨ ꯉꯛꯄꯒ ꯂꯣꯏꯅꯅ ꯃꯉꯣꯟꯗ ꯌꯦꯡꯂꯤ꯫ ꯃꯤꯑꯣꯏ ꯀꯌꯥ ꯑꯃꯅꯁꯨ ꯇꯧꯔꯤꯕ ꯊꯧꯑꯣꯡꯁꯤꯡ ꯑꯁꯤꯕꯨ ꯃꯥꯒꯤ ꯃꯥꯒꯤ ꯃꯣꯕꯥꯏꯜꯗ ꯅꯝꯅꯔꯝꯃꯤ꯫ ꯅꯨꯄꯥ ꯑꯁꯤꯒꯤ ꯃꯁꯥꯗ ꯑꯁꯣꯛ ꯑꯄꯟ ꯃꯆꯦꯠ ꯑꯃꯠꯇ ꯌꯥꯎꯗꯦ꯫ ꯃꯥꯅ ꯃꯊꯛꯇ ꯂꯩꯔꯤꯕ ꯃꯦꯂꯣꯔꯤꯒ ꯅꯤꯀꯤꯒꯗ ꯑꯣꯟꯈꯠꯂꯛꯇꯨꯅ ꯁꯥꯏꯟ ꯇꯧꯔꯛꯂꯝꯃꯤ꯫ ꯍꯧꯖꯤꯛꯇꯤ ꯃꯈꯣꯏ ꯑꯅꯤꯅꯁꯨ ꯉꯁꯥꯏ ꯃꯈꯩ ꯅꯨꯄꯥ ꯑꯁꯤꯅ ꯃꯁꯥꯒꯤ ꯃꯃꯤꯡ ꯑꯁꯤ ꯃꯤꯁꯇꯔ ꯏꯃꯣꯔꯇꯦꯜ ꯍꯥꯏꯅ ꯊꯣꯜꯂꯝꯂꯤꯕꯁꯤꯒꯤ ꯃꯔꯝ ꯈꯪꯂꯦ꯫ ꯑꯗꯨꯒ ꯉꯁꯥꯏꯗꯒꯤ ꯅꯨꯄꯥ ꯑꯁꯤꯅ ꯍꯥꯏꯖꯔꯝꯂꯤꯕ ꯈꯨꯗꯤꯡꯃꯛ ꯑꯁꯤ ꯃꯈꯣꯏ ꯍꯧꯖꯤꯛꯇꯗ ꯚꯥꯞ ꯇꯥꯕ ꯍꯥꯏꯕꯗꯨ ꯑꯣꯏꯔꯦ꯫ ꯅꯥꯀꯜ ꯑꯃꯗꯅ ꯖꯦꯟ ꯑꯁꯤ ꯑꯃꯨꯛ ꯎꯠꯂꯛꯂꯦ꯫ ꯍꯧꯖꯤꯛ ꯃꯥꯒꯤ ꯃꯅꯥꯛꯇ ꯂꯨꯂꯨ ꯑꯁꯤ ꯆꯦꯟꯁꯤꯜꯂꯛꯇꯨꯅ ꯍꯥꯏꯔꯛꯏ, "ꯑꯩꯕꯨ ꯉꯥꯛꯄꯤꯒꯅꯤ ꯖꯦꯟ, ꯉꯁꯥꯏ ꯃꯈꯩ ꯑꯩꯗꯤ ꯅꯪꯒꯤ ꯃꯔꯝꯗ ꯍꯪꯕ ꯀꯥꯎꯈ꯭ꯔꯦ꯫ ꯅꯪ ꯍꯧꯖꯤꯛ ꯀꯝꯗꯧꯔꯤ, ꯅꯪꯒꯤ ꯃꯔꯝꯗ ꯇꯝꯃꯨ" ꯍꯥꯏꯔꯛꯏ꯫ ꯍꯧꯖꯤꯛ ꯖꯦꯟ ꯍꯥꯏꯔꯛꯏ, "JLK and ꯑꯥꯏꯠꯁ ꯍꯥꯏꯔꯤꯕ ꯂꯣ ꯐꯥꯔꯝ ꯑꯗꯨꯒꯤ ꯑꯅꯧꯕ ꯗꯤꯄꯥꯔꯠꯃꯦꯟ ꯑꯃꯗ ꯑꯩꯁꯤ ꯍꯦꯗ ꯑꯣꯏꯅ ꯊꯕꯛ ꯇꯧꯔꯤ꯫ ꯍꯥꯏꯔꯤꯕ ꯂꯣ ꯐꯥꯔꯝ ꯑꯁꯤ ꯂꯩꯕꯥꯛ ꯑꯁꯤꯒꯤ ꯑꯣꯏꯅ ꯈ꯭ꯋꯥꯏꯗꯒꯤ ꯆꯥꯎꯕ ꯐꯥꯔꯝ ꯑꯗꯨꯅꯤ꯫ ꯑꯗꯨꯒ ꯍꯧꯖꯤꯛꯇꯤ ꯑꯩꯁꯤ ꯁꯨꯄꯔ ꯄꯥꯋꯔꯁꯨ ꯑꯣꯏꯔꯦ꯫ ꯉꯁꯥꯏ ꯅꯪꯅꯁꯨ ꯎꯈ꯭ꯔꯦ ꯑꯩꯁꯤ ꯁꯤ ꯍꯜꯛꯅꯤ ꯍꯥꯏꯕꯁꯤꯗꯤ꯫" ꯃꯁꯤꯗ ꯂꯨꯂꯨꯅ ꯍꯥꯏꯔꯛꯏ, "ꯑꯩꯅ ꯈꯪꯕ ꯄꯥꯝꯂꯤꯕꯁꯤꯗꯤ ꯑꯗꯨꯒꯨꯝꯕ ꯑꯣꯏꯔꯣꯏꯗꯕ ꯋꯥꯐꯝꯗꯨ ꯅꯠꯇꯦ꯫ ꯑꯩꯅ ꯈꯪꯅꯤꯡꯂꯤꯕꯗꯤ ꯅꯪꯒꯤ ꯅꯨꯡꯁꯤꯅꯕ ꯅꯨꯄꯥ ꯂꯩꯔꯕ꯭ꯔꯥ? ꯍꯧꯖꯤꯛ ꯐꯥꯎꯕ ꯅꯪ ꯑꯁꯤ ꯁꯤꯡꯒꯜ ꯑꯣꯏꯔꯤꯕꯔꯥ ꯍꯥꯏꯕꯗꯨ ꯈꯪꯅꯤꯡꯕꯅꯤ" ꯍꯥꯏꯔꯛꯏ꯫ ꯃꯁꯤꯗ ꯖꯦꯟꯅ "ꯑꯩꯒꯤ ꯑꯣꯏꯅ ꯅꯨꯄꯥ ꯑꯃꯠꯇ ꯂꯩꯇꯦ" ꯍꯥꯏꯅ ꯐꯣꯡꯗꯣꯛꯂꯝꯃꯤ꯫ ꯂꯨꯂꯨꯅ ꯍꯥꯏꯔꯛꯏ, "ꯅꯪ ꯀꯔꯤꯃꯠꯇ ꯅꯨꯡꯉꯥꯏꯇꯕ ꯇꯧꯔꯨꯅꯨ꯫ ꯅꯪꯒꯤꯁꯨ ꯑꯐꯕ ꯅꯨꯄꯥ ꯑꯃ ꯁꯣꯏꯗꯅ ꯐꯪꯂꯛꯀꯅꯤ꯫ ꯅꯪ ꯍꯧꯖꯤꯛ ꯆꯍꯤ ꯐꯅꯗꯤ ꯌꯥꯝꯁꯤꯜꯂꯛꯂꯦ, ꯑꯗꯨꯕꯨ ꯃꯇꯝ ꯈꯔꯗꯤ ꯂꯩꯔꯤꯗꯅ" ꯍꯥꯏꯔꯛꯏ꯫ ꯃꯥꯅ ꯑꯁꯨꯝꯅ ꯍꯥꯏꯕꯁꯤꯗ ꯁꯦꯔꯤꯁ ꯑꯁꯤꯕꯨ ꯌꯦꯡꯂꯤꯕ ꯑꯩꯈꯣꯏꯅ ꯈꯪꯕ ꯋꯥꯐꯝ ꯑꯃ ꯂꯩꯔꯦ꯫ ꯂꯨꯂꯨ ꯍꯥꯏꯔꯤꯕꯤ ꯅꯨꯄꯤꯁꯤꯅ ꯖꯦꯟꯕꯨ ꯅꯨꯡꯁꯤꯗꯦ, ꯃꯃꯤꯡꯇꯒꯤ ꯑꯣꯏꯅ ꯃꯃꯥꯟꯅꯕꯤꯅꯤ ꯍꯥꯏꯅ ꯈꯟꯕꯅꯤ꯫ ꯖꯦꯟꯅ ꯇꯧꯊꯣꯔꯛꯄ ꯊꯕꯛꯁꯤꯡꯗ ꯃꯥꯅ ꯀꯜꯂꯛꯄ ꯐꯥꯎꯕꯗꯒꯤ ꯃꯥꯒꯤ ꯄꯨꯛꯅꯤꯡ ꯍꯟꯊꯅꯕ ꯋꯥꯐꯝ ꯀꯌꯥ ꯑꯃ ꯐꯣꯡꯗꯣꯛꯂꯦ ꯍꯥꯏꯕꯁꯤꯗꯤ ꯁꯦꯔꯤꯁ ꯑꯁꯤꯕꯨ ꯌꯦꯡꯂꯤꯕ ꯑꯩꯈꯣꯏꯅꯁꯨ ꯚꯥꯞ ꯇꯥꯔꯦ꯫ ꯃꯇꯨꯡꯗ ꯖꯦꯟꯅ ꯌꯦꯡꯊꯣꯔꯛꯄ ꯃꯇꯝꯗ ꯃꯥꯒꯤ ꯌꯦꯡꯊꯤꯅꯕꯤ ꯅꯨꯄꯤ ꯑꯃ ꯑꯣꯏꯔꯤꯕꯤ ꯇꯥꯏꯇꯦꯅꯤꯌꯥ ꯍꯥꯏꯔꯤꯕꯤ ꯅꯨꯄꯤ ꯑꯁꯤ ꯃꯐꯝꯁꯤꯗ ꯂꯥꯛꯂꯦ꯫ ꯃꯁꯤ ꯎꯕꯗ ꯖꯦꯟ ꯑꯁꯤ ꯉꯛꯄꯗ ꯂꯣꯏꯈ꯭ꯔꯦ꯫ ꯇꯥꯏꯇꯦꯅꯤꯌꯥꯅ ꯅꯣꯛꯇꯨꯅ ꯍꯥꯏꯔꯛꯏ, "ꯃꯇꯝ ꯀꯨꯏꯔꯕꯒꯤ ꯇꯨꯡꯗ ꯑꯃꯨꯛ ꯎꯅꯔꯦꯗꯅ ꯑꯩꯈꯣꯏ ꯑꯅꯤꯁꯦ꯫ ꯑꯗꯨꯕꯨ ꯂꯨꯍꯣꯡꯐꯝꯗ ꯂꯥꯛꯄ ꯇꯥꯔꯕꯗꯤ ꯅꯃꯥꯏꯗꯨ ꯐꯥꯎꯕꯗꯤ ꯐꯖꯅ ꯇꯥꯊꯣꯛꯂꯒ ꯂꯥꯛꯄꯗꯤ ꯌꯥꯏꯗꯅ" ꯍꯥꯏꯅ ꯎꯁꯤꯠꯇꯅ ꯍꯥꯏꯔꯛꯂꯝꯃꯤ꯫ ꯖꯦꯟꯅ ꯁꯥꯎꯅꯤꯡꯅ ꯍꯥꯏꯔꯛꯏ, "ꯅꯪ ꯃꯐꯝꯁꯤꯗ ꯀꯩꯗꯧꯕ ꯂꯥꯛꯂꯤꯕꯅꯣ? ꯃꯐꯝꯁꯤꯗꯤ ꯑꯩꯒꯤ ꯄꯤꯛꯂꯤꯉꯩꯗꯒꯤ ꯏꯃꯥꯟꯅꯕꯤ ꯑꯣꯏꯔꯛꯂꯕꯤ ꯑꯃꯒꯤ ꯂꯨꯍꯣꯡꯐꯝꯅꯤ꯫ ꯃꯐꯝꯁꯤꯗ ꯅꯪꯅ ꯂꯥꯛꯄꯒꯤ ꯃꯔꯝ ꯂꯩꯇꯦ" ꯍꯥꯏꯅ ꯐꯣꯡꯗꯣꯛꯂꯝꯃꯤ꯫ ꯑꯗꯨꯕꯨ ꯇꯥꯏꯇꯦꯅꯤꯌꯥꯅ ꯌꯥꯝꯅ ꯎꯁꯤꯠꯇꯅ ꯍꯥꯏꯔꯛꯏ, "ꯑꯩꯅ ꯂꯥꯛꯂꯤꯕꯁꯦ ꯕꯣꯔꯒꯤ ꯃꯃꯥꯟꯅꯕ ꯑꯣꯏꯔꯤꯕꯁꯤꯡꯒꯤ ꯃꯔꯛꯇ ꯑꯩꯒ ꯅꯨꯡꯁꯤꯅꯕ ꯑꯃ ꯌꯥꯎꯔꯤ꯫ ꯃꯁꯤꯒꯤ ꯅꯨꯄꯥ ꯑꯁꯤꯒ ꯂꯣꯏꯅꯔꯒ ꯃꯐꯝꯁꯤꯗ ꯂꯥꯛꯄꯅꯤ" ꯍꯥꯏꯅ ꯐꯣꯡꯗꯣꯛꯂꯝꯃꯤ꯫ ꯑꯁꯨꯝꯅ ꯋꯥꯔꯤ ꯁꯥꯟꯅꯔꯤꯉꯩ ꯂꯨꯂꯨ ꯍꯥꯏꯔꯤꯕ ꯅꯨꯄꯤ ꯑꯁꯤ ꯆꯪꯁꯤꯜꯂꯛꯇꯨꯅ ꯍꯥꯏꯔꯛꯏ, "ꯇꯥꯏꯇꯦꯅꯤꯌꯥ, ꯅꯪ ꯌꯧꯔꯛꯂꯕ ꯑꯣꯏꯔꯦ꯫ ꯅꯪꯒꯤꯗꯤ ꯕꯤꯖꯤꯅꯦꯁꯁꯨ ꯑꯗꯨꯛ ꯌꯥꯝꯅ ꯌꯥꯝꯂꯤꯕꯅꯤ꯫ ꯅꯪꯒꯤ ꯕꯤꯖꯤꯅꯦꯁ 5000 ꯔꯣꯝ ꯂꯩꯔꯤꯕꯗꯨꯕꯨ ꯊꯥꯗꯣꯛꯂꯝꯂꯒ ꯑꯩꯒꯤ ꯂꯨꯍꯣꯡꯕꯁꯤꯒꯤꯗꯃꯛꯇ ꯂꯥꯛꯄꯤꯔꯤꯕꯁꯦ ꯑꯩꯗꯤ ꯌꯥꯝꯅ ꯍꯔꯥꯎꯖꯩ" ꯍꯥꯏꯅ ꯐꯣꯡꯗꯣꯛꯂꯝꯃꯤ꯫ ꯃꯁꯤꯗꯒꯤ ꯖꯦꯟꯅ ꯍꯥꯏꯔꯛꯏ, ꯃꯥꯅ ꯃꯐꯝꯁꯤꯗ ꯂꯥꯛꯂꯤꯕꯁꯤ ꯂꯨꯍꯣꯡꯕꯒꯤ ꯂꯥꯛꯄ ꯅꯠꯇꯦ, ꯑꯩꯉꯣꯟꯗ ꯂꯃꯟ ꯁꯤꯡꯅꯤꯡꯕꯗꯒꯤ ꯃꯐꯝꯁꯤꯗ ꯂꯥꯛꯂꯤꯕꯅꯤ ꯍꯥꯏꯕꯁꯤ ꯃꯌꯥꯝꯅ ꯈꯪꯗ꯭ꯔꯤꯕ ꯀꯔꯤꯒꯤꯅꯣ ꯍꯥꯏꯅ ꯅꯣꯛꯇꯨꯅ ꯍꯥꯏꯔꯛꯏ꯫ ꯃꯁꯤꯗ ꯇꯥꯏꯇꯦꯅꯤꯌꯥꯅ ꯍꯥꯏꯔꯛꯏ, "ꯎꯔꯦꯗꯅ ꯃꯁꯤꯒꯤ ꯅꯨꯄꯤꯁꯤ ꯀꯌꯥ ꯃꯕꯨꯛ ꯐꯠꯇ꯭ꯔꯤꯕꯅꯣ" ꯍꯥꯏꯗꯨꯅ꯫ ꯃꯁꯤꯗꯒꯤ ꯂꯨꯂꯨꯅ ꯖꯦꯟꯗ ꯑꯣꯟꯁꯤꯜꯂꯛꯇꯨꯅ ꯍꯥꯏꯔꯛꯏ, "ꯅꯪꯒꯤ ꯋꯥꯈꯜ ꯑꯗꯨ ꯂꯥꯜꯂꯦ꯫ ꯇꯥꯏꯇꯦꯅꯤꯌꯥꯅ ꯃꯐꯝꯁꯤꯗ ꯂꯥꯛꯂꯤꯕꯁꯤ ꯅꯪꯉꯣꯟꯗ ꯂꯃꯟ ꯁꯤꯡꯒꯦ ꯍꯥꯏꯗꯨꯅ ꯂꯥꯛꯄ ꯅꯠꯇꯦ, ꯑꯩꯒꯤ ꯂꯨꯍꯣꯡꯕꯁꯤꯕꯨ ꯌꯥꯎꯅꯅꯕꯒꯤꯗꯃꯛꯇ ꯂꯥꯛꯆꯕꯅꯤ꯫ ꯇꯁꯦꯡꯅ ꯅꯪ ꯑꯁꯤ ꯉꯥꯎꯔꯕ ꯃꯥꯜꯂꯦ" ꯍꯥꯏꯗꯨꯅ ꯃꯈꯣꯏ ꯑꯅꯤꯅ ꯖꯦꯟꯗ ꯑꯣꯟꯁꯤꯟꯗꯨꯅ ꯅꯣꯛꯁꯤꯟꯕꯤꯔꯝꯃꯤ꯫ ꯑꯁꯨꯝꯅ ꯃꯈꯣꯏ ꯑꯅꯤꯅ ꯃꯉꯣꯟꯗ ꯀꯔꯦꯝꯅꯗꯨꯅ ꯉꯥꯡꯕꯁꯤ ꯇꯥꯕꯗ ꯃꯍꯥꯛꯁꯤ ꯁꯥꯎꯅꯤꯡꯗꯨꯅ ꯊꯣꯔꯛꯂꯦ꯫ ꯍꯧꯖꯤꯛ ꯇꯥꯏꯇꯦꯅꯤꯌꯥꯅ ꯀꯔꯦꯝꯅꯗꯨꯅ ꯍꯥꯏꯔꯛꯏ, "ꯁꯪꯁꯥꯔ ꯑꯁꯤꯗ ꯅꯪꯒꯨꯝꯕꯤ ꯀꯌꯥ ꯑꯃꯁꯨ ꯂꯩꯔꯤ ꯍꯥꯏꯕꯁꯤ ꯀꯥꯎꯒꯅꯨꯀꯣ" ꯍꯥꯏꯗꯨꯅ꯫ ꯖꯦꯟꯅ ꯌꯥꯝꯅ ꯁꯥꯎꯅꯤꯡꯅ ꯃꯇꯣꯝꯇꯗ ꯍꯥꯏꯖꯔꯝꯃꯤ, "ꯅꯈꯣꯏꯅ ꯉꯥꯡꯂꯤꯕꯁꯤꯡ ꯑꯗꯨ ꯅꯋꯥ ꯑꯃꯇ ꯂꯧꯗꯦ" ꯍꯥꯏꯔꯝꯂꯒ ꯃꯍꯥꯛ ꯃꯄꯥꯟꯗ ꯊꯣꯛꯂꯛꯂꯦ꯫ ꯑꯗꯨꯒ ꯆꯤꯌꯥꯔ ꯑꯃꯗ ꯐꯝꯗꯨꯅ ꯀꯔꯤꯒꯨꯝꯕ ꯈꯔ ꯆꯥꯗꯨꯅ ꯂꯩꯔꯝꯃꯤ꯫ ꯃꯥꯅ ꯑꯁꯨꯝꯅ ꯅꯥꯏꯇꯣꯝ ꯑꯣꯏꯅ ꯐꯝꯗꯨꯅ ꯂꯩꯔꯤꯉꯩ ꯅꯨꯄꯥ ꯑꯃ ꯃꯐꯝꯁꯤꯗ ꯆꯪꯁꯤꯜꯂꯛꯂꯤ꯫ ꯑꯗꯨꯒ ꯃꯍꯥꯛꯅ ꯍꯥꯏꯔꯛꯏ, "ꯉꯥꯛꯄꯤꯒꯅꯤ, ꯑꯗꯣꯝꯅ ꯑꯩꯕꯨ ꯋꯥꯔꯧꯕꯤꯒꯅꯨ꯫ ꯑꯩꯗꯤ ꯁꯛꯈꯪꯗꯕꯤ ꯅꯨꯄꯤꯁꯤꯡꯗ ꯃꯇꯧ ꯀꯔꯝꯅ ꯋꯥ ꯍꯧꯗꯣꯛꯀꯗꯒꯦ ꯍꯥꯏꯕꯁꯤ ꯈꯪꯖꯗꯦ꯫ ꯑꯗꯨꯅ ꯑꯩꯅ ꯋꯥ ꯉꯥꯡꯕꯗ ꯑꯁꯣꯏꯕ ꯌꯥꯎꯔꯕꯁꯨ ꯉꯥꯛꯄꯤꯌꯨ" ꯍꯥꯏꯔꯛꯄ꯫ ꯃꯁꯤꯗꯒꯤ ꯖꯦꯟꯅ ꯅꯣꯛꯇꯨꯅ ꯍꯥꯏꯔꯛꯏ, "ꯅꯪꯅ ꯍꯥꯏꯔꯤꯕ ꯋꯥꯍꯩ ꯋꯥꯇꯥꯁꯤꯡꯗꯨ ꯌꯥꯝꯅ ꯐꯖꯩ" ꯍꯥꯏꯗꯨꯅ꯫ ꯅꯨꯄꯥ ꯑꯁꯤꯅꯁꯨ ꯅꯣꯛꯇꯨꯅ ꯍꯥꯏꯔꯛꯏ, "ꯑꯗꯨꯗꯤ ꯑꯩꯒꯤ ꯊꯃꯣꯏꯁꯨ ꯌꯥꯝꯅ ꯍꯔꯥꯎꯖꯩ꯫ ꯃꯇꯨꯡꯗ ꯑꯩꯅ ꯑꯇꯣꯞꯄ ꯅꯨꯄꯤꯁꯤꯡ ꯊꯦꯡꯅꯔꯕꯁꯨ ꯃꯁꯤꯒꯤ ꯋꯥꯍꯧꯗꯣꯛꯁꯦ ꯑꯗꯨꯝ ꯁꯤꯖꯤꯟꯅꯔꯒꯦ" ꯍꯥꯏꯅ ꯐꯣꯡꯗꯣꯛꯂꯝꯃꯤ꯫ ꯅꯨꯄꯥ ꯑꯁꯤꯅ ꯃꯈꯥ ꯇꯥꯔꯛꯏ, "ꯑꯩꯒꯤ ꯃꯤꯡ ꯖꯣꯁ ꯀꯧꯏ" ꯍꯥꯏꯗꯨꯅ꯫ ꯑꯗꯨꯒ ꯑꯣꯟꯁꯤꯟꯗꯨꯅ ꯖꯦꯟꯗ ꯍꯪꯂꯛꯏ, "ꯅꯪ ꯀꯩꯅꯥꯒꯤ ꯃꯥꯏꯀꯩꯗꯒꯤꯔꯥ ꯅꯠꯇ꯭ꯔꯒ ꯕꯣꯔꯒꯤ ꯃꯥꯏꯀꯩꯗꯒꯤꯔꯥ?" ꯍꯥꯏꯗꯨꯅ꯫ ꯖꯦꯟꯅ ꯍꯥꯏꯔꯛꯏ, "ꯑꯩ ꯀꯩꯅꯥꯒꯤ ꯃꯥꯏꯀꯩꯗꯒꯤꯅꯤ꯫ ꯂꯨꯍꯣꯡꯒꯗꯧꯔꯤꯕꯤ ꯂꯨꯂꯨ ꯍꯥꯏꯔꯤꯕꯤ ꯅꯨꯄꯤꯁꯤ ꯑꯩꯒꯤ ꯑꯉꯥꯡ ꯑꯣꯏꯔꯤꯉꯩꯒꯤ ꯁ꯭ꯀꯨꯜ ꯀꯥꯃꯤꯟꯅꯔꯛꯄꯤ ꯏꯃꯥꯟꯅꯕꯤꯅꯤ꯫ ꯑꯗꯨꯒ ꯅꯪꯗꯤ ꯀꯔꯝꯕ ꯁꯥꯏꯠꯇꯒꯤꯅꯣ?" ꯍꯪꯂꯛꯏ꯫ ꯅꯨꯄꯥꯁꯤꯅ ꯍꯥꯏꯔꯛꯏ, "ꯑꯩ ꯕꯣꯔꯒꯤ ꯁꯥꯏꯠꯇꯒꯤꯅꯤ" ꯍꯥꯏ꯫ ꯍꯧꯖꯤꯛ ꯖꯦꯟꯅ ꯅꯨꯄꯥꯁꯤꯗ ꯍꯪꯂꯛꯏ, "ꯅꯪꯅ ꯅꯃꯥꯟꯅꯕ ꯁꯦꯝꯅꯕꯒꯤꯗꯃꯛꯇ ꯀꯔꯤ ꯀꯔꯤ ꯊꯧꯔꯥꯡ ꯇꯧꯕꯅꯣ? ꯑꯩꯅ ꯃꯁꯤ ꯍꯪꯂꯤꯕꯒꯤ ꯃꯔꯝꯗꯤ ꯑꯩꯒꯤ ꯏꯃꯥꯟꯅꯕꯤ ꯁꯦꯝꯅꯕ ꯍꯣꯠꯅꯕꯗ ꯑꯩꯁꯤ ꯌꯥꯝꯅ ꯋꯥꯏ꯫ ꯃꯁꯤ ꯇꯧꯅꯕꯒꯤꯗꯃꯛꯇ ꯑꯩꯅ ꯀꯔꯤ ꯀꯔꯤ ꯊꯧꯔꯥꯡ ꯇꯧꯒꯗꯕꯅꯣ ꯍꯥꯏꯕꯗꯨ ꯈꯪꯗꯕꯗꯒꯤ ꯑꯩꯅ ꯅꯉꯣꯟꯗ ꯍꯪꯕꯅꯤ" ꯍꯥꯏꯅ ꯐꯣꯡꯗꯣꯛꯂꯝꯃꯤ꯫ ꯃꯁꯤꯗ ꯖꯣꯁꯅ ꯍꯥꯏꯔꯛꯏ, "ꯇꯁꯦꯡꯅ ꯃꯗꯨꯃꯗꯤ ꯑꯩꯁꯨ ꯈꯪꯗꯦ꯫ ꯃꯗꯨꯒꯤ ꯋꯥꯐꯝꯁꯤꯡ ꯑꯗꯨ ꯈꯜꯂꯒ ꯑꯩꯅ ꯃꯐꯝꯁꯤꯗ ꯂꯥꯛꯄꯁꯨ ꯅꯠꯇꯦ꯫ ꯑꯩꯅ ꯈꯜꯂꯨꯔꯤꯕꯅ ꯂꯨꯍꯣꯡꯐꯝꯁꯤꯗ ꯂꯥꯛꯄ ꯃꯇꯝꯗ ꯃꯆꯤꯟꯗ ꯆꯣꯀ꯭ꯂꯦꯠ ꯅꯠꯁꯤꯡ ꯆꯥꯔꯒ ꯐꯝꯗꯨꯅ ꯂꯩꯔꯝꯕꯤ ꯃꯁꯛ ꯃꯇꯧ ꯐꯖꯕꯤ ꯅꯨꯄꯤ ꯑꯃ ꯊꯦꯡꯅꯔꯨꯒꯅꯤ ꯍꯥꯏꯅ ꯈꯜꯂꯒ ꯂꯥꯛꯄꯅꯤ꯫" ꯇꯥꯟꯖꯥꯁꯤꯗ ꯖꯦꯟꯁꯨ ꯆꯣꯀ꯭ꯂꯦꯠ ꯅꯠ ꯆꯥꯗꯨꯅ ꯂꯩꯔꯤꯕꯅꯤ, ꯍꯥꯏꯕꯗꯤ ꯖꯣꯁꯅ ꯍꯥꯏꯔꯛꯂꯤꯕ ꯋꯥꯐꯝꯁꯤꯒ ꯃꯥꯒ ꯆꯥꯟꯅꯔꯦ ꯍꯥꯏꯕꯁꯤ ꯇꯥꯛꯄꯅꯤ꯫ ꯖꯣꯁꯅ ꯅꯣꯛꯇꯨꯅ ꯍꯥꯏꯔꯛꯏ, "ꯇꯧꯕꯇꯕꯨ ꯑꯩꯅ ꯈꯜꯂꯨꯔꯤꯕꯗꯨ ꯇꯥꯟ ꯆꯥꯅꯕ ꯍꯥꯏꯕꯗꯨ ꯑꯣꯏꯔꯦ, ꯑꯩꯒꯤ ꯂꯥꯏꯕꯛ ꯐꯕ ꯍꯥꯏꯕꯗꯨ ꯑꯣꯏꯔꯦ꯫ ꯑꯩꯅ ꯈꯜꯂꯨꯔꯤꯕ ꯑꯗꯨꯃꯛ ꯑꯩꯒꯤ ꯏꯃꯥꯡꯁꯤꯗ ꯂꯣꯏꯅ ꯊꯣꯛꯂꯦ" ꯍꯥꯏ꯫ ꯃꯁꯤꯗꯒꯤ ꯃꯈꯣꯏ ꯑꯅꯤꯁꯤ ꯌꯥꯝꯅ ꯅꯨꯡꯁꯤꯅꯅ ꯋꯥꯔꯤ ꯁꯥꯟꯅꯕ ꯍꯧꯔꯛꯂꯦ꯫ ꯑꯁꯨꯝꯅ ꯂꯩꯔꯤꯉꯩ ꯂꯨꯂꯨꯁꯤ ꯌꯥꯝꯅ ꯄꯥꯈꯠꯅ ꯃꯐꯝꯁꯤꯗ ꯆꯦꯟꯊꯣꯔꯛꯂꯦ꯫ ꯑꯗꯨꯒ ꯍꯥꯏꯔꯛꯏ, "ꯃꯐꯝꯁꯤꯗ ꯂꯩꯔꯝꯂꯤꯕ ꯁ꯭ꯇꯥꯐꯁꯤꯡ ꯑꯗꯨ ꯑꯩꯒꯤ ꯈꯣꯟꯊꯤ ꯆꯥꯕꯗꯒꯤ ꯇꯪꯈꯥꯏ ꯑꯃꯔꯣꯝ ꯂꯣꯏꯅ ꯆꯠꯅꯈ꯭ꯔꯦ꯫ ꯑꯗꯨꯅ ꯃꯐꯝꯁꯤꯗ ꯁꯤꯠꯇꯣꯛ ꯁꯦꯡꯗꯣꯛꯄꯒꯤ ꯊꯕꯛ ꯑꯁꯤ ꯌꯥꯝꯅ ꯋꯥꯠꯂꯦ꯫ ꯑꯗꯨꯅ ꯁꯤꯠꯇꯣꯛ ꯁꯦꯡꯗꯣꯛꯄꯒꯤ ꯊꯕꯛ ꯑꯁꯤꯗ ꯅꯪꯅ ꯃꯇꯦꯡ ꯈꯔ ꯄꯥꯡꯕꯤꯌꯨ" ꯍꯥꯏꯗꯨꯅ ꯃꯥꯅ ꯄꯥꯏꯔꯤꯕ ꯒ꯭ꯂꯥꯁ ꯑꯁꯤ ꯃꯉꯣꯟꯗ ꯁꯤꯟꯅꯔꯝꯂꯦ꯫ "ꯍꯧꯖꯤꯛ ꯅꯪ ꯄꯟꯊꯗꯨꯅ ꯂꯩꯔꯅꯨ, ꯃꯅꯨꯡꯗ ꯆꯪꯁꯤꯟꯕꯤꯔꯣ" ꯍꯥꯏꯅ ꯉꯥꯡꯂꯛꯂꯦ꯫ ꯃꯁꯤꯗꯒꯤ ꯖꯣꯁꯀ ꯃꯥꯒ ꯋꯥꯔꯤ ꯁꯥꯟꯅꯔꯤꯕꯁꯤ ꯀꯥꯏꯔꯦ꯫ ꯖꯣꯁꯅ ꯅꯣꯛꯇꯨꯅ ꯍꯥꯏꯔꯛꯏ, "ꯃꯇꯨꯡꯗ ꯑꯃꯨꯛ ꯊꯦꯡꯅꯔꯁꯤ" ꯍꯥꯏꯅ꯫ ꯑꯣꯏꯔꯤꯕ ꯐꯤꯕꯝ ꯑꯁꯤꯗ ꯖꯦꯟ ꯑꯁꯤ ꯍꯥꯏꯐꯝ ꯈꯪꯂꯝꯗꯦ꯫ ꯑꯁꯨꯝꯅ ꯁꯤꯟ ꯑꯁꯤ ꯃꯊꯪꯒꯤ ꯅꯨꯃꯤꯠꯇ ꯑꯃꯨꯛ ꯎꯠꯂꯛꯂꯦ꯫ ꯍꯧꯖꯤꯛ ꯃꯤꯁꯇꯔ ꯏꯃꯣꯔꯇꯦꯜ ꯍꯥꯏꯔꯤꯕ ꯅꯨꯄꯥꯁꯤꯅ ꯃꯥꯅ ꯂꯨꯍꯣꯡꯂꯨꯕ ꯅꯨꯄꯤ ꯅꯤꯄꯥꯟ ꯑꯁꯤ ꯃꯥꯒꯤ ꯃꯃꯥꯡꯗ ꯂꯥꯛꯇꯨꯅ ꯂꯩꯔꯦ꯫ ꯑꯗꯨꯒ ꯃꯈꯣꯏ ꯃꯈꯣꯏꯒꯤ ꯑꯣꯏꯕ ꯅꯨꯡꯉꯥꯏꯇꯕ ꯋꯥꯐꯝꯁꯤꯡ ꯐꯣꯡꯗꯣꯛꯅꯔꯤ꯫ ꯅꯨꯄꯤ ꯑꯃꯅ ꯍꯥꯏꯔꯤ, ꯀ꯭ꯔꯦꯗꯤꯠ ꯀꯥꯔꯗꯀꯤ ꯃꯥꯏꯀꯩꯗꯒꯤ ꯗꯣꯂꯔ 75,000ꯒꯤ ꯁꯦꯟꯗꯣꯜ ꯂꯩꯔꯦ ꯍꯥꯏꯕꯒꯤ ꯕꯤꯜ ꯑꯁꯤ ꯂꯥꯛꯄꯗ ꯃꯍꯥꯛ ꯅꯨꯃꯤꯠꯇꯨꯒꯤ ꯅꯣꯡꯉꯥꯟꯕꯗ ꯃꯥꯡꯈꯤꯕꯅꯤ ꯍꯥꯏꯗꯨꯅ꯫ ꯑꯗꯨꯒ ꯅꯨꯄꯤ ꯑꯃꯅ ꯑꯃꯨꯛ ꯍꯥꯏꯔꯤ, ꯃꯥꯒꯤ ꯃꯥꯏꯀꯩꯗꯒꯤ ꯁꯤꯀꯤ ꯑꯃꯠꯇꯁꯨ ꯄꯤꯔꯝꯗꯅ ꯃꯥꯒꯤ ꯃꯆꯥꯕꯨ ꯆꯥꯎꯅꯕ ꯑꯩꯅ ꯌꯣꯛꯂꯛꯄꯅꯤ ꯍꯥꯏꯗꯨꯅ꯫ ꯑꯗꯨꯒ ꯃꯐꯝꯁꯤꯗ ꯅꯨꯄꯥ ꯑꯃꯁꯨ ꯌꯥꯎꯔꯤ꯫ ꯃꯥꯁꯨ ꯃꯐꯝꯁꯤꯗ ꯂꯥꯛꯂꯤꯕꯁꯤ ꯃꯥꯒꯤ ꯁꯦꯟꯗꯣꯜ ꯂꯩꯈꯤꯕꯗꯨ ꯊꯧꯅꯕꯒꯤꯗꯃꯛꯇ ꯂꯥꯛꯄꯅꯤ꯫ ꯃꯥꯅ ꯍꯥꯏꯔꯤ, ꯐ꯭ꯌꯨꯅꯔꯦꯜ ꯄ꯭ꯔꯣꯒ꯭ꯔꯥꯝꯒꯤ ꯊꯧꯔꯝꯗ ꯖꯥꯖ ꯃ꯭ꯌꯨꯖꯤꯛꯀꯤꯗꯃꯛꯇ ꯗꯣꯂꯔ 10,000 ꯆꯪꯅ ꯍꯣꯠꯅꯈꯤꯕꯅꯤ, ꯑꯗꯨꯒ ꯄꯩꯁꯥꯁꯤꯡ ꯑꯗꯨ ꯄꯤꯔꯝꯗꯅ ꯃꯍꯥꯛꯅ ꯃꯥꯡꯈꯤꯕꯅꯤ꯫ ꯃꯐꯝꯁꯤꯗ ꯂꯩꯔꯤꯕ ꯃꯤꯑꯣꯏꯁꯤꯡ ꯑꯁꯤꯅ ꯃꯥꯒꯤ ꯃꯥꯒꯤ ꯑꯣꯏꯕ ꯄꯦꯟꯗꯕ ꯋꯥꯐꯝ ꯀꯌꯥ ꯑꯃ ꯊꯥꯡꯒꯠꯅꯔꯛꯂꯦ꯫ ꯑꯗꯨꯕꯨ ꯃꯤꯁꯇꯔ ꯏꯃꯣꯔꯇꯦꯜ ꯍꯥꯏꯔꯤꯕ ꯅꯨꯄꯥꯁꯤꯗꯤ ꯊꯧꯁꯥꯕꯁꯨ ꯂꯩꯇꯦ꯫ ꯃꯍꯥꯛ ꯅꯣꯛꯇꯨꯅ ꯃꯌꯥꯝ ꯑꯁꯤꯅ ꯉꯥꯡꯂꯤꯕ ꯋꯥꯐꯝꯁꯤ ꯇꯥꯗꯨꯅ ꯂꯩꯔꯝꯃꯤ꯫ ꯍꯧꯖꯤꯛ ꯃꯦꯂꯣꯔꯤ ꯕꯨꯛꯅ ꯍꯥꯏꯔꯛꯏ, ꯃꯍꯥꯛ ꯑꯁꯤ ꯁꯤꯕ ꯅꯥꯏꯗꯕ ꯑꯣꯃꯣꯔ ꯑꯣꯏꯕ ꯃꯤꯁꯛꯅꯤ ꯑꯃꯗꯤ ꯃꯥꯅ ꯇꯧꯔꯤꯕ ꯊꯧꯑꯣꯡꯁꯤꯡ ꯑꯁꯤ ꯆꯥꯂꯥꯛ ꯉꯥꯛꯇꯅꯤ ꯍꯥꯏꯕꯁꯤ ꯃꯌꯥꯝꯅ ꯀꯔꯝꯕ ꯃꯇꯝꯗꯒꯤ ꯈꯪꯂꯛꯄꯅꯣ ꯍꯥꯏꯅ ꯍꯪꯂꯛꯏ꯫ ꯃꯁꯤꯗꯒꯤ ꯅꯨꯄꯤ ꯑꯃꯅ ꯃꯈꯨꯠ ꯊꯥꯡꯒꯠꯇꯨꯅ ꯍꯥꯏꯔꯛꯏ, "ꯑꯩꯒꯤ ꯏꯃꯥꯟꯅꯕꯤ ꯑꯃꯅ ꯄꯥꯎ ꯑꯃ ꯍꯥꯏꯔꯛꯄꯗꯒꯤ ꯈꯪꯂꯛꯄꯅꯤ꯫ ꯏꯟꯇꯦꯂꯤꯖꯦꯟꯁꯤꯌꯥ ꯀꯧꯕ ꯋꯦꯕꯁꯥꯏꯠ ꯑꯃꯗ ꯚꯤꯗꯤꯑꯣ ꯑꯃ ꯊꯥꯒꯠꯂꯛꯂꯦ ꯍꯥꯏꯗꯨꯅ ꯑꯩꯉꯣꯟꯗ ꯌꯦꯡꯍꯜꯂꯛꯈꯤꯕꯅꯤ꯫" ꯑꯁꯨꯝꯅ ꯍꯥꯏꯔꯛꯄꯗ ꯃꯦꯂꯣꯔꯤꯅ ꯍꯥꯏꯔꯛꯏ, "ꯅꯥꯇꯩ ꯆꯥꯗꯕ ꯚꯤꯗꯤꯑꯣ ꯌꯥꯝꯅ ꯊꯥꯒꯠꯄ ꯋꯦꯕꯁꯥꯏꯠ ꯑꯗꯨꯔꯥ?" ꯍꯥꯏꯗꯨꯅ꯫ ꯅꯨꯄꯤ ꯑꯁꯤꯅꯁꯨ ꯃꯥꯅꯤ ꯍꯥꯏꯅ ꯈꯨꯝꯃꯤ꯫ ꯍꯧꯖꯤꯛ ꯅꯤꯀꯤꯅ ꯏꯟꯇꯦꯂꯤꯖꯦꯟꯁꯤꯌꯥ ꯍꯥꯏꯔꯤꯕ ꯋꯦꯕꯁꯥꯏꯠ ꯑꯁꯤꯒꯤ ꯃꯃꯤꯡ ꯑꯁꯤꯕꯨ ꯏꯁꯤꯟꯗꯨꯅ ꯊꯝꯍꯧꯔꯦ꯫ ꯅꯨꯄꯤꯁꯤꯅ ꯃꯈꯥ ꯇꯥꯔꯛꯏ, "ꯒꯥꯔꯤ ꯀꯣꯡꯅ ꯆꯠꯂꯤꯕ ꯂꯝꯕꯤ ꯑꯃꯗ ꯅꯨꯄꯥ ꯑꯃꯅ ꯆꯦꯟꯁꯤꯜꯂꯛꯄꯗꯒꯤ ꯒꯥꯔꯤꯁꯤꯡꯅ ꯊꯣꯝꯈꯤ꯫ ꯃꯊꯪ ꯃꯊꯪ ꯑꯣꯏꯅ ꯒꯥꯔꯤ ꯃꯔꯤꯅ ꯊꯣꯝꯂꯕ ꯃꯇꯨꯡꯗ ꯅꯨꯄꯥ ꯑꯁꯤꯒꯤ ꯕꯣꯗꯤ ꯑꯁꯤ ꯍꯥꯟꯅꯒꯨꯝ ꯀꯔꯤꯁꯨ ꯇꯧꯗꯅ ꯆꯠꯈꯤꯕꯅꯤ꯫ ꯃꯁꯤꯒꯤ ꯚꯤꯗꯤꯑꯣ ꯑꯁꯤꯗ ꯌꯥꯎꯔꯤꯕ ꯅꯨꯄꯥ ꯑꯁꯤ ꯑꯩꯗꯤ ꯌꯦꯡꯕꯗꯇ ꯈꯪꯂꯦ ꯃꯗꯨꯗꯤ ꯑꯩꯒꯤ ꯅꯥꯇꯩ ꯆꯥꯗ꯭ꯔꯕ ꯏꯄꯨꯔꯣꯏꯕ ꯑꯗꯨꯅꯤ ꯍꯥꯏꯕꯁꯤ꯫ ꯍꯥꯏꯔꯤꯕ ꯅꯨꯃꯤꯠ ꯑꯁꯤꯗꯒꯤꯗꯤ ꯃꯥꯒꯤ ꯊꯧꯑꯣꯡꯁꯤꯡ ꯑꯁꯤ ꯑꯩꯅ ꯈꯪꯈꯤꯕꯅꯤ" ꯍꯥꯏꯕ ꯋꯥꯐꯝꯁꯤ ꯐꯣꯡꯗꯣꯔꯛꯂꯦ꯫ ꯃꯁꯤꯗꯒꯤ ꯃꯦꯂꯣꯔꯤ ꯕꯨꯛꯅ ꯃꯤꯁꯇꯔ ꯏꯃꯣꯔꯇꯦꯜ ꯑꯃꯗꯤ ꯅꯤꯀꯤꯁꯨ ꯌꯥꯎꯅ ꯃꯈꯣꯏ ꯑꯍꯨꯝ ꯇꯣꯉꯥꯟꯅ ꯋꯥ ꯇꯥꯅꯈ꯭ꯔꯦ꯫ ꯃꯦꯂꯣꯔꯤꯅ ꯃꯈꯥ ꯇꯥꯔꯛꯏ, "ꯑꯩꯅ ꯀꯤꯔꯝꯕ ꯋꯥꯐꯝ ꯑꯗꯨꯃꯛ ꯍꯧꯖꯤꯛ ꯊꯣꯛꯂꯦ꯫ ꯅꯪꯗꯤ ꯅꯁꯥꯅ ꯅꯁꯥꯕꯨ ꯁꯤꯖꯕꯒꯤ ꯑꯦꯛꯇꯤꯡ ꯈꯛ ꯇꯧꯕꯇ ꯅꯠꯇꯅ ꯃꯈꯜ ꯌꯥꯝꯂꯕ ꯑꯥꯏꯗꯦꯟꯇꯤꯇꯤꯅꯆꯤꯡꯕ ꯍꯣꯡ ꯍꯣꯡꯗꯨꯅ ꯆꯠꯂꯝꯂꯤꯕ ꯑꯣꯏꯔꯦ꯫ ꯀꯔꯤꯒꯨꯝꯕ ꯅꯨꯄꯤꯁꯤꯡ ꯑꯁꯤꯅ ꯅꯪꯒꯤ ꯃꯊꯛꯇ ꯀ꯭ꯔꯤꯃꯤꯅꯦꯜ ꯆꯥꯔꯖ ꯊꯥꯡꯒꯠꯄ ꯇꯥꯔꯕꯗꯤ ꯅꯪ ꯑꯁꯤ ꯁꯣꯏꯗꯅ ꯖꯦꯜꯗ ꯂꯩꯒꯗꯧꯔꯤ꯫" ꯍꯧꯖꯤꯛ ꯃꯤꯁꯇꯔ ꯏꯃꯣꯔꯇꯦꯜꯅ ꯍꯥꯏꯔꯛꯏ, "ꯑꯩꯅ ꯆꯍꯤ 1000 ꯄꯨꯟꯁꯤꯔꯕꯁꯨ ꯅꯨꯄꯤꯁꯤꯡ ꯑꯁꯤꯒꯤ ꯂꯤꯆꯠ ꯑꯁꯤ ꯑꯩꯅ ꯈꯪꯕ ꯉꯝꯂꯔꯣꯏ꯫ ꯇꯁꯦꯡꯕꯒꯤꯗꯤ ꯑꯩ ꯑꯁꯤ ꯆꯍꯤ 1000ꯔꯣꯝ ꯍꯦꯜꯂꯕꯁꯨ ꯑꯗꯨꯝ ꯍꯤꯡꯗꯨꯅ ꯂꯩꯈꯤꯒꯅꯤ꯫" ꯃꯦꯂꯣꯔꯤ ꯕꯨꯛꯅ ꯍꯥꯏꯔꯛꯏ, "ꯅꯪꯕꯨ ꯖꯦꯜꯗ ꯂꯩꯒꯗꯕꯗꯒꯤ ꯀꯟꯅꯅꯕ ꯑꯩꯉꯣꯟꯗ ꯎꯄꯥꯏ ꯑꯃꯗꯤ ꯂꯩꯔꯦ" ꯍꯥꯏꯗꯨꯅ꯫ ꯃꯁꯤꯗ ꯅꯨꯄꯥꯁꯤꯅ ꯍꯔꯥꯎꯕꯒ ꯂꯣꯏꯅꯅ ꯀꯔꯤ ꯄꯥꯝꯕꯩꯅꯣ ꯍꯪꯂꯛꯂꯝꯃꯤ꯫ ꯃꯦꯂꯣꯔꯤꯅ ꯍꯥꯏꯔꯛꯏ, "ꯅꯪ ꯃꯈꯣꯏ ꯃꯌꯥꯝ ꯑꯁꯤꯒꯤ ꯄꯩꯁꯥ ꯄꯤꯊꯣꯛꯈꯤꯕ ꯇꯥꯕꯅꯤ" ꯍꯥꯏꯗꯨꯅ꯫ ꯑꯗꯨꯕꯨ ꯅꯨꯄꯥꯁꯤꯅ ꯌꯥꯅꯤꯡꯗ ꯌꯥꯅꯤꯡꯗ ꯌꯥꯕ ꯇꯥꯔꯝꯃꯤ꯫ ꯃꯁꯤꯗꯒꯤ ꯃꯦꯂꯣꯔꯤ ꯕꯨꯛꯅ ꯅꯨꯄꯤꯁꯤꯡ ꯑꯁꯤꯗ ꯑꯣꯟꯁꯤꯟꯗꯨꯅ ꯑꯃꯨꯛ ꯃꯥꯒꯤ ꯑꯣꯏꯕ ꯋꯥꯐꯝꯁꯤꯡ ꯊꯝꯈ꯭ꯔꯦ꯫ ꯑꯗꯨꯒ ꯅꯥꯀꯜ ꯑꯃꯗꯅ ꯉꯁꯤ ꯑꯁꯤ ꯂꯨꯂꯨꯒꯤ ꯂꯨꯍꯣꯡꯕꯒꯤ ꯅꯨꯃꯤꯠ ꯑꯗꯨ ꯑꯣꯏꯔꯦ꯫ ꯑꯗꯨꯅ ꯂꯨꯂꯨꯒꯤ ꯃꯃꯥꯟꯅꯕꯤꯁꯤꯡ ꯑꯃꯗꯤ ꯖꯦꯟꯁꯨ ꯀꯩꯅꯥꯒꯤ ꯃꯃꯥꯟꯅꯕꯤꯒꯤ ꯗ꯭ꯔꯦꯁ ꯁꯦꯠꯈ꯭ꯔꯦ꯫ ꯍꯧꯖꯤꯛ ꯂꯨꯂꯨꯒꯤ ꯃꯃꯥꯟꯅꯕꯤꯁꯤꯡ ꯑꯁꯤꯅ ꯃꯈꯣꯏ ꯃꯌꯥꯝ ꯄꯨꯟꯁꯤꯟꯅꯔꯒ ꯋꯥꯐꯝ ꯑꯃ ꯐꯣꯡꯗꯣꯛꯅꯗꯨꯅ ꯂꯩꯔꯤ꯫ ꯑꯁꯨꯝꯅ ꯂꯩꯔꯤꯉꯩ ꯖꯦꯟꯁꯨ ꯃꯈꯣꯏꯒꯤ ꯃꯅꯥꯛꯇ ꯆꯪꯁꯤꯜꯂꯛꯄ ꯃꯇꯝꯗ ꯃꯈꯣꯏꯅ ꯑꯣꯟꯊꯣꯔꯛꯇꯨꯅ ꯍꯥꯏꯔꯛꯏ, "ꯕꯣꯔꯒꯤ ꯃꯃꯥꯟꯅꯕꯁꯤꯡ ꯈꯔꯒꯤ ꯐꯤꯖꯣꯜ ꯑꯁꯤ ꯃꯀꯨ ꯃꯀꯨ ꯑꯣꯏꯅ ꯁꯨꯞꯆꯤꯜꯂꯦ, ꯃꯁꯤꯕꯨ ꯏꯁꯇ꯭ꯔꯤ ꯇꯛꯄꯒꯤ ꯊꯕꯛ ꯑꯁꯤ ꯅꯪꯅ ꯇꯧꯒꯗꯕꯅꯤ" ꯍꯥꯏꯗꯨꯅ꯫ ꯃꯁꯤ ꯍꯥꯏꯔꯗꯨꯅ ꯐꯤꯖꯣꯜꯁꯤꯡ ꯑꯁꯤ ꯃꯉꯣꯟꯗ ꯂꯣꯏꯅ ꯄꯤꯁꯤꯜꯂꯛꯂꯦ꯫ ꯇꯧꯔꯤꯕ ꯊꯧꯑꯣꯡꯁꯤꯡ ꯑꯁꯤꯗ ꯖꯦꯟ ꯑꯁꯤ ꯁꯥꯎꯅꯤꯡꯕꯗꯗꯤ ꯂꯣꯏꯔꯦ, ꯑꯗꯨꯕꯨ ꯋꯥ ꯑꯃꯠꯇ ꯉꯥꯡꯕ ꯉꯝꯂꯝꯗꯦ꯫ ꯑꯁꯨꯝꯅ ꯂꯩꯔꯤꯉꯩ ꯂꯨꯂꯨꯅ ꯖꯦꯟꯕꯨ ꯀꯧꯔꯛꯂꯦ, ꯑꯗꯨꯒ ꯍꯥꯏꯔꯛꯏ, "ꯅꯪꯒꯤ ꯄꯥꯔꯠꯅꯔ ꯉꯁꯤꯗꯤ ꯂꯥꯛꯂꯦ" ꯍꯥꯏꯗꯨꯅ꯫ ꯃꯃꯥꯡꯗꯒꯤ ꯖꯦꯟꯅ ꯉꯁꯤ ꯑꯁꯤ ꯃꯥꯒꯤ ꯄꯥꯔꯠꯅꯔ ꯑꯣꯏꯒꯗꯧꯔꯤꯕ ꯖꯣꯅꯥꯊꯟ ꯂꯥꯛꯀꯅꯤ ꯍꯥꯏꯗꯨꯅ ꯈꯧꯔꯥꯡꯅ ꯉꯥꯏꯖꯔꯤꯕꯅꯤ꯫ ꯑꯗꯨꯕꯨ ꯃꯐꯝ ꯑꯁꯤꯗ ꯖꯣꯅꯥꯊꯟ ꯑꯣꯏꯔꯝꯂꯤꯕꯁꯤꯗꯤ ꯍꯨꯏ ꯑꯃ ꯑꯣꯏꯔꯝꯂꯦ꯫ ꯃꯁꯤ ꯎꯕꯗ ꯖꯦꯟ ꯑꯁꯤꯗꯤ ꯉꯛꯄꯗ ꯂꯣꯏꯈ꯭ꯔꯦ꯫ ꯂꯨꯂꯨꯅ ꯍꯥꯏꯔꯛꯏ, "ꯃꯁꯤꯒꯤ ꯖꯣꯅꯥꯊꯟ ꯍꯥꯏꯔꯤꯕꯁꯤꯗꯤ ꯌꯥꯝꯅ ꯃꯒꯨꯟ ꯂꯩꯕ ꯍꯨꯏꯅꯤ꯫ ꯁꯤꯒꯗꯕ ꯁꯝꯅꯥꯗ ꯂꯤꯠꯂꯝꯕꯗꯒꯤ ꯍꯤꯡꯈ꯭ꯔꯤꯕꯅꯤ꯫ ꯑꯗꯨꯒ ꯃꯥꯒꯤ ꯍꯥꯏꯕꯕꯨ ꯃꯌꯨꯡꯗꯤ ꯌꯥꯝꯅ ꯍꯥꯟꯖꯤꯟꯒꯟꯕꯅꯤ, ꯅꯪ ꯈꯔ ꯆꯦꯛꯁꯤꯜꯂꯨ" ꯍꯥꯏꯗꯨꯅ ꯁꯤꯟꯅꯔꯛꯂꯝꯃꯤ꯫ ꯍꯧꯖꯤꯛ ꯖꯦꯟ ꯑꯁꯤ ꯎꯄꯥꯏ ꯂꯩꯇꯕꯅꯤꯅ ꯃꯌꯥꯝ ꯃꯥꯡꯗ ꯅꯣꯛꯊꯣꯛꯂꯝꯃꯤ꯫ ꯃꯇꯥꯡ ꯑꯁꯤꯗ ꯁꯦꯔꯤꯁ ꯑꯁꯤꯕꯨ ꯌꯦꯡꯂꯤꯕ ꯑꯩꯈꯣꯏꯅꯁꯨ ꯚꯥꯞ ꯇꯥꯔꯦ ꯃꯗꯨꯗꯤ ꯂꯨꯂꯨ ꯑꯃꯗꯤ ꯃꯥꯒꯤ ꯃꯃꯥꯟꯅꯕꯤꯁꯤꯡ ꯑꯁꯤꯅ ꯖꯦꯟꯕꯨ ꯀꯔꯤꯁꯨ ꯂꯩꯇꯅ ꯈꯟꯕꯤꯔꯦ ꯍꯥꯏꯕꯁꯤ꯫ ꯑꯗꯨꯒ ꯅꯥꯀꯜ ꯑꯃꯗꯅ ꯖꯦꯜ ꯀꯦ ꯑꯦꯟ ꯑꯥꯏꯠꯁ ꯍꯥꯏꯔꯤꯕ ꯑꯣꯐꯤꯁ ꯑꯁꯤꯗ ꯑꯃꯨꯛ ꯎꯠꯂꯛꯂꯦ꯫ ꯍꯧꯖꯤꯛ ꯃꯤꯁꯇꯔ ꯏꯃꯣꯔꯇꯦꯜꯅ ꯃꯥꯒꯤ ꯅꯨꯄꯤꯁꯤꯡꯁꯤꯗ ꯑꯣꯟꯁꯤꯟꯗꯨꯅ ꯍꯥꯏꯔꯛꯏ, "ꯅꯈꯣꯏ ꯃꯌꯥꯝꯅ ꯑꯩꯕꯨ ꯁꯥꯎꯔꯅꯨ꯫ 1981ꯒꯤ ꯃꯇꯝꯗ ꯑꯩꯅ ꯑꯦꯄꯜ ꯀꯝꯄꯅꯤꯒꯤ ꯁꯤꯌꯥꯔ ꯑꯃ ꯂꯩꯍꯧꯏ꯫ ꯃꯗꯨꯒꯤ ꯌꯥꯝꯂꯕ ꯁꯦꯟꯐꯝꯁꯤꯡ ꯐꯪꯒꯗꯕ ꯂꯩꯔꯤ꯫ ꯑꯗꯨꯒ ꯑꯩꯒꯤ ꯑꯍꯥꯟꯕꯤ ꯅꯨꯄꯤ, ꯍꯧꯖꯤꯛꯄꯨꯗꯤ ꯁꯤꯈ꯭ꯔꯕꯤ ꯕꯦꯔꯣꯅꯦꯁ ꯀ꯭ꯔꯣꯝꯋꯦꯜ ꯀꯧꯕꯤ ꯑꯗꯨꯒꯤ ꯁꯅꯥꯁꯤꯡꯁꯨ ꯂꯩꯍꯧꯔꯤ꯫ ꯑꯗꯨꯅ ꯍꯥꯏꯔꯤꯕꯁꯤꯡ ꯑꯁꯤ ꯁꯔꯨꯛ ꯃꯥꯟꯅꯅ ꯅꯤꯄꯥꯟ ꯊꯣꯛꯅ ꯌꯦꯟꯊꯣꯛꯂꯒ ꯅꯈꯣꯏꯗ ꯄꯤꯊꯣꯛꯂꯒꯦ" ꯍꯥꯏꯅ ꯐꯣꯡꯗꯣꯛꯂꯝꯃꯤ꯫ ꯃꯦꯂꯣꯔꯤ ꯕꯨꯛꯅ ꯍꯥꯏꯔꯛꯏ, "ꯍꯥꯏꯔꯤꯕ ꯋꯥꯐꯝꯁꯤ ꯌꯥꯝꯅ ꯐꯖꯩ꯫ ꯑꯁꯨꯝꯅ ꯁꯦꯟꯐꯝꯁꯤꯡ ꯑꯁꯤ ꯌꯦꯟꯅꯔꯒ ꯅꯈꯣꯏ ꯅꯈꯣꯏꯁꯨ ꯅꯁꯥꯒꯤ ꯄꯨꯟꯁꯤꯗ ꯅꯨꯡꯉꯥꯏꯅ ꯍꯤꯡꯅꯔꯣ꯫ ꯍꯥꯏꯔꯤꯕ ꯋꯥꯐꯝ ꯑꯁꯤꯗ ꯌꯥꯁꯤꯟꯅꯔꯣ, ꯑꯩꯅ ꯍꯧꯖꯤꯛ ꯄꯦꯄꯔ ꯁꯦꯝ ꯁꯥꯔꯒꯦ" ꯍꯥꯏꯔꯛꯂꯝꯃꯤ꯫ ꯑꯁꯨꯝꯅ ꯍꯥꯏꯔꯛꯄꯁꯤꯗ ꯅꯨꯄꯤ ꯑꯃꯅ ꯃꯔꯩ ꯌꯦꯠꯂꯛꯂꯦ, "ꯑꯩꯗꯤ ꯆꯍꯤ 18ꯁꯤ ꯃꯥꯒ ꯂꯨꯍꯣꯡꯗꯨꯅ ꯂꯩꯃꯤꯟꯅꯔꯛꯂꯕꯅꯤ꯫ ꯑꯗꯨꯒ ꯅꯨꯄꯤ ꯑꯇꯣꯞꯄꯁꯤꯗꯤ ꯁꯨꯞꯅꯒꯤ ꯆꯍꯤ 3 ꯈꯛꯇ ꯂꯨꯍꯣꯡꯗꯨꯅ ꯂꯩꯃꯤꯟꯅꯔꯛꯄꯅꯤ꯫ ꯑꯗꯨꯅ ꯃꯇꯧ ꯀꯔꯝꯅ ꯑꯩꯒ ꯃꯥꯒꯁꯤ ꯁꯤꯌꯥꯔ ꯃꯥꯟꯅꯅ ꯐꯪꯒꯗꯧꯔꯤꯕꯅꯣ?" ꯅꯨꯄꯤ ꯑꯃꯅ ꯑꯃꯨꯛ ꯍꯥꯏꯔꯛꯏ, "ꯑꯩꯗꯤ ꯃꯥꯒꯤ ꯃꯆꯥ ꯌꯣꯛꯇꯨꯅ ꯂꯩꯔꯛꯂꯕꯅꯤ꯫" ꯑꯁꯨꯝꯅ ꯅꯨꯄꯤꯁꯤꯡ ꯑꯁꯤꯅ ꯃꯥꯒꯤ ꯃꯥꯒꯤ ꯑꯣꯏꯕ ꯀꯝꯄ꯭ꯂꯦꯟ ꯀꯌꯥ ꯑꯃ ꯊꯥꯡꯒꯠꯂꯛꯂꯦ꯫ ꯃꯁꯤꯗꯒꯤ ꯍꯥꯏꯔꯤꯕ ꯋꯥꯐꯝꯁꯤ ꯌꯥꯅꯔꯛꯇ꯭ꯔꯦ꯫ ꯅꯥꯀꯜ ꯑꯃꯗꯅ ꯂꯨꯍꯣꯡꯐꯝ ꯑꯁꯤꯗ ꯑꯃꯨꯛ ꯎꯠꯂꯛꯂꯦ꯫ ꯖꯦꯟꯒꯤ ꯁꯥꯒꯩꯗ ꯈ꯭ꯋꯥꯏꯗꯒꯤ ꯄꯪꯕ ꯅꯨꯄꯥ ꯑꯃ ꯑꯣꯏꯔꯤꯕ ꯆꯦꯠ ꯍꯥꯏꯔꯤꯕ ꯅꯨꯄꯥ ꯑꯁꯤꯅ ꯂꯨꯍꯣꯡꯐꯝ ꯑꯁꯤꯗ DJꯒꯤ ꯁꯩꯁꯛꯄ ꯑꯃ ꯑꯣꯏꯗꯨꯅ ꯊꯧꯔꯝ ꯀꯌꯥ ꯄꯥꯡꯊꯣꯛꯂꯤ꯫ ꯑꯁꯨꯝꯅ ꯂꯨꯍꯣꯡꯐꯝ ꯑꯁꯤꯗ ꯃ꯭ꯌꯨꯖꯤꯛ ꯊꯤꯟꯗꯨꯅ ꯃꯌꯥꯝ ꯑꯁꯤ ꯂꯥꯡꯗꯨꯅ ꯂꯩꯅꯈ꯭ꯔꯦ꯫ ꯑꯗꯨꯕꯨ ꯌꯨꯝ ꯑꯁꯤꯒꯤ ꯃꯄꯥꯟꯗ ꯖꯦꯟ ꯑꯁꯤ ꯇꯧꯐꯝ ꯈꯪꯗꯅ ꯂꯩꯔꯤ꯫ ꯃꯍꯥꯛꯅ ꯌꯨ ꯊꯛꯅꯅꯕꯒꯤꯗꯃꯛꯇ ꯆꯪꯁꯤꯜꯂꯝꯃꯤ, ꯑꯗꯨꯒ ꯍꯥꯏꯔꯛꯏ, "ꯒ꯭ꯂꯥꯁ ꯑꯗꯨ ꯊꯟꯅ ꯊꯟꯅ ꯍꯩꯕꯤꯌꯨ" ꯍꯥꯏꯗꯨꯅ꯫ ꯑꯗꯨꯕꯨ ꯃꯐꯝ ꯑꯁꯤꯗ ꯕꯥꯔꯇꯦꯟꯗꯔ ꯑꯣꯏꯅ ꯂꯩꯔꯤꯕ ꯅꯨꯄꯥ ꯑꯁꯤꯅ ꯍꯥꯏꯔꯛꯏ, "ꯒ꯭ꯂꯥꯁ ꯊꯟꯅ ꯍꯩꯅꯕꯒꯤꯗꯃꯛꯇ ꯗꯣꯂꯔ 5 5ꯗꯤ ꯍꯦꯟꯒꯠꯅ ꯂꯧꯏ" ꯍꯥꯏꯗꯨꯅ꯫ ꯃꯥꯒꯤ ꯋꯥꯐꯝꯁꯤ ꯇꯥꯔꯨꯕꯗꯒꯤ ꯖꯦꯟꯅ ꯍꯥꯏꯔꯛꯏ, "ꯍꯣꯔꯦꯟ ꯄꯨꯡ 4 ꯐꯥꯎꯕ ꯑꯩ ꯀꯩꯗꯧꯔꯒ ꯂꯩꯒꯅꯤ? ꯑꯗꯨꯅꯗꯤ ꯌꯨ ꯊꯛꯆꯤꯜꯂꯒ ꯂꯩꯕ ꯇꯥꯕꯅꯤ" ꯍꯥꯏꯗꯨꯅ ꯄꯩꯁꯥ ꯍꯦꯟꯅ ꯍꯦꯟꯅ ꯄꯤꯁꯤꯜꯂꯕ ꯃꯇꯨꯡꯗ ꯌꯨ ꯒ꯭ꯂꯥꯁꯁꯤꯡ ꯊꯟꯅ ꯊꯟꯅ ꯊꯛꯆꯤꯟꯗꯨꯅ ꯂꯩꯔꯦ꯫ ꯑꯁꯨꯝꯅ ꯌꯨ ꯍꯦꯟꯅ ꯊꯛꯆꯤꯟꯕꯗꯒꯤꯗꯤ ꯃꯍꯥꯛ ꯀꯔꯥ ꯍꯦꯟꯅ ꯌꯨ ꯉꯥꯎꯕ ꯍꯥꯏꯕꯗꯨ ꯑꯣꯏꯔꯦ꯫ ꯃꯊꯣꯡ ꯃꯔꯝ ꯈꯪꯗꯅ ꯗꯥꯟꯁ ꯄꯪꯇꯧꯗ ꯇꯧꯔꯦ꯫ ꯃꯍꯥꯛ ꯍꯧꯖꯤꯛ ꯑꯋꯥꯕ ꯈꯨꯗꯤꯡꯃꯛ ꯀꯥꯎꯊꯣꯛꯇꯨꯅ ꯑꯉꯥꯎꯕꯤ ꯑꯃꯒꯤ ꯃꯇꯧꯒꯨꯝ ꯌꯥꯝꯅ ꯀꯟꯅ ꯗꯥꯟꯁ ꯇꯧꯗꯨꯅ ꯂꯩꯔꯤ꯫ ꯅꯥꯀꯜ ꯑꯃꯗꯅ ꯃꯤꯁꯇꯔ ꯏꯃꯣꯔꯇꯦꯜ ꯍꯥꯏꯔꯤꯕ ꯅꯨꯄꯥ ꯑꯁꯤꯒꯤ ꯃꯁꯤꯡ ꯌꯥꯝꯂꯕ ꯅꯨꯄꯤꯁꯤꯡ ꯑꯁꯤꯗ ꯅꯤꯀꯤꯅ ꯃꯥꯒꯤ ꯃꯥꯒꯤ ꯐꯪꯐꯝ ꯊꯣꯛꯄ ꯁꯦꯟꯐꯝꯁꯤꯡ ꯑꯗꯨꯒꯤ ꯍꯤꯁꯥꯕ ꯄꯥꯔꯤ꯫ ꯃꯈꯣꯏꯁꯤꯡ ꯑꯁꯤ ꯑꯃꯠꯇ ꯌꯦꯠꯅꯍꯟꯕ ꯇꯧꯗꯅ ꯃꯈꯣꯏ ꯃꯈꯣꯏꯒꯤ ꯐꯪꯐꯝ ꯊꯣꯛꯂꯤꯕ ꯁꯦꯟꯐꯝꯁꯤꯡ ꯑꯁꯤ ꯄꯤꯊꯣꯛꯅꯕ ꯋꯥꯐꯝꯁꯤꯡ ꯐꯣꯡꯗꯣꯛꯈ꯭ꯔꯦ꯫ ꯃꯁꯤꯗꯒꯤ ꯅꯨꯄꯤꯁꯤꯡ ꯑꯁꯤꯁꯨ ꯍꯔꯥꯎꯔꯦ, ꯑꯗꯨꯒ ꯃꯈꯣꯏꯒꯤ ꯃꯔꯛꯇ ꯅꯨꯄꯥ ꯑꯃ ꯌꯥꯎꯔꯤꯕꯁꯤꯁꯨ ꯃꯥꯒꯤ ꯐꯪꯐꯝ ꯊꯣꯛꯄ ꯁꯦꯟꯐꯝ ꯑꯗꯨ ꯈꯪꯍꯟꯈ꯭ꯔꯦ꯫ ꯃꯁꯤꯗꯒꯤ ꯃꯍꯥꯛꯁꯨ ꯌꯥꯝꯅ ꯍꯔꯥꯎꯔꯦ꯫ ꯅꯤꯛꯅ ꯃꯈꯥ ꯇꯥꯅ ꯍꯥꯏꯔꯛꯏ, "ꯅꯈꯣꯏꯒꯤ ꯊꯃꯣꯏ ꯁꯣꯛꯍꯜꯂꯝꯕꯒꯤꯗꯃꯛꯇ ꯁꯦꯀꯦꯟ 15ꯗꯒꯤ ꯇꯥꯗꯅ ꯃꯤꯁꯇꯔ ꯏꯃꯣꯔꯇꯦꯜ ꯍꯥꯏꯔꯤꯕ ꯅꯨꯄꯥ ꯑꯁꯤꯅ ꯅꯈꯣꯏꯗ ꯂꯥꯜꯂꯦ ꯍꯥꯏꯖꯒꯅꯤ" ꯍꯥꯏꯕ ꯋꯥꯐꯝꯁꯨ ꯐꯣꯡꯗꯣꯛꯂꯤ꯫ ꯑꯁꯨꯝꯅ ꯍꯥꯏꯔꯛꯄꯁꯤꯗ ꯃꯤꯁꯇꯔ ꯏꯃꯣꯔꯇꯦꯜ ꯑꯁꯤꯗꯤ ꯁꯥꯎꯅꯤꯡꯂꯝꯃꯤ꯫ ꯑꯁꯨꯝꯅ ꯂꯩꯔꯤꯕ ꯅꯨꯄꯤ ꯃꯌꯥꯝ ꯑꯁꯤꯒ ꯂꯣꯏꯅ ꯌꯥꯁꯤꯟꯅꯕ ꯑꯃ ꯄꯨꯔꯛꯈ꯭ꯔꯦ꯫ ꯃꯁꯤꯗꯒꯤ ꯅꯨꯄꯥ ꯑꯁꯤꯅ ꯆꯪꯁꯤꯜꯂꯛꯇꯨꯅ ꯅꯤꯀꯤꯗ ꯍꯥꯏꯔꯛꯏ, "ꯁꯦꯀꯦꯟ 15 ꯃꯈꯣꯏꯗ ꯑꯣꯟꯁꯤꯟꯗꯨꯅ ꯂꯥꯜꯂꯦ ꯍꯥꯏꯖꯕꯒꯤ ꯋꯥꯐꯝ ꯑꯁꯤꯃꯛꯇꯪꯗꯤ ꯁꯦꯝꯗꯣꯛꯎ" ꯍꯥꯏꯔꯛꯏ꯫ ꯃꯁꯤꯗꯒꯤ ꯅꯤꯀꯤꯅ ꯅꯨꯄꯤꯁꯤꯡꯁꯤꯗ ꯑꯣꯟꯁꯤꯟꯗꯨꯅ ꯍꯥꯏꯔꯛꯏ, "ꯃꯤꯁꯇꯔ ꯏꯃꯣꯔꯇꯦꯜꯅ ꯅꯈꯣꯏꯗ ꯑꯣꯟꯁꯤꯟꯗꯨꯅ ꯂꯥꯜꯂꯦ ꯍꯥꯏꯖꯒꯗꯕꯗꯨ ꯁꯦꯀꯦꯟ 15 ꯅꯠꯇꯦ, ꯁꯦꯀꯦꯟ 20 ꯍꯥꯏꯖꯒꯗꯕꯅꯤ" ꯍꯥꯏ꯫ ꯍꯧꯖꯤꯛ ꯃꯤꯁꯇꯔ ꯏꯃꯣꯔꯇꯦꯜ ꯑꯁꯤ ꯇꯧꯐꯝ ꯈꯪꯗ꯭ꯔꯦ꯫ ꯃꯁꯤꯗꯒꯤ ꯃꯍꯥꯛꯅ ꯍꯥꯏꯔꯛꯏ, "ꯇꯁꯦꯡꯅ ꯍꯥꯏꯔꯕꯗ ꯑꯩ ꯅꯈꯣꯏ ꯃꯌꯥꯝꯕꯨ ꯆꯞ ꯃꯥꯟꯅꯅ ꯂꯣꯏꯅ ꯅꯨꯡꯁꯤ꯫ ꯅꯈꯣꯏꯒꯤ ꯊꯃꯣꯏ ꯑꯗꯨ ꯑꯩꯅ ꯊꯨꯒꯥꯏꯕ ꯄꯥꯝꯈꯤꯗꯦ꯫ ꯅꯈꯣꯏ ꯈꯨꯗꯤꯡꯃꯛꯄꯨ ꯑꯩꯅ ꯆꯞ ꯃꯥꯟꯅꯅ ꯅꯨꯡꯁꯤ" ꯍꯥꯏꯅ ꯐꯣꯡꯗꯣꯛꯈ꯭ꯔꯦ꯫ ꯑꯁꯨꯝꯅ ꯍꯥꯏꯔꯛꯄꯗꯒꯤꯗꯤ ꯅꯨꯄꯤꯁꯤꯡ ꯑꯁꯤ ꯅꯣꯛꯇꯨꯅ ꯂꯩꯅꯔꯝꯃꯤ꯫ ꯍꯧꯖꯤꯛ ꯃꯦꯂꯣꯔꯤ ꯕꯨꯛꯅ ꯍꯥꯏꯔꯛꯏ, "ꯑꯔꯣꯏꯕ ꯍꯥꯏꯕꯁꯤꯅꯕꯨ ꯐꯔꯕꯗꯤ ꯈꯨꯗꯤꯡꯃꯛ ꯐꯩ ꯍꯥꯏꯕꯗꯨ ꯆꯨꯝꯃꯤ" ꯍꯥꯏꯗꯨꯅ꯫ ꯂꯩꯔꯤꯕ ꯅꯨꯄꯤꯁꯤꯡ ꯑꯁꯤꯁꯨ ꯈꯨꯕꯥꯛ ꯈꯨꯗꯨꯅ ꯍꯔꯥꯎꯕ ꯐꯣꯡꯗꯣꯛꯅꯔꯦ꯫ ꯑꯗꯨꯒ ꯅꯤꯀꯤꯅꯁꯨ ꯀꯦꯁ ꯑꯁꯤ ꯃꯈꯣꯏꯅ ꯌꯥꯝꯅ ꯂꯥꯏꯕ ꯃꯑꯣꯡꯗ ꯁꯣꯜꯕ ꯇꯧꯕ ꯉꯝꯕꯁꯤꯗ ꯃꯍꯥꯛꯁꯨ ꯌꯥꯝꯅ ꯍꯔꯥꯎꯖꯔꯝꯃꯤ꯫ ꯅꯥꯀꯜ ꯑꯃꯗꯅ ꯖꯦꯟ ꯑꯁꯤ ꯌꯨ ꯌꯥꯝꯅ ꯉꯥꯎꯔꯒ ꯎꯠꯂꯛꯏ꯫ ꯃꯥꯅ ꯍꯧꯖꯤꯛ ꯀꯣꯜ ꯇꯧꯔꯤꯕꯁꯤ ꯃꯥꯒꯤ ꯀꯖꯟ ꯑꯣꯏꯔꯤꯕ ꯕ꯭ꯔꯨꯁꯇꯅꯤ꯫ ꯃꯍꯥꯛꯅ ꯍꯥꯏꯔꯤ, "ꯑꯩꯅ ꯍꯞꯇꯥ ꯀꯌꯥ ꯃꯔꯣꯝꯁꯤ ꯅꯪꯉꯣꯟꯗ ꯀꯣꯜ ꯇꯧꯅꯕ ꯍꯣꯠꯅꯕꯅꯤ, ꯑꯗꯨꯕꯨ ꯅꯪꯒ ꯄꯥꯎ ꯐꯥꯎꯅꯕ ꯑꯃꯠꯇ ꯉꯝꯗ꯭ꯔꯦ꯫ ꯅꯪꯕꯨ ꯀꯗꯥꯏꯗ ꯂꯩꯈ꯭ꯔꯕꯅꯣ? ꯅꯪꯅ ꯀꯔꯤꯒꯨꯝꯕ ꯑꯩꯒꯤ ꯃꯦꯁꯦꯖ ꯑꯁꯤ ꯐꯪꯕ ꯇꯥꯔꯕꯗꯤ ꯑꯩꯉꯣꯟꯗ ꯀꯣꯜ ꯇꯧꯔꯛꯎ" ꯍꯥꯏꯅ ꯐꯣꯡꯗꯣꯛꯂꯝꯃꯤ꯫ ꯑꯁꯨꯝꯅ ꯃꯍꯥꯛꯀꯤ ꯚꯣꯏꯁ ꯃꯦꯁꯦꯖ ꯑꯁꯤ ꯊꯥꯈ꯭ꯔꯦ꯫ ꯃꯥꯅ ꯑꯁꯨꯝꯅ ꯂꯩꯔꯤꯉꯩ ꯖꯣꯁ ꯍꯥꯏꯔꯤꯕ ꯅꯨꯄꯥ ꯑꯁꯤ ꯃꯅꯥꯛꯇ ꯆꯪꯁꯤꯜꯂꯛꯂꯦ꯫ ꯃꯥꯁꯨ ꯖꯦꯟꯒ ꯄꯨꯟꯕꯁꯤꯗ ꯌꯥꯝꯅ ꯍꯔꯥꯎꯖꯔꯝꯃꯤ꯫ ꯖꯦꯟꯅꯁꯨ ꯖꯣꯁꯄꯨ ꯎꯕꯗ ꯌꯥꯝꯅ ꯍꯔꯥꯎꯖꯔꯝꯃꯤ꯫ ꯖꯣꯁꯅ ꯍꯥꯏꯔꯛꯏ, "ꯌꯨꯁꯤ ꯅꯪꯅ ꯂꯣꯏꯅ ꯊꯛꯇꯣꯛꯈ꯭ꯔ ꯃꯥꯜꯂꯦ, ꯑꯩꯒꯤꯁꯨ ꯈꯔ ꯈꯥꯛꯎ" ꯍꯥꯏꯗꯨꯅ꯫ ꯖꯦꯟꯅ ꯍꯥꯏꯔꯛꯏ, "ꯅꯪꯒꯤ ꯖꯣꯁ ꯍꯥꯏꯕ ꯃꯤꯡꯁꯤ ꯌꯥꯝꯅ ꯐꯖꯩ, ꯀꯅꯥꯅ ꯊꯣꯟꯕꯤꯕꯅꯣ?" ꯍꯥꯏꯗꯨꯅ꯫ ꯖꯣꯁꯅ ꯍꯥꯏꯔꯛꯏ, "ꯑꯩꯒꯤ ꯏꯃꯥ ꯕꯕꯥꯅ ꯊꯣꯟꯕꯤꯕꯅꯤ" ꯍꯥꯏꯗꯨꯅ꯫ ꯍꯧꯖꯤꯛ ꯖꯦꯟꯅ ꯅꯣꯛꯇꯨꯅ ꯍꯥꯏꯔꯛꯏ, "ꯅꯪꯒꯤ ꯐꯖꯔꯕ ꯃꯥꯏꯊꯣꯡ ꯑꯗꯨꯁꯨ ꯃꯈꯣꯏꯅ ꯄꯤꯕꯤꯔꯤꯕ꯭ꯔꯥ?" ꯍꯥꯏꯗꯨꯅ꯫ ꯖꯣꯁꯅ ꯅꯣꯛꯇꯨꯅ ꯍꯥꯏꯔꯛꯏ, "ꯑꯩꯒꯤ ꯁꯛ ꯑꯁꯤꯕꯨ ꯅꯪꯅꯕꯨ ꯐꯖꯅ ꯎꯕꯤꯕ꯭ꯔꯥ? ꯃꯁꯤꯅꯗꯤ ꯑꯩꯅ ꯈꯔ ꯍꯣꯠꯅꯕ ꯀꯜꯂꯒꯗꯤ ꯏꯕꯥꯅꯤꯒꯤ ꯀꯅꯦꯛꯁꯟꯁꯤ ꯁꯦꯝꯕ ꯌꯥꯒꯗꯧꯔꯤ꯫" ꯖꯦꯟꯅ ꯍꯥꯏꯔꯛꯏ, "ꯑꯩꯒꯤ ꯄꯨꯛꯅꯤꯡ ꯋꯥꯈꯜ ꯄꯨꯝꯕꯁꯦ ꯂꯨꯍꯣꯡꯕ ꯍꯥꯏꯕꯁꯤꯗ ꯂꯨꯞꯇꯨꯅ ꯂꯩꯕꯅꯤ꯫ ꯍꯥꯏꯕꯗꯤ ꯅꯨꯡꯁꯤꯅꯕ ꯅꯨꯄꯥ ꯅꯨꯄꯤꯅ ꯂꯨꯍꯣꯡꯕꯁꯦ ꯑꯩꯗꯤ ꯌꯥꯝꯅ ꯀꯜꯂꯛꯆꯩ" ꯍꯥꯏꯅ ꯐꯣꯡꯗꯣꯛꯂꯝꯃꯤ꯫ ꯖꯣꯁꯅ ꯍꯥꯏꯔꯛꯏ, "ꯃꯁꯤꯅ ꯇꯥꯛꯄꯗꯤ ꯅꯪ ꯅꯨꯡꯁꯤꯅꯕꯗ ꯊꯥꯖꯕ ꯊꯝꯃꯤ ꯍꯥꯏꯕꯁꯦ ꯑꯩꯅ ꯈꯪꯂꯦ꯫ ꯇꯧꯕꯇꯕꯨ ꯃꯁꯤꯒꯤ ꯇꯥꯟꯖꯥꯁꯤ ꯐꯪꯗꯕꯒꯤ ꯑꯣꯏꯔꯝꯒꯅꯤ꯫" ꯖꯦꯟꯅ ꯍꯥꯏꯔꯛꯏ, "ꯍꯣꯏ, ꯑꯩ ꯅꯨꯡꯁꯤꯕꯗ ꯊꯥꯖꯕ ꯊꯝꯃꯤ꯫ ꯑꯗꯨꯕꯨ ꯉꯁꯤ ꯑꯩꯅ ꯂꯨꯍꯣꯡꯐꯝꯁꯤꯗ ꯂꯥꯛꯂꯨꯕꯗꯒꯤ ꯑꯩꯅ ꯋꯥꯐꯝ ꯑꯃ ꯈꯪꯂꯦ, ꯃꯗꯨꯗꯤ ꯑꯩꯒꯤ ꯄꯨꯟꯁꯤ ꯑꯁꯤꯗꯤ ꯌꯥꯝꯅ ꯅꯨꯡꯉꯥꯏꯕ ꯃꯈꯜꯒꯤ ꯄꯨꯟꯁꯤ ꯑꯃ ꯑꯣꯏꯔꯝꯂꯦ꯫ ꯑꯩꯒꯤꯗꯤ ꯅꯨꯄꯥꯁꯨ ꯑꯃꯠꯇ ꯂꯩꯇꯦ, ꯕꯣꯏꯐ꯭ꯔꯦꯟꯒꯤ ꯄ꯭ꯔꯣꯕ꯭ꯂꯦꯝ ꯂꯩꯇ꯭ꯔꯦ, ꯏꯄꯨꯔꯣꯏꯕ ꯍꯥꯏꯕꯗꯨꯒꯤ ꯄ꯭ꯔꯣꯕ꯭ꯂꯦꯝꯁꯨ ꯂꯩꯇ꯭ꯔꯦ꯫ ꯑꯗꯨꯅ ꯑꯩꯒꯤ ꯄꯨꯟꯁꯤꯁꯤꯗꯤ ꯌꯥꯝꯅ ꯅꯨꯡꯉꯥꯏꯕ ꯃꯈꯜꯒꯤ ꯑꯣꯏꯔꯝꯂꯦ ꯍꯥꯏꯕꯁꯦ ꯑꯩꯅ ꯉꯁꯤꯗ ꯈꯪꯂꯦ꯫" ꯑꯗꯨꯒ ꯖꯦꯟꯅ ꯃꯈꯥ ꯇꯥꯔꯛꯏ, "ꯅꯪꯉꯣꯟꯗ ꯑꯔꯣꯟꯕ ꯋꯥꯐꯝ ꯑꯃ ꯍꯥꯏꯗꯣꯛꯀꯦ, ꯅꯪ ꯇꯥꯕ ꯄꯥꯝꯕ꯭ꯔꯥ?" ꯍꯥꯏꯗꯨꯅ꯫ ꯖꯣꯁꯅꯁꯨ "ꯑꯩ ꯇꯥꯕ ꯄꯥꯝꯃꯤ" ꯍꯥꯏꯔꯛꯏ꯫ ꯃꯁꯤꯗꯒꯤ ꯖꯦꯟꯅ "ꯑꯩꯒꯤ ꯅꯥꯛꯇ ꯆꯪꯁꯤꯜꯂꯛꯎ, ꯅꯪꯒꯤ ꯅꯥꯀꯣꯡ ꯃꯌꯥꯗ ꯍꯥꯏꯒꯦ" ꯍꯥꯏꯔꯛꯏ꯫ ꯖꯣꯁꯅꯁꯨ ꯆꯪꯁꯤꯟꯗꯨꯅ ꯃꯨꯟꯅ ꯇꯥꯔꯦ꯫ ꯖꯦꯟꯅ ꯃꯥꯒꯤ ꯈꯣꯟꯖꯦꯜꯁꯤ ꯅꯦꯝꯊꯅ ꯍꯥꯏꯔꯛꯏ, "ꯑꯩꯒꯤ ꯄꯨꯟꯁꯤꯗ ꯅꯨꯄꯥ ꯑꯃꯠꯇ ꯂꯩꯇꯕꯁꯦ ꯑꯩ ꯌꯥꯝꯅ ꯅꯨꯡꯉꯥꯏꯕ ꯍꯥꯏꯕꯗꯨ ꯑꯣꯏꯔꯦ꯫ ꯑꯗꯨꯒ ꯑꯩ ꯑꯁꯤ ꯌꯥꯝꯅ ꯐꯖꯕ ꯖꯣꯕ ꯑꯃꯁꯨ ꯇꯧꯔꯤꯕꯅꯤ꯫ ꯑꯩ ꯏꯁꯥꯃꯛ ꯎꯀꯤꯜ ꯑꯃꯅꯤ꯫ ꯑꯗꯨꯒ ꯑꯩ ꯑꯁꯤ ꯌꯥꯝꯅ ꯀꯥ ꯍꯦꯟꯅꯁꯨ ꯃꯄꯥꯡꯒꯜ ꯀꯟꯕ ꯃꯤꯁꯛ ꯑꯃꯅꯤ꯫" ꯃꯁꯤ ꯍꯥꯏꯔꯗꯨꯅ ꯖꯣꯁꯀꯤ ꯇꯥꯏꯗ ꯄꯥꯏꯈ꯭ꯔꯦ꯫ ꯃꯁꯤꯗꯒꯤ ꯖꯣꯁꯅ ꯈꯜꯂꯤꯕꯅ ꯃꯥꯅ ꯍꯥꯏꯔꯤꯕꯁꯤ ꯐꯥꯒꯤ ꯑꯣꯏꯔꯕꯣꯏ ꯅꯤꯡꯗꯨꯅ ꯍꯥꯏꯔꯛꯏ, "ꯍꯣꯏ, ꯅꯪ ꯑꯁꯤ ꯌꯥꯝꯅ ꯀꯜꯂꯝꯕꯁꯨ ꯌꯥꯏ, ꯇꯧꯕꯇꯕꯨ ꯑꯩꯒꯤ ꯇꯥꯏꯁꯤꯗ ꯀꯟꯅ ꯆꯤꯡꯕꯤꯅꯨ" ꯍꯥꯏꯔꯛꯏ꯫ ꯖꯦꯟꯅ ꯅꯣꯛꯇꯨꯅ ꯍꯥꯏꯔꯛꯏ, "ꯑꯩꯒꯤ ꯁꯤ ꯍꯜꯛꯀꯤ ꯑꯣꯏꯕ ꯋꯥꯐꯝ ꯑꯗꯨꯗꯤ ꯅꯪꯅ ꯈꯪꯂꯝꯂꯣꯏ" ꯍꯥꯏꯗꯨꯅ꯫ ꯖꯣꯁꯅ ꯌꯥꯝꯅ ꯂꯥꯡꯇꯛꯅꯕꯒ ꯂꯣꯏꯅꯅ ꯍꯥꯏꯔꯛꯏ, "ꯃꯗꯨꯃꯗꯤ ꯑꯩꯅ ꯁꯦꯡꯅ ꯈꯪꯅꯤꯡꯕ ꯋꯥꯐꯝꯅꯤ, ꯍꯧꯖꯤꯛ ꯑꯝꯇ ꯎꯍꯟꯕꯤꯌꯨ" ꯍꯥꯏꯔꯛꯏ꯫ ꯖꯦꯟꯅ ꯅꯣꯛꯇꯨꯅ ꯍꯥꯏꯔꯛꯏ, "ꯃꯐꯝ ꯑꯁꯤꯗꯗꯤ ꯎꯠꯄ ꯌꯥꯔꯣꯏ꯫ ꯃꯌꯥꯝ ꯑꯁꯤꯅ ꯑꯩꯕꯨ ꯍꯦꯛ ꯎꯕꯒ ꯍꯥꯏꯅꯕꯅꯤ, ꯁꯤ ꯍꯜꯛꯁꯦ ꯀꯌꯥꯗ ꯑꯃꯦꯖꯤꯡ ꯑꯣꯏꯈ꯭ꯔꯕꯅꯣ ꯍꯥꯏꯗꯨꯅ꯫" ꯍꯧꯖꯤꯛ ꯖꯣꯁꯅꯁꯨ ꯍꯥꯏꯔꯛꯏ, "ꯅꯪꯁꯨ ꯍꯧꯖꯤꯛ ꯅꯁꯛ ꯌꯥꯝ ꯐꯖꯔꯤꯕꯁꯤꯗꯤ" ꯍꯥꯏꯗꯨꯅ꯫ ꯑꯁꯨꯝꯅ ꯍꯥꯏꯔꯛꯄꯁꯤꯗ ꯖꯦꯟꯒꯤ ꯊꯃꯣꯏꯗ ꯀꯔꯤꯒꯨꯝꯕ ꯑꯃ ꯐꯥꯎꯈ꯭ꯔꯦ꯫ ꯃꯥꯅ ꯍꯥꯏꯔꯛꯏ, "ꯑꯁꯦꯡꯕꯃꯛꯀꯤ ꯑꯩꯁꯤꯕꯨ ꯁꯛ ꯐꯖꯕ꯭ꯔꯥ?" ꯍꯥꯏꯗꯨꯅ꯫ ꯖꯣꯁꯅ ꯍꯥꯏꯔꯛꯏ, "ꯑꯁꯦꯡꯕꯃꯛꯀꯤ ꯅꯪ ꯑꯁꯤ ꯅꯁꯛ ꯐꯖꯩ" ꯍꯥꯏꯗꯨꯅ꯫ ꯃꯁꯤꯗꯒꯤ ꯖꯦꯟ ꯑꯁꯤ ꯋꯥ ꯉꯥꯡꯂꯝꯕꯗꯒꯤ ꯇꯨꯃꯤꯟꯅ ꯂꯩꯈ꯭ꯔꯦ꯫ ꯑꯁꯨꯝꯅ ꯂꯩꯔꯝꯕꯗꯒꯤ ꯃꯥꯒꯤ ꯄꯨꯛ ꯑꯁꯤ ꯃꯊꯪꯒꯥ ꯑꯣꯜꯂꯦ ꯍꯥꯏꯔꯛꯂꯝꯃꯤ꯫ ꯃꯇꯨꯡꯗ ꯃꯍꯥꯛ ꯃꯄꯥꯟꯗ ꯆꯦꯟꯊꯣꯔꯛꯇꯨꯅ ꯑꯣꯔꯦ꯫ ꯃꯁꯤꯒꯤ ꯃꯔꯝꯗꯤ ꯃꯥꯅ ꯌꯨ ꯌꯥꯝꯅ ꯊꯛꯆꯤꯜꯂꯨꯕ ꯑꯗꯨꯅꯅꯤ꯫ ꯃꯥꯅ ꯑꯁꯨꯝꯅ ꯂꯩꯔꯤꯉꯩ ꯃꯥꯒꯤ ꯇꯨꯡꯗ ꯇꯥꯏꯇꯦꯅꯤꯌꯥ ꯑꯁꯤ ꯂꯥꯛꯂꯦ꯫ ꯑꯗꯨꯒ ꯍꯥꯏꯔꯛꯏ, "ꯑꯣꯊꯣꯛꯎ, ꯅꯪꯒꯤ ꯄꯨꯛꯅꯨꯡꯗ ꯐꯠꯇꯕ ꯃꯌꯥꯝ ꯑꯃ ꯂꯩꯔꯦ꯫" ꯃꯁꯤꯗꯒꯤ ꯖꯦꯟꯅ ꯌꯦꯡꯈꯠꯂꯛꯄ ꯃꯇꯝꯗꯗꯤ ꯃꯥꯒꯤ ꯃꯃꯥꯏꯁꯤꯗ ꯀꯟꯅ ꯊꯤꯟꯈꯤꯔꯝꯃꯤ꯫ ꯍꯧꯖꯤꯛ ꯖꯦꯟ ꯑꯁꯤ ꯄꯥꯏꯊꯣꯛꯇꯨꯅ ꯂꯥꯝꯃ ꯇꯥꯔꯦ꯫ ꯇꯥꯏꯇꯦꯅꯤꯌꯥꯅꯗꯤ ꯁꯤ ꯍꯜꯛꯀꯤ ꯃꯊꯛꯇ ꯂꯃꯟ ꯁꯤꯡꯅꯤꯡꯗꯨꯅ ꯂꯩꯔꯤꯕꯅꯤ꯫ ꯍꯧꯖꯤꯛ ꯖꯦꯟꯅ ꯍꯥꯏꯔꯛꯏ, "ꯑꯩꯗꯤ ꯈꯪꯈ꯭ꯔꯕꯅꯤ ꯅꯪꯅ ꯉꯁꯤ ꯂꯥꯛꯂꯤꯕꯁꯤ ꯂꯃꯟ ꯁꯤꯡꯅꯕꯒꯤꯗꯃꯛꯇꯅꯤ ꯍꯥꯏꯕꯁꯤ꯫" ꯇꯥꯏꯇꯦꯅꯤꯌꯥꯅ ꯍꯥꯏꯔꯛꯏ, "ꯑꯩꯅ ꯅꯪꯉꯣꯟꯗ ꯀꯣꯔꯠꯇ ꯍꯥꯏꯔꯝꯗ꯭ꯔꯥ ꯇꯧꯔꯤꯕ ꯊꯧꯑꯣꯡ ꯑꯁꯤ ꯂꯣꯏꯗ꯭ꯔꯤ ꯍꯥꯏꯗꯨꯅ? ꯉꯁꯤ ꯍꯥꯏꯕ ꯅꯨꯃꯤꯠ ꯑꯁꯤꯗꯒꯤ ꯅꯪꯕꯨ ꯀꯅꯥꯃꯠꯇꯅ ꯂꯨꯍꯣꯡꯐꯝꯗ ꯀꯧꯔꯔꯣꯏ꯫" ꯖꯦꯟꯅ ꯍꯧꯒꯠꯂꯛꯇꯨꯅ ꯍꯥꯏꯔꯛꯏ, "ꯑꯩꯗꯤ ꯌꯥꯝꯅ ꯏꯆꯝ ꯆꯝꯅ ꯍꯤꯡꯖꯕꯅꯤ꯫ ꯃꯃꯥꯡꯗ ꯊꯣꯛꯈ꯭ꯔꯤꯕ ꯊꯧꯗꯣꯛꯁꯤꯡ ꯑꯗꯨꯒꯤꯗꯃꯛꯇ ꯅꯪꯁꯨ ꯀꯥꯎꯊꯣꯛꯂꯣ, ꯅꯪ ꯁꯥꯎꯔꯨꯅꯨ" ꯍꯥꯏꯔꯛꯂꯝꯃꯤ꯫ ꯑꯗꯨꯕꯨ ꯇꯥꯏꯇꯦꯅꯤꯌꯥꯅ ꯖꯦꯟꯒꯤ ꯊꯕꯥꯛꯇ ꯌꯥꯝꯅ ꯀꯟꯅ ꯏꯟꯈ꯭ꯔꯦ꯫ ꯍꯧꯖꯤꯛ ꯖꯦꯟ ꯑꯁꯤ ꯂꯩꯃꯥꯏꯗ ꯑꯃꯨꯛꯀꯁꯨ ꯇꯨꯔꯦ꯫ ꯇꯥꯏꯇꯦꯅꯤꯌꯥꯅ ꯍꯥꯏꯔꯛꯏ, "ꯅꯪ ꯍꯧꯖꯤꯛ ꯌꯥꯝꯅ ꯊꯨꯅ ꯁꯤ ꯍꯜꯛ ꯑꯣꯜꯂꯣ" ꯍꯥꯏꯗꯨꯅ꯫ ꯑꯗꯨꯕꯨ ꯖꯦꯟꯅ ꯍꯥꯏꯔꯛꯏ, "ꯁꯤ ꯍꯜꯛ ꯑꯣꯟꯗ꯭ꯔꯕꯁꯨ ꯑꯩꯅ ꯂꯩꯖꯔꯤꯕ ꯐꯤꯕꯝ ꯑꯁꯤꯒ ꯊꯦꯡꯒꯥꯏꯅꯕꯗ ꯀꯔꯤꯁꯨ ꯀꯤꯗꯦ" ꯍꯥꯏꯔꯛꯂꯝꯃꯤ꯫ ꯑꯗꯨꯕꯨ ꯖꯦꯟ ꯑꯁꯤꯗꯤ ꯌꯨ ꯉꯥꯎꯃꯟꯕꯗꯒꯤ ꯂꯦꯞꯄ ꯐꯥꯎꯕ ꯉꯝꯗ꯭ꯔꯦ꯫ ꯃꯍꯥꯛꯅ ꯇꯥꯏꯇꯦꯅꯤꯌꯥꯗ ꯑꯦꯇꯦꯛ ꯇꯧꯅꯕ ꯍꯣꯠꯅꯔꯝꯃꯤ, ꯑꯗꯨꯕꯨ ꯃꯁꯥ ꯃꯇꯣꯝꯇ ꯂꯩꯃꯥꯏꯗ ꯑꯃꯨꯛꯀꯁꯨ ꯇꯨꯈ꯭ꯔꯦ꯫ ꯍꯧꯖꯤꯛ ꯇꯥꯏꯇꯦꯅꯤꯌꯥꯅ ꯍꯥꯏꯔꯛꯏ, "ꯅꯪ ꯍꯧꯖꯤꯛ ꯑꯅꯝ ꯀꯜꯂꯅꯨ꯫ ꯑꯩꯅ ꯅꯨꯡꯉꯥꯏꯖꯒꯗꯧꯔꯤꯕꯁꯤ ꯅꯪꯒꯤ ꯁꯤ ꯍꯜꯛꯇ ꯂꯩꯕ ꯐꯤꯕꯝ ꯑꯗꯨꯕꯨ ꯐꯨꯕꯁꯤꯅꯤ꯫ ꯑꯗꯨꯅ ꯅꯪ ꯍꯧꯖꯤꯛ ꯌꯥꯝꯅ ꯊꯨꯅ ꯁꯤ ꯍꯜꯛꯀꯤ ꯁꯛꯇꯝꯗ ꯑꯣꯜꯂꯨ" ꯍꯥꯏꯔꯛꯂꯝꯃꯤ꯫ ꯖꯦꯟꯅ ꯅꯣꯛꯇꯨꯅ ꯍꯥꯏꯔꯛꯏ, "ꯅꯪꯅ ꯑꯩꯕꯨ ꯑꯗꯨꯛ ꯌꯥꯝꯅ ꯄꯥꯝꯂꯤꯕꯁꯤꯕꯨ ꯀꯔꯤꯒꯤꯅꯣ?" ꯍꯥꯏꯗꯨꯅ꯫ ꯃꯁꯤꯗ ꯇꯥꯏꯇꯦꯅꯤꯌꯥꯅ, "ꯑꯩꯅ ꯅꯪꯕꯨ ꯄꯥꯝꯕ ꯅꯠꯇꯦ, ꯑꯩꯗꯤ ꯅꯪꯕꯨ ꯅꯨꯡꯁꯤꯗꯕꯗ ꯂꯣꯏꯔꯕꯅꯤ꯫ ꯇꯧꯕꯇꯕꯨ ꯂꯩꯔꯤꯕ ꯄ꯭ꯔꯖꯥ ꯃꯤꯌꯥꯝ ꯑꯁꯤꯅ ꯅꯪꯉꯣꯟꯗ ꯂꯣꯏꯅ ꯉꯥꯎꯅꯕ ꯍꯥꯏꯕꯗꯨ ꯑꯣꯏꯔꯦ꯫ ꯅꯪꯅ ꯐꯪꯖꯔꯤꯕ ꯄꯋꯥꯔ ꯑꯗꯨꯗꯤ ꯅꯪꯅꯁꯨ ꯄꯥꯝꯖꯗꯕ ꯄꯋꯥꯔꯅꯤ꯫ ꯑꯗꯨꯕꯨ ꯅꯪꯒꯤ ꯄꯋꯥꯔ ꯑꯗꯨꯅ ꯑꯩꯒꯤ ꯂꯩꯖꯔꯤꯕ ꯈꯨꯗꯤꯡꯃꯛ ꯂꯣꯏꯅ ꯃꯨꯟꯈ꯭ꯔꯦ꯫ ꯅꯪꯅ ꯐꯪꯖꯔꯤꯕ ꯄꯋꯥꯔ ꯑꯗꯨꯗꯤ ꯅꯪꯒꯤꯗꯃꯛꯇꯗꯤ ꯃꯇꯤꯛ ꯆꯥꯗꯦ, ꯑꯗꯨꯕꯨ ꯑꯩꯒꯤ ꯄꯨꯟꯁꯤꯗꯤ ꯅꯪꯅ ꯂꯣꯏꯅ ꯃꯥꯡꯍꯜꯂꯦ꯫ ꯑꯗꯨꯅ ꯉꯁꯤꯗꯤ ꯑꯩꯅ ꯅꯪꯕꯨ ꯃꯌꯥꯝ ꯃꯥꯡ ꯑꯁꯤꯗ ꯊꯤꯠꯀꯗꯧꯔꯤꯕꯅꯤ꯫ ꯑꯗꯨꯅ ꯌꯥꯝꯅ ꯊꯨꯅ ꯅꯪ ꯁꯤ ꯍꯜꯛꯇ ꯑꯣꯜꯂꯨ" ꯍꯥꯏꯗꯨꯅ ꯂꯥꯎꯁꯤꯜꯂꯛꯂꯦ꯫ ꯃꯁꯤꯗꯒꯤ ꯖꯦꯟꯅ ꯃꯨꯟꯅ ꯈꯜꯂꯕ ꯃꯇꯨꯡꯗ ꯍꯥꯏꯔꯛꯏ, "ꯐꯔꯦ, ꯑꯗꯨ ꯑꯣꯏꯔꯕꯗꯤ ꯑꯩ ꯑꯣꯜꯂꯒꯦ꯫ ꯇꯧꯕꯇꯕꯨ ꯑꯩ ꯑꯃꯨꯛꯇꯒꯤ ꯍꯦꯟꯅ ꯑꯣꯜꯂꯣꯏ" ꯍꯥꯏꯔꯛꯂꯝꯃꯤ꯫ ꯑꯁꯨꯝꯅ ꯍꯧꯖꯤꯛ ꯇꯥꯏꯇꯦꯅꯤꯌꯥꯅ ꯖꯦꯟꯅ ꯁꯤ ꯍꯜꯛ ꯑꯣꯜꯂꯛꯄ ꯉꯥꯏꯗꯨꯅ ꯂꯩꯈ꯭ꯔꯦ꯫ ꯍꯧꯖꯤꯛ ꯖꯦꯟꯅ ꯃꯁꯥꯁꯤ ꯌꯥꯝꯅ ꯁꯪꯒꯠꯄꯒ ꯂꯣꯏꯅꯅ ꯁꯤ ꯍꯜꯛ ꯑꯣꯟꯅꯅꯕ ꯍꯣꯠꯅꯔꯝꯃꯤ꯫ ꯃꯥꯒꯤ ꯃꯁꯥꯁꯤꯗ ꯑꯁꯪꯕ ꯁꯤꯡꯂꯤꯁꯤꯡ ꯂꯥꯛꯄ ꯍꯧꯔꯦ꯫ ꯃꯥꯅ ꯇꯣꯡꯂꯤꯕ ꯁꯦꯟꯗꯜ ꯑꯁꯤꯁꯨ ꯁꯦꯒꯥꯏꯗꯨꯅ ꯄꯥꯏꯊꯣꯛꯈ꯭ꯔꯦ꯫ ꯑꯗꯨꯕꯨ ꯁꯤ ꯍꯜꯛꯇ ꯈꯔ ꯑꯣꯟꯕ ꯍꯧꯔꯝꯂꯒ ꯃꯍꯥꯛ ꯑꯣꯟꯕ ꯌꯥꯗꯗꯨꯅ ꯑꯃꯨꯛ ꯍꯟꯖꯤꯜꯂꯦ꯫ ꯃꯁꯤꯗꯒꯤ ꯃꯍꯥꯛꯅ ꯍꯥꯏꯔꯛꯏ, "ꯌꯨ ꯉꯥꯎꯃꯟꯕꯗꯒꯤ ꯃꯇꯧ ꯀꯔꯝꯅ ꯑꯣꯟꯒꯗꯕꯅꯣ ꯍꯥꯏꯕꯗꯨ ꯑꯩꯗꯤ ꯀꯥꯎꯔꯦ" ꯍꯥꯏꯗꯨꯅ꯫ ꯑꯁꯨꯝꯅ ꯇꯧꯕꯁꯤꯗ ꯇꯥꯏꯇꯦꯅꯤꯌꯥꯅ ꯍꯥꯏꯔꯛꯏ, "ꯅꯪꯒꯤ ꯐꯤꯕꯝꯁꯤꯗ ꯑꯩꯗꯤ ꯅꯣꯛꯅꯤꯡꯕꯗ ꯂꯣꯏꯔꯦ" ꯍꯥꯏꯗꯨꯅ꯫ ꯖꯦꯟꯅ ꯁꯥꯎꯅ ꯍꯥꯏꯔꯛꯏ, "ꯁꯦꯀꯦꯟ ꯑꯃꯠꯇꯗꯤ ꯉꯥꯏꯈꯣ" ꯍꯥꯏꯗꯨꯅ꯫ ꯃꯁꯤꯒꯤ ꯃꯇꯨꯡꯗꯒꯤꯗꯤ ꯖꯦꯟꯅ ꯃꯁꯥꯅ ꯃꯁꯥꯕꯨ ꯐꯖꯅ ꯀꯟꯇ꯭ꯔꯣꯜ ꯇꯧꯔꯕ ꯃꯇꯨꯡꯗ ꯁꯤ ꯍꯜꯛꯇ ꯑꯣꯟꯊꯣꯛꯈ꯭ꯔꯦ꯫ ꯌꯨ ꯉꯥꯎꯕꯅ ꯃꯔꯝ ꯑꯣꯏꯗꯨꯅ ꯃꯤ ꯑꯅꯤ ꯑꯅꯤ ꯊꯣꯛꯂꯝꯕ ꯑꯁꯤꯁꯨ ꯐꯈ꯭ꯔꯦ꯫ ꯃꯥꯒꯤ ꯈꯣꯡ ꯑꯁꯤꯅ ꯊꯥꯡꯒꯠꯇꯨꯅ ꯂꯩꯃꯥꯏꯗ ꯊꯥꯕ ꯃꯇꯝꯗꯗꯤ ꯂꯩꯃꯥꯏꯁꯤ ꯐꯨꯀꯠꯇꯨꯅ ꯇꯥꯏꯇꯦꯅꯤꯌꯥꯕꯨ ꯄꯨꯗꯨꯅ ꯆꯠꯈ꯭ꯔꯒ ꯃꯌꯥꯝ ꯃꯥꯡꯃꯛꯇꯗ ꯂꯩꯃꯥꯏꯗ ꯌꯩꯁꯤꯟꯗꯨꯅ ꯇꯥꯔꯝꯃꯤ꯫ ꯇꯧꯔꯤꯕ ꯃꯇꯧ ꯑꯁꯤꯗ ꯃꯌꯥꯝꯁꯤ ꯉꯛꯄꯗ ꯂꯣꯏꯈ꯭ꯔꯦ꯫ ꯍꯧꯖꯤꯛ ꯁꯤ ꯍꯜꯛꯅ ꯃꯨꯛꯇꯨꯅ ꯆꯪꯁꯤꯜꯂꯛꯂꯦ꯫ ꯖꯣꯁꯅꯗꯤ ꯁꯤ ꯍꯜꯛꯄꯨ ꯎꯕ ꯃꯇꯝꯗ ꯉꯛꯄꯒ ꯂꯣꯏꯅꯅ ꯍꯔꯥꯎꯖꯔꯝꯃꯤ꯫ ꯁꯤ ꯍꯜꯛꯅꯁꯨ ꯖꯣꯁꯇ ꯈꯨꯠꯅ ꯁꯥꯏꯟ ꯇꯧꯔꯛꯂꯝꯃꯤ꯫ ꯃꯁꯤ ꯃꯇꯨꯡꯗ ꯁꯤ ꯍꯜꯛꯅ ꯆꯦꯟꯁꯤꯜꯂꯛꯇꯨꯅ ꯇꯥꯏꯇꯦꯅꯤꯌꯥꯗ ꯑꯦꯇꯦꯛ ꯇꯧꯅꯅꯕꯒꯤꯗꯃꯛꯇ ꯆꯣꯡꯈꯠꯂꯛꯂꯦ꯫ ꯑꯗꯨꯕꯨ ꯃꯌꯥꯝꯅ ꯈꯪꯒꯗꯕꯗꯤ ꯇꯥꯏꯇꯦꯅꯤꯌꯥ ꯍꯥꯏꯔꯤꯕꯤ ꯅꯨꯄꯤꯁꯤꯁꯨ ꯁꯨꯄꯔ ꯍ꯭ꯌꯨꯃꯦꯟ ꯑꯃꯅꯤ꯫ ꯑꯗꯨꯒ ꯇꯥꯟꯖꯥꯁꯤꯗ ꯅꯥꯀꯜ ꯑꯃꯔꯣꯝꯗ ꯂꯩꯔꯤꯕ ꯆꯦꯠꯅ ꯐꯥꯏꯇꯤꯡ ꯃ꯭ꯌꯨꯖꯤꯛ ꯊꯥꯒꯠꯈ꯭ꯔꯦ꯫ ꯍꯧꯖꯤꯛ ꯁꯤ ꯍꯜꯛꯅ ꯇꯥꯏꯇꯦꯅꯤꯌꯥꯗ ꯐꯨꯒꯦ ꯍꯥꯏꯗꯨꯅ ꯍꯦꯛ ꯇꯧꯕ ꯃꯇꯝꯗ ꯃꯥꯅ ꯂꯩꯊꯣꯛꯈ꯭ꯔꯒ ꯁꯤ ꯍꯜꯛꯄꯨ ꯑꯣꯏꯅ ꯃꯥꯅ ꯐꯨꯈ꯭ꯔꯦ꯫ ꯁꯤ ꯍꯜꯛꯅ ꯊꯤꯜꯂꯛꯄꯗ ꯇꯥꯏꯇꯦꯅꯤꯌꯥꯅ ꯊꯩꯗꯣꯛꯂꯝꯃꯤ, ꯑꯗꯨꯒ ꯃꯥꯅ ꯑꯣꯏꯅ ꯐꯨꯈ꯭ꯔꯦ꯫ ꯍꯧꯖꯤꯛ ꯇꯥꯏꯇꯦꯅꯤꯌꯥꯅ ꯁꯤ ꯍꯜꯛꯀꯤ ꯃꯃꯥꯏꯗ ꯊꯤꯟꯈ꯭ꯔꯦ꯫ ꯑꯗꯨꯕꯨ ꯌꯥꯝꯅ ꯀꯨꯏꯅ ꯇꯥꯏꯇꯦꯅꯤꯌꯥꯅ ꯃꯥꯕꯨ ꯐꯨꯕ ꯉꯝꯗꯦ꯫ ꯍꯧꯖꯤꯛ ꯇꯥꯏꯇꯦꯅꯤꯌꯥꯒꯤ ꯈꯨꯠ ꯑꯁꯤ ꯁꯤ ꯍꯜꯛꯅ ꯐꯥꯈ꯭ꯔꯦ꯫ ꯃꯗꯨꯒꯤ ꯃꯇꯨꯡꯗ ꯌꯥꯝꯅ ꯀꯟꯅ ꯇꯥꯏꯇꯦꯅꯤꯌꯥꯒꯤ ꯃꯃꯥꯏꯗ ꯁꯤ ꯍꯜꯛꯅ ꯊꯤꯟꯈꯤꯔꯝꯃꯤ꯫ ꯃꯁꯤꯗꯒꯤ ꯇꯥꯏꯇꯦꯅꯤꯌꯥꯁꯤ ꯁꯥꯐꯨ ꯀꯟꯅ ꯆꯦꯟꯊꯣꯔꯛꯇꯨꯅ ꯋꯦꯇꯔ ꯑꯃꯗ ꯊꯣꯝꯖꯤꯜꯂꯝꯃꯤ꯫ ꯑꯁꯨꯝꯅ ꯃꯈꯣꯏ ꯑꯅꯤꯁꯤ ꯃꯐꯝꯁꯤꯗ ꯌꯥꯝꯅ ꯁꯥꯊꯤꯅ ꯇꯨꯔꯦ꯫ ꯇꯧꯔꯤꯕ ꯐꯤꯕꯝ ꯑꯁꯤꯗ ꯖꯣꯁꯇꯨ ꯉꯛꯄꯗ ꯂꯣꯏꯈ꯭ꯔꯦ꯫ ꯇꯥꯏꯇꯦꯅꯤꯌꯥꯁꯨ ꯌꯥꯝꯅ ꯁꯥꯎꯅꯤꯡꯅ ꯍꯧꯒꯠꯂꯛꯂꯦ꯫ ꯃꯐꯝꯁꯤꯗ ꯂꯩꯔꯤꯕ ꯃꯤꯌꯥꯝ ꯑꯁꯤꯅ ꯃꯥꯒꯤ ꯃꯥꯒꯤ ꯐꯣꯟ ꯁꯤꯖꯤꯟꯅꯗꯨꯅ ꯇꯧꯔꯤꯕ ꯊꯧꯑꯣꯡꯁꯤꯡ ꯑꯁꯤ ꯂꯣꯏꯅ ꯀꯦꯃꯦꯔꯥꯗ ꯅꯝꯅꯈ꯭ꯔꯦ꯫ ꯃꯁꯤ ꯎꯕꯗ ꯇꯥꯏꯇꯦꯅꯤꯌꯥꯁꯦ ꯍꯦꯟꯅ ꯍꯦꯟꯅ ꯁꯥꯎꯒꯠꯂꯛꯂꯦ꯫ ꯃꯁꯤꯗꯒꯤ ꯁꯤ ꯍꯜꯛꯇ ꯑꯦꯇꯦꯛ ꯇꯧꯅꯕꯒꯤꯗꯃꯛꯇ ꯃꯥꯅ ꯌꯥꯝꯅ ꯀꯟꯅ ꯂꯥꯎꯗꯨꯅ ꯆꯦꯟꯁꯤꯜꯂꯛꯄꯗ ꯃꯈꯥꯗ ꯇꯥꯔꯤꯕ ꯑꯥꯏꯁ ꯃꯇꯨꯝ ꯃꯇꯨꯝꯁꯤꯡꯁꯤꯗ ꯅꯦꯠꯇꯨꯅ ꯃꯥꯒꯤ ꯃꯈꯣꯡꯁꯤ ꯅꯥꯟꯊꯔꯒ ꯂꯩꯃꯥꯏꯗ ꯃꯁꯤꯅ ꯌꯩꯁꯤꯟꯗꯨꯅ ꯇꯨꯔꯝꯃꯤ꯫ ꯑꯁꯣꯝꯅ ꯇꯨꯕꯁꯤꯗ ꯃꯐꯝꯁꯤꯗ ꯂꯩꯔꯤꯕ ꯃꯌꯥꯝꯁꯤ ꯂꯣꯏꯅ ꯉꯛꯄꯗ ꯂꯣꯏꯅꯔꯦ꯫ ꯍꯧꯖꯤꯛ ꯇꯥꯏꯇꯦꯅꯤꯌꯥꯅ ꯍꯧꯒꯠꯂꯛꯄ ꯃꯇꯝꯗꯗꯤ ꯃꯥꯒꯤ ꯑꯁꯦꯡꯕ ꯌꯥ ꯑꯁꯤ ꯍꯧꯖꯤꯛ ꯃꯌꯥꯝꯅ ꯎꯔꯦ꯫ ꯅꯍꯥꯟ ꯃꯈꯩ ꯃꯥꯅ ꯁꯤꯖꯤꯟꯅꯔꯝꯂꯤꯕ ꯌꯥꯗꯨꯗꯤ ꯑꯍꯥꯞꯄ ꯑꯣꯏꯔꯝꯂꯦ꯫ ꯍꯧꯖꯤꯛꯇꯤ ꯐꯤꯕꯝ ꯊꯤꯔꯕ ꯃꯥꯒꯤ ꯌꯥ ꯑꯁꯤ ꯃꯌꯥꯝꯅꯁꯨ ꯂꯣꯏꯅ ꯎꯔꯦ꯫ ꯃꯥꯒꯤ ꯑꯁꯤꯒꯨꯝꯕ ꯁꯛꯇꯝ ꯑꯁꯤꯕꯨ ꯃꯌꯥꯝ ꯑꯁꯤꯅ ꯐꯣꯇꯣ ꯀꯥꯞꯄ ꯂꯦꯞꯇꯦ꯫ ꯃꯁꯤꯗꯒꯤ ꯇꯥꯏꯇꯦꯅꯤꯌꯥꯅ ꯁꯥꯎꯗꯨꯅ ꯍꯥꯏꯔꯛꯏ, "ꯅꯈꯣꯏ ꯃꯌꯥꯝꯅ ꯍꯧꯖꯤꯛ ꯍꯔꯥꯎꯔꯤꯅꯤꯅꯦ, ꯑꯗꯨꯒ ꯑꯩꯒꯤ ꯁꯛꯇꯝ ꯑꯁꯤꯕꯨ ꯅꯈꯣꯏꯒꯤ ꯏꯟꯁꯇꯥꯒ꯭ꯔꯥꯝ ꯑꯦꯀꯥꯎꯟꯗ ꯊꯥꯒꯠꯅꯕꯒꯤꯗꯃꯛꯇ ꯅꯝꯂꯤꯕ ꯅꯠꯇ꯭ꯔꯥ?" ꯍꯥꯏꯗꯨꯅ ꯐꯣꯟ ꯑꯃꯕꯨ ꯃꯍꯥꯛꯅ ꯊꯣꯝꯗꯣꯛꯈ꯭ꯔꯦ꯫ ꯑꯁꯨꯝꯅ ꯇꯥꯏꯇꯦꯅꯤꯌꯥꯅ ꯁꯥꯎꯃꯟꯕꯗꯒꯤ ꯃꯐꯝꯁꯤꯗ ꯂꯩꯔꯤꯕ ꯃꯤꯑꯣꯏꯁꯤꯡ ꯑꯁꯤꯗ ꯑꯣꯟꯁꯤꯟ ꯑꯣꯟꯁꯤꯟꯗꯨꯅ ꯁꯥꯎꯒꯠꯂꯛꯂꯦ꯫ ꯇꯨꯗꯨꯅ ꯂꯩꯔꯤꯕ ꯋꯦꯇꯔ ꯑꯁꯤꯅ ꯍꯧꯒꯠꯂꯛꯄ ꯃꯇꯝꯗꯁꯨ ꯃꯍꯥꯛꯅ ꯑꯃꯨꯛꯀ ꯏꯟꯊꯔꯝꯃꯤ꯫ ꯑꯗꯨꯒ ꯃꯌꯥꯝꯗ ꯑꯣꯟꯁꯤꯟꯗꯨꯅ ꯍꯥꯏꯔꯛꯏ, "ꯂꯨꯍꯣꯡꯕ ꯍꯥꯏꯕꯁꯤꯅ ꯃꯤꯑꯣꯏꯕꯕꯨ ꯃꯥꯡ ꯇꯥꯛꯍꯟꯒꯗꯧꯔꯤꯕꯅꯤ" ꯍꯥꯏꯔꯝꯂꯒ ꯃꯍꯥꯛ ꯃꯐꯝꯁꯤꯗꯒꯤ ꯁꯥꯎꯅ ꯆꯠꯈ꯭ꯔꯦ꯫ ꯃꯐꯝꯁꯤꯗ ꯂꯩꯔꯤꯕ ꯃꯤꯌꯥꯝ ꯑꯁꯤ ꯋꯥ ꯃꯆꯦꯠ ꯑꯃꯠꯇ ꯉꯥꯡꯗꯅ ꯇꯨꯃꯤꯟ ꯇꯨꯃꯤꯟ ꯂꯩꯅꯔꯦ꯫ ꯑꯗꯨꯕꯨ ꯆꯦꯠꯅ ꯃꯈꯣꯜ ꯍꯧꯔꯕ ꯄꯣꯠꯁꯛ ꯑꯃ ꯄꯨꯊꯣꯔꯛꯇꯨꯅ ꯃꯐꯝꯁꯤꯗ ꯈꯣꯡꯒꯠꯂꯛꯂꯝꯃꯤ꯫ ꯑꯁꯨꯝꯅ ꯂꯩꯔꯤꯉꯩ ꯂꯨꯂꯨ ꯍꯥꯏꯔꯤꯕꯤ ꯅꯨꯄꯤ ꯑꯁꯤꯁꯨ ꯇꯨꯡꯗ ꯂꯦꯞꯇꯨꯅ ꯂꯩꯔꯝꯂꯦ꯫ ꯖꯦꯟꯅ ꯈꯜꯂꯤꯕꯅ ꯊꯣꯛꯂꯤꯕ ꯏꯔꯥꯡꯁꯤꯗ ꯂꯨꯂꯨꯅ ꯃꯉꯣꯟꯗ ꯁꯥꯎꯒꯠꯂꯛꯂꯒꯅꯤ ꯍꯥꯏꯅ ꯈꯜꯂꯨꯕꯅꯤ꯫ ꯃꯁꯤꯗꯒꯤ ꯃꯥꯅ ꯌꯥꯝꯅ ꯄꯥꯈꯠꯅ ꯍꯥꯏꯔꯛꯏ, "ꯂꯨꯂꯨ, ꯑꯩ ꯈꯪꯉꯤ, ꯑꯩꯅ ꯅꯉꯣꯟꯗ ꯋꯥꯁꯛꯇꯨꯅ ꯁꯤ ꯍꯜꯛ ꯑꯣꯜꯂꯣꯏ ꯍꯥꯏꯅ ꯍꯥꯏꯈꯤꯕꯅꯤ꯫ ꯑꯗꯨꯕꯨ ꯑꯩꯅ ꯑꯣꯗꯨꯅ ꯂꯩꯔꯤꯉꯩ ꯃꯥꯅ ꯆꯪꯁꯤꯜꯂꯛꯇꯨꯅ ꯑꯩꯉꯣꯟꯗ ꯍꯥꯟꯅ ꯈꯨꯇꯨꯝꯅ ꯊꯤꯜꯂꯛꯈꯤꯕꯅꯤ꯫ ꯑꯗꯨꯅ ꯇꯧꯔꯤꯕ ꯊꯧꯑꯣꯡ ꯑꯁꯤ ꯑꯩꯅ ꯂꯥꯟꯕ ꯅꯠꯇꯦ, ꯃꯥꯅ ꯑꯩꯉꯣꯟꯗ ꯍꯧꯔꯛꯄꯗꯒꯤ ꯏꯔꯥꯡ ꯑꯁꯤ ꯊꯣꯛꯂꯤꯕꯅꯤ" ꯍꯥꯏꯅ ꯐꯣꯡꯗꯣꯛꯂꯝꯃꯤ꯫ ꯑꯗꯨꯕꯨ ꯂꯨꯂꯨꯁꯤ ꯋꯥ ꯃꯆꯦꯠ ꯑꯃꯠꯇ ꯉꯥꯡꯗꯦ꯫ ꯃꯐꯝꯁꯤꯗ ꯃꯥ ꯀꯣꯏꯌꯦꯡ ꯌꯦꯡꯗꯨꯅ ꯑꯗꯨꯝ ꯆꯪꯁꯤꯜꯂꯛꯂꯦ꯫ ꯑꯗꯨꯒ ꯃꯍꯥꯛꯅ ꯍꯥꯏꯔꯛꯏ, "ꯑꯣ ꯃꯥꯏ ꯒꯣꯗ, ꯑꯩꯒꯤ ꯂꯨꯍꯣꯡꯐꯝ ꯑꯁꯤꯗ ꯁꯤ ꯍꯜꯛꯁꯨ ꯂꯥꯛꯂꯦ" ꯍꯥꯏꯗꯨꯅ ꯌꯥꯝꯅ ꯍꯔꯥꯎꯕꯒ ꯂꯣꯏꯅꯅ ꯁꯤ ꯍꯜꯛꯇ ꯀꯣꯜꯂꯝꯃꯤ꯫ "ꯅꯪꯒꯤ ꯅꯁꯥ ꯅꯎꯁꯤꯗꯤ ꯌꯥꯝꯅ ꯐꯩꯅ꯫ ꯐꯔꯦ, ꯑꯣꯏꯅꯤꯡꯕ ꯑꯃ ꯑꯣꯏꯔꯁꯅꯨ, ꯉꯁꯤꯒꯤ ꯂꯨꯍꯣꯡꯕꯁꯤꯗ ꯅꯪ ꯂꯥꯛꯄꯁꯦ ꯑꯩꯗꯤ ꯌꯥꯝꯅ ꯍꯔꯥꯎꯔꯦ" ꯍꯥꯏꯅ ꯐꯣꯡꯗꯣꯛꯂꯝꯃꯤ꯫ ꯃꯥꯅ ꯑꯁꯨꯝꯅ ꯍꯥꯏꯔꯤꯕꯁꯤ ꯇꯧꯁꯤꯟꯅꯔꯤꯕꯅꯤ꯫ ꯃꯥꯒꯤ ꯊꯃꯣꯏꯁꯤꯗꯗꯤ ꯁꯥꯎꯅꯤꯡꯕꯅ ꯄꯤꯛ ꯊꯜꯂꯦ ꯍꯥꯏꯕꯁꯤ ꯁꯦꯔꯤꯁ ꯑꯁꯤꯕꯨ ꯌꯦꯡꯂꯤꯕ ꯑꯩꯈꯣꯏꯅꯁꯨ ꯚꯥꯞ ꯇꯥꯏ꯫ ꯍꯧꯖꯤꯛ ꯆꯦꯠꯅꯁꯨ ꯐꯖꯔꯕ ꯃ꯭ꯌꯨꯖꯤꯛ ꯊꯤꯟꯒꯠꯂꯛꯄꯗꯒꯤ ꯃꯐꯝꯁꯤꯗ ꯂꯩꯔꯤꯕ ꯃꯤꯑꯣꯏꯁꯤꯡ ꯑꯁꯤ ꯂꯣꯏꯅ ꯗꯥꯟꯁ ꯇꯧꯅꯕ ꯍꯧꯈ꯭ꯔꯦ꯫ ꯑꯁꯨꯝꯅ ꯃꯌꯥꯝ ꯑꯁꯤ ꯅꯨꯡꯉꯥꯏꯅ ꯄꯨꯟꯈ꯭ꯔꯦ꯫ ꯑꯗꯨꯒ ꯅꯥꯀꯜ ꯑꯃꯗꯅ ꯃꯦꯂꯣꯔꯤ ꯕꯨꯛꯀ ꯅꯤꯀꯤꯒꯁꯤ ꯏꯟꯇꯦꯂꯤꯖꯦꯟꯁꯤꯌꯥ ꯍꯥꯏꯔꯤꯕ ꯋꯦꯕꯁꯥꯏꯠꯁꯤꯗ ꯆꯪꯁꯤꯟꯗꯨꯅ ꯌꯦꯡꯂꯤ꯫ ꯉꯁꯥꯏ ꯃꯤꯁꯇꯔ ꯏꯃꯣꯔꯇꯦꯜꯅ ꯕꯤꯜꯗꯤꯡꯗꯒꯤ ꯆꯣꯡꯊꯈ꯭ꯔꯒ ꯀꯥꯔ ꯃꯊꯛꯇ ꯇꯥꯈꯤꯕꯒꯤ ꯁꯤꯟ ꯑꯁꯤ ꯏꯟꯇꯦꯂꯤꯖꯦꯟꯁꯤꯌꯥ ꯍꯥꯏꯔꯤꯕ ꯋꯦꯕꯁꯥꯏꯠꯁꯤꯗ ꯑꯞꯂꯣꯗ ꯇꯧꯔꯛꯂꯤ꯫ ꯍꯧꯖꯤꯛ ꯃꯦꯂꯣꯔꯤꯅ ꯍꯥꯏꯔꯤ, ꯃꯇꯩ ꯃꯅꯥꯎ ꯑꯣꯏꯕꯒꯤ ꯃꯔꯩ ꯌꯦꯠꯅꯕ ꯇꯟꯕ ꯃꯈꯣꯏꯅ ꯀꯔꯤꯒꯤꯗꯃꯛꯇ ꯍꯟꯖꯤꯟ ꯍꯟꯖꯤꯟꯅ ꯂꯨꯍꯣꯡꯅꯔꯤꯕꯅꯣ ꯈꯪꯗꯦ꯫ ꯑꯗꯨꯒ ꯃꯐꯝꯁꯤꯗ ꯎꯔꯤꯕ ꯅꯨꯄꯥ ꯑꯁꯤꯗꯤ ꯅꯨꯄꯤ ꯅꯤꯄꯥꯟꯅꯤ ꯃꯍꯥꯛꯅ ꯂꯨꯍꯣꯡꯂꯝꯂꯤꯕꯁꯤ꯫ ꯑꯁꯨꯛ ꯌꯥꯝꯕ ꯅꯨꯄꯤꯁꯤꯡ ꯑꯁꯤꯕꯨ ꯃꯍꯥꯛꯅ ꯂꯨꯍꯣꯡꯅꯕꯒꯤꯗꯃꯛꯇ ꯃꯇꯧ ꯀꯔꯝꯅ ꯊꯦꯝꯂꯤꯕꯅꯣ ꯍꯥꯏꯕꯁꯤꯗ ꯑꯩꯗꯤ ꯌꯥꯝꯅ ꯉꯛꯏ ꯍꯥꯏꯔꯛꯏ꯫ ꯅꯤꯀꯤꯅ ꯍꯥꯏꯔꯛꯏ, ꯂꯣꯁ ꯑꯦꯟꯖꯦꯂꯤꯁ ꯍꯥꯏꯔꯤꯕ ꯃꯐꯝ ꯑꯁꯤꯗ ꯅꯥꯏꯇꯣꯝ ꯂꯩꯕ ꯍꯥꯏꯕꯁꯤ ꯑꯋꯥꯕꯒꯤ ꯃꯁꯛꯅꯤ ꯍꯥꯏꯔꯛꯏ꯫ ꯑꯗꯨꯕꯨ ꯃꯦꯂꯣꯔꯤꯅ ꯍꯥꯏꯔꯛꯏ, ꯑꯩꯅ ꯂꯨꯍꯣꯡꯂꯕ ꯃꯇꯨꯡꯗ ꯈꯥꯏꯅꯗꯨꯅ ꯅꯥꯏꯇꯣꯝ ꯑꯣꯏꯅ ꯂꯩꯔꯛꯂꯤꯕꯁꯤ ꯌꯥꯝꯅ ꯀꯨꯏꯔꯕꯅꯤ ꯍꯥꯏꯔꯛꯏ꯫ ꯑꯁꯨꯝꯅ ꯍꯥꯏꯔꯛꯄꯁꯤꯗ ꯅꯤꯀꯤꯗꯤ ꯉꯛꯄꯗ ꯂꯣꯏꯈ꯭ꯔꯦ꯫ ꯃꯍꯥꯛꯅ ꯍꯥꯏꯔꯛꯏ, "ꯑꯣ, ꯅꯪ ꯑꯁꯤꯕꯨ ꯂꯨꯍꯣꯡꯂꯕꯤ ꯅꯨꯄꯤ ꯑꯣꯏꯔꯦ꯫" ꯃꯦꯂꯣꯔꯤꯅ ꯍꯥꯏꯔꯛꯏ, "ꯑꯩꯅ ꯑꯩꯒꯤ ꯏꯄꯨꯔꯣꯏꯕꯗꯒꯤ ꯈꯥꯏꯅꯈ꯭ꯔꯤꯕꯁꯤ ꯆꯍꯤ 11 ꯁꯨꯔꯦ ꯍꯥꯏꯗꯨꯅ꯫ ꯑꯩꯒꯤ ꯏꯆꯥꯅꯨꯄꯥꯒꯤ ꯕꯥꯔꯗꯦꯒꯤ ꯍꯦꯛ ꯅꯣꯡꯉꯥꯟꯕꯗꯨꯗꯒꯤ ꯀꯥꯏꯅꯔꯛꯈꯤꯕꯅꯤ" ꯍꯥꯏꯅ ꯐꯣꯡꯗꯣꯛꯂꯤ꯫ ꯋꯥꯐꯝꯁꯤ ꯇꯥꯕꯗ ꯅꯤꯀꯤꯅ ꯍꯥꯏꯔꯛꯏ, "ꯅꯪ ꯑꯁꯦ ꯑꯉꯛꯄꯅꯤ꯫ ꯑꯩꯗꯤ ꯅꯍꯥꯟ ꯃꯈꯩ ꯅꯪ ꯑꯁꯤ ꯂꯩꯁꯥꯕꯤꯅꯤ ꯍꯥꯏꯅ ꯂꯩꯔꯨꯔꯤꯕꯅꯤ, ꯑꯗꯨꯕꯨ ꯅꯪꯗꯤ ꯈꯥꯏꯅꯗꯨꯅ ꯂꯩꯕ ꯑꯣꯏꯔꯝꯂꯦ꯫ ꯑꯗꯨꯒ ꯅꯪꯒꯤ ꯅꯆꯥꯅꯨꯄꯥ ꯑꯃꯁꯨ ꯂꯩꯔꯦ꯫ ꯃꯁꯤꯗꯤ ꯌꯥꯝꯅ ꯉꯛꯄ ꯋꯥꯐꯝꯅꯤ" ꯍꯥꯏꯅ ꯐꯣꯡꯗꯣꯛꯂꯤ꯫ ꯃꯦꯂꯣꯔꯤꯅ ꯍꯥꯏꯔꯛꯏ, "ꯃꯈꯥ ꯇꯥꯅ ꯑꯩꯉꯣꯟꯗ ꯋꯥꯍꯪ ꯍꯪꯂꯅꯨ" ꯍꯥꯏꯗꯨꯅ꯫ ꯃꯁꯤꯒꯤ ꯃꯇꯨꯡꯗ ꯃꯦꯂꯣꯔꯤꯅ ꯇꯦꯕ꯭ꯂꯦꯠ ꯑꯁꯤ ꯄꯥꯏꯈꯠꯇꯨꯅ ꯃꯨꯟꯅ ꯌꯦꯡꯂꯝꯃꯤ꯫ ꯃꯈꯣꯏ ꯑꯅꯤꯅ ꯍꯧꯖꯤꯛ ꯁꯤ ꯍꯜꯛꯀꯤ ꯂꯣꯒꯣ ꯎꯠꯄ ꯄꯦꯖ ꯑꯃ ꯂꯩꯔꯤꯕꯁꯤꯗ ꯆꯪꯁꯤꯜꯂꯝꯃꯤ꯫ ꯃꯁꯤꯒꯤ ꯋꯦꯕꯁꯥꯏꯠ ꯑꯁꯤꯗ ꯃꯈꯣꯏꯅ ꯀꯔꯤꯒꯨꯝꯕ ꯑꯉꯛꯄ ꯈꯔ ꯎꯕꯗꯒꯤ ꯀꯝꯄ꯭ꯌꯨꯇꯔꯅ ꯂꯩꯔꯤꯕ ꯑꯁꯤꯗ ꯑꯃꯨꯛ ꯂꯥꯛꯇꯨꯅ ꯋꯦꯕꯁꯥꯏꯠ ꯑꯁꯤꯗ ꯑꯦꯀꯥꯎꯟ ꯑꯃ ꯀ꯭ꯔꯤꯌꯦꯠ ꯇꯧꯔꯒ ꯂꯣꯒꯏꯟ ꯇꯧꯁꯤꯜꯂꯝꯃꯤ꯫ ꯑꯗꯨꯕꯨ ꯃꯁꯤꯒꯤ ꯏꯟꯇꯦꯂꯤꯖꯦꯟꯁꯤꯌꯥ ꯍꯥꯏꯔꯤꯕ ꯋꯦꯕꯁꯥꯏꯠ ꯑꯁꯤꯗ ꯌꯥꯎꯔꯝꯂꯤꯕꯁꯤ ꯃꯇꯧ ꯀꯔꯝꯅ ꯁꯤ ꯍꯜꯛꯄꯨ ꯍꯥꯠꯀꯗꯒꯦ ꯍꯥꯏꯕꯁꯤꯒꯤ ꯃꯇꯥꯡꯗ ꯄꯦꯖ ꯀꯌꯥ ꯑꯃ ꯁꯦꯝꯗꯨꯅ ꯊꯝꯂꯝꯃꯤ꯫ ꯃꯁꯤꯗꯒꯤ ꯄꯟꯊꯅ ꯅꯤꯀꯤꯅ ꯍꯥꯏꯔꯛꯏ, ꯍꯥꯏꯔꯤꯕ ꯋꯥꯐꯝ ꯑꯁꯤ ꯖꯦꯟꯗꯁꯨ ꯇꯥꯛꯇꯕ ꯌꯥꯔꯣꯏ ꯍꯥꯏꯗꯨꯅ꯫ ꯑꯗꯨꯕꯨ ꯃꯦꯂꯣꯔꯤ ꯕꯨꯛꯅ ꯊꯦꯡꯂꯦ꯫ ꯑꯗꯨꯒ ꯍꯥꯏꯔꯛꯏ, "ꯀꯔꯤꯒꯤꯗꯃꯛ ꯅꯥꯇꯩ ꯆꯥꯗꯕ ꯄꯥꯎ ꯑꯁꯤ ꯃꯉꯣꯟꯗ ꯍꯥꯏꯒꯗꯧꯔꯤꯕꯅꯣ? ꯋꯦꯕꯁꯥꯏꯠ ꯑꯁꯤꯗ ꯊꯥꯒꯠꯂꯤꯕ ꯋꯥꯐꯝ ꯑꯁꯤ ꯑꯔꯥꯟꯕꯅꯤ꯫ ꯃꯁꯤ ꯃꯤꯑꯣꯏ ꯑꯃꯕꯨ ꯀꯤꯍꯟꯅꯕꯒꯤꯗꯃꯛꯇ ꯇꯧꯔꯤꯕꯅꯤ꯫ ꯍꯥꯏꯔꯤꯕ ꯋꯥꯐꯝ ꯑꯁꯤꯕꯨ ꯑꯩꯈꯣꯏꯅ ꯖꯦꯟꯗ ꯇꯝꯂꯨꯕ ꯇꯥꯔꯕꯗꯤ ꯃꯥꯒꯤ ꯅꯨꯡꯉꯥꯏꯅ ꯍꯤꯡꯖꯔꯤꯕ ꯄꯨꯟꯁꯤ ꯑꯗꯨꯗ ꯑꯀꯥꯏꯕ ꯊꯣꯛꯂꯒꯅꯤ꯫ ꯑꯗꯨꯅ ꯋꯥꯐꯝ ꯑꯁꯤ ꯍꯥꯏꯔꯨꯔꯕꯗꯤ ꯃꯉꯣꯟꯗꯁꯨ ꯑꯣꯏꯔꯣꯏꯗꯕ ꯇꯦꯟꯁꯟ ꯀꯌꯥ ꯑꯃ ꯄꯣꯛꯂꯒꯅꯤ꯫ ꯃꯁꯤ ꯍꯥꯏꯗꯣꯛꯂꯨꯅꯨ" ꯍꯥꯏꯅ ꯊꯤꯡꯂꯝꯃꯤ꯫ ꯃꯊꯪꯒꯤ ꯁꯤꯟꯗꯅ ꯖꯦꯟ ꯑꯁꯤ ꯒꯥꯔꯤ ꯊꯧꯗꯨꯅ ꯂꯥꯛꯂꯦ꯫ ꯉꯁꯥꯏ ꯃꯦꯂꯣꯔꯤꯅ ꯍꯥꯏꯗꯣꯛꯀꯅꯨ ꯍꯥꯏꯕ ꯋꯥꯐꯝ ꯑꯁꯤꯕꯨ ꯃꯍꯥꯛꯅ ꯖꯦꯟꯗ ꯀꯣꯜ ꯇꯧꯗꯨꯅ ꯐꯣꯡꯗꯣꯛꯅꯕ ꯍꯣꯠꯅꯔꯝꯃꯤ꯫ ꯑꯗꯨꯕꯨ ꯇꯥꯟꯖꯥꯁꯤꯗ ꯖꯦꯟꯅ ꯀꯣꯜ ꯑꯣꯛꯇ꯭ꯔꯦ꯫ ꯃꯁꯤꯗꯒꯤ ꯃꯥꯒꯤ ꯚꯣꯏꯁ ꯃꯦꯁꯦꯖ ꯑꯣꯏꯅ ꯊꯥꯔꯝꯃꯤ꯫ ꯃꯍꯥꯛꯅ ꯍꯥꯏꯔꯤ, "ꯏꯟꯇꯦꯂꯤꯖꯦꯟꯁꯤꯌꯥ ꯍꯥꯏꯕ ꯋꯦꯕꯁꯥꯏꯠ ꯑꯁꯤꯗ ꯃꯈꯜ ꯃꯈꯥ ꯀꯌꯥꯒꯤ ꯃꯤꯝꯁ ꯀꯌꯥ ꯑꯃ ꯊꯥꯒꯠꯂꯤ, ꯑꯗꯨꯒ ꯅꯪꯕꯨ ꯃꯇꯧ ꯀꯔꯝꯅ ꯍꯥꯠꯀꯗꯒꯦ ꯍꯥꯏꯕꯁꯤꯒꯤ ꯃꯇꯥꯡꯗ ꯄꯦꯖ ꯀꯌꯥ ꯑꯃꯁꯨ ꯁꯦꯝꯗꯨꯅ ꯊꯝꯂꯦ꯫ ꯍꯥꯏꯔꯤꯕ ꯋꯥꯐꯝꯁꯦ ꯑꯩꯅ ꯅꯪꯉꯣꯟꯗ ꯍꯥꯏꯗꯣꯛꯀꯦ ꯇꯧꯏ, ꯑꯗꯨꯕꯨ ꯃꯦꯂꯣꯔꯤ ꯕꯨꯛꯅ ꯍꯥꯏꯔꯤꯕꯅ ꯃꯁꯤꯒꯤ ꯋꯥꯐꯝꯁꯤ ꯑꯣꯏꯔꯣꯏꯗꯕ ꯋꯥꯐꯝꯅꯤ, ꯅꯪꯉꯣꯟꯗ ꯍꯥꯏꯗꯣꯛꯂꯨꯕ ꯃꯇꯝꯗ ꯑꯣꯏꯔꯣꯏꯗꯕ ꯇꯦꯟꯁꯟ ꯀꯌꯥ ꯑꯃ ꯀꯥꯔꯛꯀꯅꯤ, ꯅꯨꯡꯉꯥꯏꯅ ꯍꯤꯡꯖꯔꯤꯕ ꯅꯪꯒꯤ ꯄꯨꯟꯁꯤꯗ ꯑꯣꯏꯔꯣꯏꯗꯕꯗ ꯋꯥꯍꯟꯒꯗꯧꯔꯦ꯫ ꯑꯗꯨꯅ ꯄꯥꯎꯁꯤ ꯍꯥꯏꯔꯨꯅꯨ ꯍꯥꯏꯅ ꯊꯤꯡꯕꯗꯒꯤ ꯑꯩꯅ ꯇꯣꯛꯈꯤꯕꯅꯤ꯫ ꯇꯧꯕꯇꯕꯨ ꯑꯩꯅ ꯅꯪꯕꯨꯗꯤ ꯌꯥꯝꯅ ꯅꯨꯡꯁꯤ, ꯃꯔꯝ ꯑꯁꯤꯅ ꯅꯪꯒꯤ ꯄꯨꯟꯁꯤꯗ ꯑꯀꯥꯏ ꯑꯇꯣꯏ ꯑꯃꯠꯇ ꯂꯥꯛꯇꯅꯕꯒꯤꯗꯃꯛꯇ ꯑꯩꯅ ꯋꯥꯐꯝꯁꯤꯕꯨ ꯅꯪꯉꯣꯟꯗ ꯍꯥꯏꯗꯣꯛꯂꯕꯅꯤ" ꯍꯥꯏꯅ ꯐꯣꯡꯗꯣꯛꯈꯤꯔꯝꯃꯤ꯫ ꯍꯣꯏ, ꯃꯁꯤꯒꯤ ꯋꯥꯐꯝ ꯑꯁꯤ ꯑꯔꯥꯟꯕ ꯑꯣꯏꯔꯝꯕꯁꯨ ꯌꯥꯏ, ꯀꯔꯤꯁꯨ ꯅꯠꯇꯕꯗ ꯃꯤꯕꯨ ꯀꯤꯍꯟꯅꯕꯒꯤꯗꯃꯛꯇ ꯇꯧꯔꯝꯕꯁꯨ ꯌꯥꯏ, ꯑꯗꯨꯕꯨ ꯑꯩꯒꯤ ꯊꯃꯣꯏꯁꯤꯅ ꯇꯨꯃꯤꯟꯅ ꯂꯩꯊꯣꯛꯄꯁꯤ ꯉꯝꯗꯕꯗꯒꯤ ꯑꯩꯅ ꯅꯪꯉꯣꯟꯗ ꯍꯥꯏꯕꯅꯤ꯫ ꯀꯔꯤꯒꯨꯝꯕ ꯑꯩꯒꯤ ꯃꯦꯁꯦꯖ ꯑꯁꯤ ꯍꯦꯛ ꯐꯪꯕꯒ ꯑꯩꯉꯣꯟꯗ ꯀꯣꯜ ꯑꯃꯨꯛ ꯇꯧꯔꯛꯎ ꯍꯥꯏꯗꯨꯅ ꯃꯍꯥꯛꯅ ꯚꯣꯏꯁ ꯃꯦꯁꯦꯖ ꯑꯃ ꯊꯥꯈ꯭ꯔꯦ꯫ ꯑꯗꯨꯒ ꯅꯥꯀꯜ ꯑꯃꯗꯅ ꯖꯦꯟꯒ ꯖꯣꯁ ꯍꯥꯏꯔꯤꯕ ꯅꯨꯄꯥ ꯑꯁꯤꯒ ꯄꯨꯟꯗꯨꯅ ꯀꯔꯤꯒꯨꯝꯕ ꯈꯔ ꯆꯥꯃꯤꯟꯅꯔꯤ꯫ ꯖꯦꯟ ꯑꯁꯤ ꯍꯧꯖꯤꯛ ꯃꯥꯒꯤ ꯍ꯭ꯌꯨꯃꯦꯟ ꯐꯣꯝꯗ ꯂꯩꯔꯦ꯫ ꯑꯁꯨꯝꯅ ꯍ꯭ꯌꯨꯃꯦꯟ ꯐꯣꯝꯗ ꯂꯩꯔꯕꯅꯤꯅ ꯌꯨ ꯉꯥꯎꯃꯟꯕꯗꯒꯤ ꯃꯥꯒꯤ ꯃꯀꯣꯛ ꯑꯁꯤ ꯄꯨꯕ ꯊꯥꯡꯕ ꯉꯝꯗꯕ ꯍꯥꯏꯕꯗꯨ ꯑꯣꯏꯔꯤ꯫ ꯇꯥꯟꯖꯥꯁꯤꯗ ꯖꯣꯁꯅ ꯃꯥꯒꯤ ꯁꯦꯕꯥ ꯇꯧꯕꯤꯔꯤ꯫ ꯌꯨ ꯉꯥꯎꯔꯕ ꯖꯦꯟꯅ ꯈꯣꯟꯖꯦꯜ ꯐꯥꯏꯗꯨꯅ ꯍꯥꯏꯔꯛꯏ, "ꯉꯁꯥꯏꯒꯤ ꯊꯧꯗꯣꯛ ꯑꯗꯨꯗ ꯅꯪꯉꯣꯟꯗꯗꯤ ꯑꯁꯣꯛ ꯑꯄꯟ ꯑꯃꯠꯇ ꯌꯥꯎꯈꯤꯗꯕ꯭ꯔꯥ?" ꯍꯥꯏꯗꯨꯅ꯫ ꯃꯁꯤꯗ ꯖꯣꯁꯅ ꯅꯣꯛꯊꯣꯛꯇꯨꯅ ꯍꯥꯏꯔꯛꯏ, "ꯀꯔꯤꯁꯨ ꯑꯁꯣꯛ ꯑꯄꯟ ꯑꯃꯠꯇ ꯌꯥꯎꯗꯦ꯫ ꯑꯁꯤꯒꯨꯝꯕ ꯊꯕꯛ ꯑꯁꯤꯗꯤ ꯑꯩꯉꯣꯟꯗꯗꯤ ꯌꯥꯝꯅ ꯂꯥꯏꯕ ꯊꯕꯛꯅꯤꯗ" ꯍꯥꯏꯅꯁꯨ ꯐꯣꯡꯗꯣꯛꯂꯝꯃꯤ꯫ ꯃꯁꯤꯒꯤ ꯃꯇꯨꯡꯗ ꯎꯠꯂꯛꯂꯤꯕ ꯁꯤꯟ ꯑꯁꯤ ꯃꯈꯣꯏꯅ ꯑꯁꯨꯝꯅ ꯋꯥꯔꯤ ꯁꯥꯟꯅꯔꯤꯕꯁꯤ ꯀꯅꯥꯒꯨꯝꯕ ꯈꯔꯅ CCTV ꯀꯦꯃꯦꯔꯥꯒꯤ ꯃꯇꯦꯡꯅ ꯃꯈꯣꯏꯗ ꯌꯦꯡꯁꯤꯜꯂꯤ ꯍꯥꯏꯕꯁꯤ ꯁꯦꯔꯤꯁ ꯑꯁꯤꯕꯨ ꯌꯦꯡꯂꯤꯕ ꯑꯩꯈꯣꯏꯅꯁꯨ ꯚꯥꯞ ꯇꯥꯔꯦ꯫ ꯑꯗꯨꯒ ꯍꯧꯖꯤꯛ ꯎꯠꯂꯛꯂꯤꯕꯁꯤ ꯌꯥꯝꯅ ꯑꯦꯗꯚꯥꯟꯁ ꯑꯣꯏꯔꯕ ꯂꯦꯕ ꯑꯃꯗꯅꯤ꯫ ꯂꯦꯕ ꯑꯁꯤꯒꯤ ꯃꯅꯨꯡꯗ ꯁꯥꯏꯟꯇꯤꯁ ꯈꯔꯁꯨ ꯂꯩꯕ ꯎꯔꯤ꯫ ꯁꯤ ꯍꯜꯛꯀꯤ ꯃꯃꯥꯡꯒꯤ ꯏꯄꯤꯁꯣꯗꯇ ꯌꯥꯎꯈ꯭ꯔꯕ ꯒꯦꯡꯁꯇꯔ ꯈꯔꯅ ꯑꯦꯇꯦꯛ ꯇꯧꯕꯗ ꯄꯥꯏꯈꯤꯕ ꯃꯆꯤꯟ ꯇꯨꯝꯂꯕ ꯗꯤꯚꯥꯏꯁ ꯑꯁꯤꯁꯨ ꯃꯐꯝꯁꯤꯗ ꯎꯕ ꯐꯪꯂꯦ꯫ ꯍꯥꯟꯅꯒꯤ ꯁꯤ ꯍꯜꯛꯀꯤ ꯃꯁꯥꯗ ꯊꯤꯜꯂꯨꯕꯗ ꯈꯣꯏꯈꯤꯕ ꯃꯆꯤꯟ ꯇꯨꯝꯂꯕ ꯗꯤꯚꯥꯏꯁ ꯑꯁꯤꯒ ꯃꯥꯟꯅꯕ ꯑꯇꯣꯞꯄ ꯗꯤꯚꯥꯏꯁ ꯑꯃꯁꯨ ꯄꯨꯊꯣꯔꯛꯂꯦ꯫ ꯑꯗꯨꯕꯨ ꯍꯟꯗꯛꯇꯤ ꯌꯦꯇꯨꯝꯒꯤ ꯁꯔꯨꯛ ꯑꯁꯤ ꯍꯥꯟꯅꯗꯒꯤ ꯍꯦꯟꯅ ꯄꯧꯔꯦ꯫ ꯃꯁꯤꯅ ꯇꯥꯛꯄꯗꯤ ꯃꯃꯥꯡꯗ ꯁꯤ ꯍꯜꯛꯇ ꯑꯦꯇꯦꯛ ꯇꯧꯕꯗ ꯊꯥꯔꯛꯈꯤꯕ ꯒꯦꯡꯁꯇꯔꯁꯤꯡ ꯑꯗꯨ ꯃꯐꯝꯁꯤꯗꯒꯤ ꯊꯥꯔꯛꯄꯅꯤ ꯍꯥꯏꯕꯁꯤ ꯁꯦꯔꯤꯁ ꯑꯁꯤꯕꯨ ꯌꯦꯡꯂꯤꯕ ꯑꯩꯈꯣꯏꯅꯁꯨ ꯚꯥꯞ ꯇꯥꯔꯦ꯫ ꯃꯃꯥꯡꯒꯤ ꯑꯦꯇꯦꯛ ꯑꯗꯨꯗ ꯃꯈꯣꯏꯅ ꯃꯥꯏ ꯄꯥꯛꯄ ꯉꯝꯍꯧꯗ꯭ꯔꯕꯅꯤꯅ ꯍꯟꯗꯛ ꯑꯃꯨꯛꯀꯁꯨ ꯑꯦꯇꯦꯛ ꯇꯧꯅꯕꯒꯤꯗꯃꯛꯇ ꯁꯦꯝ ꯁꯥꯈ꯭ꯔꯦ꯫ ꯍꯟꯗꯛ ꯍꯥꯞꯂꯤꯕ ꯌꯦꯇꯨꯝ ꯑꯁꯤꯗꯤ ꯌꯥꯝꯅ ꯆꯥꯎꯕ, ꯍꯥꯏꯕꯗꯤ ꯁꯤ ꯍꯜꯛꯀꯤ ꯍꯛꯆꯥꯡ ꯑꯁꯤꯕꯨ ꯁꯦꯒꯥꯏꯗꯨꯅ ꯆꯪꯕ ꯉꯝꯒꯗꯕ ꯌꯦꯇꯨꯝꯅꯤ ꯍꯥꯏꯕꯁꯤꯁꯨ ꯑꯩꯈꯣꯏꯅ ꯈꯪꯂꯦ꯫ ꯑꯁꯨꯝꯅ ꯁꯤ ꯍꯜꯛꯇ ꯑꯦꯇꯦꯛ ꯇꯧꯒꯗꯕ ꯇꯝꯊꯤꯔꯕ ꯈꯨꯠꯂꯥꯏ ꯑꯁꯤ ꯑꯈꯟꯅꯕ ꯁꯨꯏꯠꯀꯦꯁ ꯑꯃꯒꯤ ꯃꯅꯨꯡꯗ ꯍꯥꯞꯆꯤꯟꯈ꯭ꯔꯦ꯫ ꯃꯇꯧ ꯑꯁꯨꯝꯅ ꯁꯤ ꯍꯜꯛꯀꯤ ꯏꯄꯤꯁꯣꯗ 6 ꯑꯁꯤ ꯃꯇꯥꯡꯁꯤꯗ ꯂꯣꯏꯁꯤꯜꯂꯦ꯫ ꯃꯃꯥꯡꯒꯤ ꯏꯄꯤꯁꯣꯗꯀ ꯃꯥꯟꯅꯅ ꯍꯟꯗꯛꯀꯤ ꯏꯄꯤꯁꯣꯗ ꯑꯁꯤꯁꯨ ꯄꯣꯁ ꯀ꯭ꯔꯦꯗꯤꯠ ꯁꯤꯟ ꯑꯃꯠꯇ ꯍꯥꯞꯇꯦ꯫ ꯑꯗꯨꯕꯨ ꯁꯦꯔꯤꯁ ꯑꯁꯤꯕꯨ ꯌꯦꯡꯂꯤꯕ ꯑꯩꯈꯣꯏꯗ ꯅꯨꯡꯉꯥꯏꯇꯕ ꯋꯥꯐꯝ ꯈꯔ ꯂꯩꯍꯧꯔꯦ꯫ ꯍꯥꯏꯕꯗꯤ ꯃꯃꯥꯡꯗ ꯂꯨꯛꯅ ꯁꯦꯝꯈꯤꯕ ꯃꯥꯒꯤ ꯕꯤꯖꯤꯅꯦꯁ ꯁꯨꯠ ꯑꯃꯗꯤ ꯁꯨꯄꯔ ꯁꯨꯠꯁꯤꯡ ꯑꯗꯨ ꯁꯤ ꯍꯜꯛꯅ ꯁꯦꯠꯇꯨꯅ ꯑꯩꯈꯣꯏꯗ ꯎꯍꯟꯈꯤꯕ ꯂꯩꯇ꯭ꯔꯦ꯫ ꯃꯁꯤ ꯍꯟꯗꯛꯀꯤ ꯏꯄꯤꯁꯣꯗ 6 ꯑꯁꯤꯗ ꯑꯩꯈꯣꯏꯅ ꯁꯣꯏꯗꯅ ꯎꯒꯅꯤ ꯍꯥꯏꯅ ꯄꯥꯔꯨꯕꯅꯤ, ꯑꯗꯨꯕꯨ ꯎꯕ ꯐꯪꯗ꯭ꯔꯦ, ꯇꯣꯉꯥꯟꯕ ꯏꯆꯝ ꯆꯝꯕ ꯐꯤꯖꯣꯜ ꯑꯃ ꯅꯠꯇꯅ꯫ ꯑꯗꯨꯒ ꯑꯩꯈꯣꯏꯗ ꯄꯦꯟꯗꯕ ꯋꯥꯐꯝ ꯑꯃꯅ, ꯃꯃꯥꯡꯒꯤ ꯏꯄꯤꯁꯣꯗꯇ ꯗꯤꯌꯥꯔ ꯗꯦꯚꯤꯜ ꯊꯣꯛꯂꯛꯀꯅꯤ ꯍꯥꯏꯕꯒꯤ ꯈꯨꯗꯝ ꯑꯃ ꯎꯠꯈ꯭ꯔꯕꯅꯤ꯫ ꯑꯗꯨꯕꯨ ꯗꯤꯌꯥꯔ ꯗꯦꯚꯤꯜ ꯍꯥꯏꯔꯤꯕ ꯁꯨꯄꯔ ꯍꯤꯔꯣ ꯑꯁꯤꯁꯨ ꯏꯄꯤꯁꯣꯗ 6 ꯑꯁꯤꯗ ꯎꯕ ꯐꯪꯗ꯭ꯔꯦ꯫ ꯑꯗꯨꯅ ꯃꯈꯥ ꯇꯥꯔꯛꯄ ꯏꯄꯤꯁꯣꯗꯁꯤꯡ ꯑꯣꯏꯅ ꯉꯥꯏꯃꯤꯟꯅꯔꯁꯤ꯫ ꯃꯇꯧ ꯑꯁꯨꯝꯅ ꯁꯤ ꯍꯜꯛꯀꯤ ꯏꯄꯤꯁꯣꯗ 6ꯀꯤ ꯋꯥꯔꯤ ꯑꯁꯤꯗꯤ ꯃꯇꯥꯡꯁꯤꯗ ꯂꯣꯏꯁꯤꯜꯂꯦ꯫ ꯃꯈꯥ ꯇꯥꯔꯛꯄ ꯏꯄꯤꯁꯣꯗꯁꯤꯡꯒꯤ ꯋꯥꯔꯤꯁꯨ ꯁꯣꯏꯗꯅ ꯄꯨꯖꯔꯛꯀꯦ ꯍꯥꯏꯕ ꯋꯥꯐꯝꯁꯨ ꯊꯝꯖꯔꯤ꯫ ꯉꯁꯤꯒꯤ ꯑꯩꯒꯤ ꯑꯦꯛꯁꯄ꯭ꯂꯦꯅꯦꯁꯟ ꯑꯁꯤ ꯀꯝꯗꯧꯕꯒꯦ ꯍꯥꯏꯕꯗꯨ ꯀꯃꯦꯟꯠ ꯕꯣꯛꯁꯇ ꯊꯝꯕꯤꯔꯝꯃꯨ꯫ ꯑꯩꯅ ꯍꯥꯏꯕꯗ ꯁꯣꯏꯈꯤꯕ ꯂꯥꯟꯈꯤꯕ ꯑꯃꯗꯤ ꯁꯤꯗ ꯌꯥꯎꯕ ꯃꯇꯝꯗ ꯃꯌꯥꯝꯗ ꯉꯥꯛꯄꯤꯌꯨ ꯍꯥꯏꯕ ꯋꯥꯐꯝꯁꯨ ꯊꯝꯖꯔꯤ꯫ ꯚꯤꯗꯤꯑꯣꯕꯨ ꯂꯥꯏꯛ ꯇꯧꯕꯁꯨ ꯀꯥꯎꯕꯤꯒꯅꯨ꯫ ꯃꯇꯧ ꯑꯁꯨꯝꯅ ꯏꯟꯇꯔꯅꯦꯁꯅꯦꯜ ꯃꯨꯚꯤꯁꯤꯡꯒꯤ ꯃꯅꯤꯄꯨꯔꯤꯗ ꯑꯦꯛꯁꯄ꯭ꯂꯦꯅꯦꯁꯟ ꯇꯥꯕꯤꯅꯕꯒꯤꯗꯃꯛꯇ ꯑꯩꯒꯤ ꯃꯨꯚꯤ ꯁ꯭ꯇꯣꯔꯤ ꯃꯅꯤꯄꯨꯔ ꯍꯥꯏꯕ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯃꯁꯤꯒꯤ ꯂꯣꯏꯅꯅ ꯉꯁꯤꯒꯤꯗꯤ ꯚꯤꯗꯤꯑꯣ ꯑꯁꯤ ꯃꯇꯥꯡꯁꯤꯗ ꯂꯣꯏꯁꯤꯟꯖꯔꯒꯦ꯫ ꯁꯟꯖꯤ ꯁꯔꯃꯅ ꯃꯌꯥꯝꯕꯨ ꯑꯃꯨꯛ ꯍꯟꯅ ꯈꯨꯔꯨꯝꯖꯔꯤ꯫